ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅꯗ ꯀꯦ ꯀꯦ ꯊꯣꯛꯆꯣꯝꯅ ꯃꯌꯥꯝꯕꯨ ꯇꯔꯥꯝꯅ ꯑꯣꯛꯆꯔꯤ꯫ ꯉꯁꯤ ꯉꯔꯥꯡ ꯑꯁꯤ ꯃꯅꯤꯄꯨꯔꯗ ꯂꯩꯔꯤꯕ ꯕꯦꯡꯛꯁꯤꯡꯗ ꯄꯩꯁꯥ ꯂꯩꯁꯤꯜꯂꯛꯇꯕꯗꯒꯤ ATMꯁꯤꯡ ꯌꯥꯎꯅ ATM ꯈꯔ ꯊꯣꯡ ꯂꯣꯟꯁꯤꯜꯂꯛꯄ, ꯑꯗꯨꯒ ꯃꯌꯥꯝꯅ ꯄꯥꯈꯠꯅꯔꯤꯁꯤꯅ ꯃꯅꯤꯄꯨꯔꯗ ꯍꯧꯈꯤꯕ 2016ꯒꯤ ꯅꯕꯦꯝꯕꯔ 8ꯗ ꯗꯤꯃꯣꯅꯤꯇꯥꯏꯖꯦꯁꯟ ꯏꯟꯗꯤꯌꯥꯒꯤ ꯑꯣꯏꯅ ꯆꯠꯅꯈꯤꯕ ꯑꯗꯨꯒꯨꯝꯅ ꯃꯅꯤꯄꯨꯔꯗꯁꯨ ꯑꯗꯨꯒꯨꯝꯕꯒꯤ ꯆꯩꯊꯦꯡ, ꯁꯦꯀꯦꯟ ꯗꯤꯃꯣꯅꯤꯇꯥꯏꯖꯦꯁꯟ ꯑꯃ ꯂꯥꯛꯀꯗ꯭ꯔꯥ ꯍꯥꯏꯕꯒꯤ ꯃꯌꯥꯝꯗ ꯑꯀꯤꯕ ꯑꯃ ꯂꯩꯔꯛꯂꯤꯕ, ꯂꯣꯏꯅꯅ ꯍꯌꯦꯡ ꯍꯪꯆꯤꯠ ꯌꯥꯝꯅ ꯑꯩꯈꯣꯏ ꯃꯅꯤꯄꯨꯔꯒꯤ ꯐꯦꯁꯇꯤꯚꯦꯜ ꯑꯃꯁꯨ ꯑꯣꯏꯔꯤꯕ ꯆꯩꯔꯥꯎꯕꯒ ꯃꯔꯤ ꯂꯩꯅꯅ ꯑꯩꯈꯣꯏꯒꯤ ꯍꯔꯥꯎ ꯀꯨꯝꯍꯩꯁꯤꯒꯤꯗꯃꯛꯇ ꯃꯌꯥꯝꯅ ꯄꯣꯠ ꯆꯩ ꯂꯩꯅꯕꯗ, ꯑꯗꯨꯒ ꯃꯁꯤ ꯄꯩꯁꯥꯒꯤ ꯈꯨꯗꯣꯡꯆꯥꯗꯕ, ꯏꯁꯦꯡ ꯁꯦꯡꯅ ꯍꯥꯏꯔꯕꯗ ꯁꯦꯟ ꯊꯨꯝꯒꯤ ꯈꯨꯗꯣꯡꯆꯥꯗꯕ ꯀꯌꯥ ꯃꯥꯌꯣꯛꯅꯔꯤꯕꯁꯤꯒꯤ ꯃꯇꯥꯡꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯣꯖꯥ ꯑꯦꯟ ꯅꯤꯃꯥꯏ, ꯂꯤꯗ ꯗꯤꯁꯇ꯭ꯔꯤꯛ ꯃꯦꯅꯦꯖꯔ, SBI, ꯑꯣꯖꯥ ꯅꯤꯃꯥꯏꯅꯤ꯫ ꯑꯣꯖꯥ ꯅꯤꯃꯥꯏꯕꯨ ꯇꯔꯥꯝꯅ ꯑꯣꯛꯆꯔꯤ꯫ ꯂꯣꯏꯅꯅ ꯒꯦꯁꯀꯤ ꯃꯌꯥꯏꯗ ꯂꯦꯡꯁꯤꯟꯕꯤꯔꯤꯕ doctor C S Priyoranjan, Professor, Department of Economics, Manipur University, ꯑꯣꯖꯥꯕꯨꯁꯨ ꯉꯁꯤ ꯃꯅꯨꯡꯗ ꯇꯔꯥꯝꯅ ꯑꯣꯛꯆꯔꯤ꯫ ꯂꯣꯏꯅꯅ ꯑꯣꯖꯥ ꯒꯦꯁꯀꯤ ꯃꯇꯥꯏꯗ ꯂꯦꯡꯁꯤꯟꯕꯤꯔꯤꯕ ꯇꯤ ꯐꯨꯜꯆꯥꯟ ꯁꯔꯃ, ꯄ꯭ꯔꯁꯤꯗꯦꯟꯠ, ꯀꯟꯖꯨꯃꯔꯁ ꯀ꯭ꯂꯕ ꯃꯅꯤꯄꯨꯔ, ꯑꯣꯖꯥꯕꯨꯁꯨ ꯇꯔꯥꯝꯅ ꯑꯣꯛꯆꯔꯤ꯫ ꯑꯍꯥꯟꯕꯒꯤ ꯋꯥꯍꯪꯁꯤ SBIꯒꯤ ꯂꯤꯗ ꯃꯦꯅꯦꯖꯔꯗ ꯑꯣꯖꯥ ꯂꯥꯛꯆꯒꯦ꯫ ꯄꯣꯏꯟꯠꯁꯤ ꯉꯁꯥꯏꯒꯤ ꯍꯥꯏꯅꯔꯤꯕ ꯃꯌꯥꯝꯅ ꯅ꯭ꯌꯨꯁꯄꯦꯄꯔꯗ ꯊꯦꯡꯅꯕꯤꯔꯤꯕ ꯄꯣꯠꯁꯤ ꯃꯌꯥꯝꯅ ꯄꯦꯅꯤꯛ ꯑꯣꯏꯕ ꯄꯣꯠ ꯑꯃꯗꯤ ꯑꯣꯏꯔꯦ꯫ ꯍꯥꯏꯕꯗꯤ ATMꯁꯤꯡ ꯊꯣꯡ ꯂꯣꯟꯈꯤꯕꯅꯤꯅ ꯄꯩꯁꯥꯗꯨ ꯕꯦꯡꯛꯇ ꯇ꯭ꯔꯥꯟꯁꯦꯛꯁꯟ ꯇꯧꯈ꯭ꯔ ꯃꯇꯨꯡꯗ ꯄꯩꯁꯥ ꯂꯩꯇꯕꯗꯒꯤ ꯅꯣꯡꯃꯒꯤ ꯗꯦꯂꯤ ꯔꯨꯇꯤꯟ ꯑꯣꯏꯅ ꯄꯣꯠ ꯆꯩ ꯂꯩꯒꯗꯕ, ꯑꯗꯨꯒ ꯐꯦꯁꯇꯤꯚꯦꯜ ꯂꯩꯒꯗꯕ, ꯁꯤꯒꯨꯝꯕ ꯃꯌꯥꯝ ꯑꯃ ꯂꯩꯕꯁꯤꯅ ꯑꯃꯨꯛ, ꯑꯗꯒꯤ ꯄꯦꯄꯔꯗ ꯄꯤꯔꯤꯕ ꯑꯩꯈꯣꯏ ꯄꯥꯎꯖꯦꯜ ꯍꯥꯏꯇꯥꯔꯦ, ꯁꯤꯒꯨꯝꯕꯁꯤ ꯈꯤꯇꯪ ꯑꯩꯈꯣꯏꯒꯤ ꯒꯚꯔꯟꯃꯦꯟꯠ ꯑꯦꯛꯁꯟ ꯅꯠꯇ꯭ꯔꯒ ꯀꯔꯤꯒꯨꯝꯕ ꯑꯦꯛꯁꯟ ꯀꯔꯤꯒꯨꯝꯕ ꯈꯔ ꯂꯧꯗ꯭ꯔꯒꯗꯤ ꯃꯌꯥꯝꯗ ꯈꯔ ꯋꯥꯒꯅꯤ ꯀꯥꯏꯅ ꯍꯥꯏꯕꯒꯨꯝꯕꯒꯤ ꯄꯣꯠ ꯑꯃ ꯂꯩꯕꯁꯤꯅ ꯃꯌꯥꯝꯗ ꯄꯦꯅꯤꯛ ꯑꯣꯏꯕ ꯄꯣꯠ ꯑꯃ ꯂꯩ꯫ ꯑꯗꯣ ꯃꯁꯤ ꯃꯇꯥꯡꯁꯤꯗ ꯍꯪꯖꯅꯤꯡꯕ ꯋꯥꯐꯝꯗꯤ, ꯁꯤꯒꯨꯝꯕꯁꯤ ꯑꯩꯈꯣꯏꯒꯤ ꯐꯥꯏꯅꯥꯟꯁꯤꯌꯦꯜ ꯏꯌꯔ ꯂꯣꯏꯁꯤꯟꯈꯤꯕ ꯗꯦꯠ 31, ꯉꯁꯤ ꯅꯨꯃꯤꯠ 11, 12ꯅꯤ ꯁꯨꯔꯦ꯫ ꯁꯤꯒꯨꯝꯕꯁꯤ ꯑꯩꯈꯣꯏ ꯏꯟꯗꯤꯌꯥꯒꯤ ꯑꯣꯏꯅ ꯑꯗꯨꯝ ꯑꯩꯈꯣꯏ ꯑꯣꯀꯦꯖꯟ ꯌꯥꯝ ꯇꯣꯏꯅ ꯊꯣꯛꯀꯟꯕ ꯄꯣꯠ ꯑꯃ ꯑꯣꯏꯕ꯭ꯔꯥ, ꯅꯠꯇ꯭ꯔꯒ RBIꯅ, RBI ꯍꯥꯏꯇꯥꯔꯦ, ꯑꯩꯈꯣꯏꯒꯤ ꯒꯧꯍꯥꯇꯤꯒꯤ RBI branch, regional ꯕ꯭ꯔꯥꯟꯁꯅ ꯃꯅꯤꯄꯨꯔꯗ ꯄꯩꯁꯥ ꯊꯥꯔꯛꯇꯕꯁꯤ ꯀꯔꯝꯕ ꯈꯨꯗꯣꯡꯆꯥꯗꯕ ꯂꯩꯕꯗꯒꯤꯅꯣ? ꯁꯤꯒꯤ ꯃꯇꯥꯡꯗ ꯑꯣꯖꯥꯗꯒꯤ ꯈꯪꯖꯅꯤꯡꯉꯤ꯫ ꯑꯩꯈꯣꯏꯒꯤ ꯃꯅꯤꯄꯨꯔꯒꯤ ꯑꯩꯈꯣꯏꯅ ꯆꯦꯁ ꯕ꯭ꯔꯥꯟꯁ ꯀꯧꯏꯀꯣ꯫ ꯆꯦꯁ ꯕ꯭ꯔꯥꯟꯁ ꯍꯥꯏꯅ ꯑꯩꯈꯣꯏꯒꯤ ꯏꯝꯐꯥꯜ ꯕ꯭ꯔꯥꯟꯁ, ꯂꯣꯏꯅꯅ ꯑꯩꯈꯣꯏ SBIꯒꯤ ꯆꯦꯁ ꯕ꯭ꯔꯥꯟꯁ ꯃꯥꯄꯟ ꯈꯔ ꯂꯩ꯫ ꯃꯥꯄꯟ ꯂꯩꯕꯁꯤꯗ ꯏꯝꯐꯥꯜꯅ ꯃꯔꯨꯑꯣꯏꯕ ꯑꯩꯈꯣꯏꯒꯤ ꯃꯅꯤꯄꯨꯔꯒꯤ ꯃꯦꯟ ꯆꯦꯁ ꯕ꯭ꯔꯥꯟꯁꯅꯤ꯫ ꯆꯦꯁ ꯕ꯭ꯔꯥꯟꯁ ꯍꯥꯏꯕꯁꯤꯒꯤ ꯆꯞ ꯆꯥꯕ ꯃꯥꯒꯤ ꯃꯤꯅꯤꯡꯗꯤ ꯀꯔꯤꯅꯣ ꯍꯥꯏꯔꯒꯗꯤ, ꯑꯩꯈꯣꯏꯒꯤ ꯆꯦꯁ ꯕ꯭ꯔꯥꯟꯁꯇ ꯂꯩꯕ ꯄꯩꯁꯥꯁꯦ ꯔꯤꯖꯔꯚ ꯕꯦꯡꯛ ꯑꯣꯐ ꯏꯟꯗꯤꯌꯥꯒꯤ ꯄꯩꯁꯥꯅꯦꯕ꯫ ꯔꯤꯖꯔꯚ ꯕꯦꯡꯛ ꯑꯣꯐ ꯏꯟꯗꯤꯌꯥꯅ ꯃꯣꯏꯒꯤ ꯄꯩꯁꯥꯁꯤ ꯊꯥꯔꯛꯂꯒ ꯑꯩꯈꯣꯏꯒꯤ ꯆꯦꯁ ꯕ꯭ꯔꯥꯟꯁꯇ ꯊꯝꯃꯤ꯫ ꯆꯦꯁ ꯕ꯭ꯔꯥꯟꯁꯇ ꯂꯩꯕ ꯄꯩꯁꯥꯁꯤꯡꯁꯤ ꯃꯣꯏꯒꯤ ꯄꯩꯁꯥꯅꯤ, ꯑꯩꯈꯣꯏ ꯕꯦꯡꯗ ꯂꯩꯕ ꯑꯩꯈꯣꯏꯅ ꯃꯗꯨꯒꯤ ꯄꯩꯁꯥꯒꯤ ꯀꯁꯇꯣꯗꯤꯌꯟꯅꯤ꯫ ꯍꯧꯖꯤꯛꯀꯤ ꯄꯩꯁꯥ ꯁꯣꯔꯇꯦꯖ ꯑꯣꯏꯔꯛꯄꯒꯤ ꯃꯇꯥꯡꯁꯤꯗ ꯀꯩꯅꯣꯒꯤ ꯑꯩꯈꯣꯏꯒꯤ ꯔꯤꯖꯔꯚ ꯕꯦꯡꯛ ꯑꯣꯐ ꯏꯟꯗꯤꯌꯥ ꯒꯨꯋꯥꯍꯥꯇꯤ ꯁꯤꯗ ꯑꯩꯈꯣꯏꯒꯤ ꯇꯥꯏꯝ ꯇꯨ ꯇꯥꯏꯝ ꯑꯩꯈꯣꯏꯒꯤ ꯏꯝꯐꯥꯜ ꯕ꯭ꯔꯥꯟꯁꯅ, SBIꯒꯤ ꯃꯔꯨꯑꯣꯏꯅ ꯏꯝꯐꯥꯜ ꯕ꯭ꯔꯥꯟꯁꯅ ꯑꯩꯈꯣꯏ ꯔꯤꯀ꯭ꯋꯤꯖꯤꯁꯟ ꯊꯥꯏ꯫ ꯃꯟꯊꯂꯤꯒꯤ ꯔꯤꯀ꯭ꯋꯥꯏꯔꯃꯦꯟ, ꯑꯗꯒꯤ ꯀ꯭ꯋꯥꯔꯇꯔꯂꯤ ꯔꯤꯀ꯭ꯋꯥꯏꯔꯃꯦꯟ ꯇꯧꯔꯒ ꯑꯩꯈꯣꯏ ꯃꯣꯏꯗ ꯆꯍꯤ ꯑꯃꯒꯤ ꯔꯤꯀ꯭ꯋꯥꯏꯔꯃꯦꯟꯁꯨ ꯍꯥꯟꯅ ꯊꯥꯏ ꯃꯣꯏꯗ꯫ ꯆꯍꯤ ꯑꯃꯁꯦ ꯀꯌꯥꯝ ꯗꯔꯀꯥꯔ ꯂꯩ ꯍꯥꯏꯕꯁꯦ ꯑꯩꯈꯣꯏ ꯍꯦꯛ ꯆꯍꯤ ꯂꯣꯏꯕꯒ ꯊꯥꯏꯌꯦꯕ꯫ ꯑꯗꯨꯒꯤ ꯃꯇꯨꯡ ꯏꯟꯅ ꯑꯩꯈꯣꯏꯒꯤ ꯊꯥꯒꯤ ꯑꯣꯏꯅ ꯑꯩꯈꯣꯏ ꯁꯨꯃꯥꯏꯅ ꯗꯔꯀꯥꯔ ꯂꯣꯏꯔꯦ, ꯁꯨꯝ ꯇꯧꯔꯦ, ꯁꯨꯝ ꯇꯧꯔꯦ ꯍꯦꯛ ꯊꯥꯏ꯫ ꯊꯥꯕꯁꯤꯗ ꯄꯩꯁꯥ ꯋꯥꯠꯂꯛꯄ ꯀꯥꯟꯁꯤꯗꯗꯤ ꯏꯃꯤꯗꯤꯌꯦꯠꯂꯤ ꯑꯩꯈꯣꯏ ꯑꯗꯨꯝ ꯃꯣꯏꯗ ꯄꯥꯎ ꯄꯤ, ꯄꯩꯁꯥ ꯂꯩꯇ꯭ꯔꯦꯅ꯫ ꯑꯗꯣ ꯍꯟꯗꯛꯁꯦ ꯑꯩꯈꯣꯏ ꯄꯩꯁꯥ ꯂꯩꯇ꯭ꯔꯦꯅ ꯑꯗꯨꯝ ꯄꯥꯎ ꯄꯤꯅꯩ ꯔꯤꯖꯔꯚ ꯕꯦꯡꯛ ꯑꯣꯐ ꯒꯨꯋꯥꯍꯥꯇꯤꯗ꯫ ꯔꯤꯖꯔꯚ ꯕꯦꯡꯛ ꯑꯣꯐ ꯏꯟꯗꯤꯌꯥ ꯒꯨꯋꯥꯍꯥꯇꯤꯗ ꯄꯥꯎ ꯄꯤꯕꯁꯤꯗ ꯃꯣꯏꯅ ꯑꯩꯈꯣꯏꯁꯨ ꯁꯦꯟꯇ꯭ꯔꯦꯜ ꯑꯣꯐꯤꯁ ꯔꯤꯖꯔꯚ ꯕꯦꯡꯛ of ꯏꯟꯗꯤꯌꯥꯗꯒꯤ ꯄꯩꯁꯥ ꯂꯥꯛꯇꯕꯅ ꯑꯩꯈꯣꯏ ꯒꯨꯋꯥꯍꯥꯇꯤꯗ ꯄꯩꯁꯥ ꯂꯩꯇ꯭ꯔꯦ, ꯑꯗꯨꯅ ꯍꯟꯗꯛꯀꯤ ꯃꯇꯥꯡꯁꯤꯗ ꯑꯩꯈꯣꯏ ꯊꯥꯔꯛ, ꯑꯗꯨꯅ ꯃꯣꯏ ꯂꯦꯠ ꯑꯣꯏꯕꯅꯤ ꯁꯤꯅꯦꯕ꯫ ꯑꯗꯨꯕꯨ ꯃꯣꯏ ꯍꯥꯏꯔꯤꯅ within a very short time ꯂꯥꯛꯀꯅꯤ, ꯌꯥꯝ ꯊꯨꯅ ꯂꯥꯛꯀꯅꯤ, ꯒꯨꯋꯥꯍꯥꯇꯤꯗ ꯂꯥꯛꯄꯒ ꯃꯅꯤꯄꯨꯔ ꯌꯧꯍꯜꯂꯛꯀꯦ ꯍꯥꯏꯅ ꯇꯧꯔꯤ꯫ ꯑꯗꯨꯒꯤ ꯃꯊꯛꯇ ꯑꯩꯈꯣꯏꯒꯤ ꯃꯅꯤꯄꯨꯔꯒꯤ ꯄꯩꯁꯥꯒꯤ ꯔꯤꯀ꯭ꯋꯥꯏꯔꯃꯦꯟꯁꯦ ꯆꯥꯎꯔꯥꯛꯅ ATM, ꯑꯩꯈꯣꯏꯒꯤ SBIꯒꯤ ATMꯁꯤ 206 ꯂꯩ ꯃꯅꯤꯄꯨꯔꯗ꯫ SBI ATM 206 ꯂꯩꯕꯁꯤꯗ ꯅꯣꯡꯃꯒꯤ ꯗꯦꯂꯤ ꯔꯤꯀ꯭ꯋꯥꯏꯔꯃꯦꯟꯁꯤ 20 ꯀ꯭ꯔꯣꯔꯒꯨꯝꯕ ꯑꯣꯏ꯫ 20 ꯀ꯭ꯔꯣꯔꯒꯨꯝꯕꯁꯤ ATM ꯈꯛꯇꯗ ꯗꯔꯀꯥꯔ ꯂꯩ꯫ ꯁꯤꯒꯤ ATM ꯈꯛꯇꯗ ꯗꯔꯀꯥꯔ ꯂꯩꯕ ꯄꯣꯠꯁꯤꯗ ꯀꯩꯅꯣꯅ, ꯄꯨꯂꯞꯅ ꯆꯥꯎꯔꯥꯛꯅ SBIꯒꯤ 750 ꯀ꯭ꯔꯣꯔꯒꯨꯝꯕꯁꯦ ꯃꯟꯊꯂꯤꯒꯤ ꯑꯩꯈꯣꯏ ꯗꯔꯀꯥꯔ ꯂꯩ꯫ ꯗꯔꯀꯥꯔ ꯂꯩꯕꯁꯤ RBIꯅ ꯊꯥꯔꯛꯈꯤꯕꯁꯤ ꯑꯩꯈꯣꯏꯗ ꯍꯟꯗꯛꯀꯤ ꯃꯥꯔꯆ ꯃꯅꯨꯡꯗ ꯊꯥꯔꯛꯈꯤꯕꯁꯤ ꯌꯥꯝ ꯄꯤꯛꯅ ꯊꯥꯔꯛꯈ꯭ꯔꯦ꯫ ꯃꯔꯨꯑꯣꯏꯅ 14 ꯃꯥꯔꯆꯇ ꯑꯩꯈꯣꯏꯗ 31 ꯀ꯭ꯔꯣꯔ ꯊꯥꯔꯛꯏ꯫ 23 ꯃꯥꯔꯆꯇ 105 ꯀ꯭ꯔꯣꯔ ꯈꯛꯇ ꯊꯥꯔꯛꯈꯤ꯫ ꯁꯨꯃꯥꯏꯅ ꯇꯧꯗꯅ ꯑꯩꯈꯣꯏꯗ ꯁꯣꯔꯇꯦꯖꯁꯤ ꯂꯥꯛꯈꯤꯕꯅꯤ꯫ ꯑꯗꯨꯕꯨ ꯑꯦꯅꯤꯍꯥꯎ ꯑꯩꯈꯣꯏ RBIꯅ ꯗꯥꯏꯚꯔꯁꯟ ꯑꯣꯔꯗꯔ ꯄꯤꯔꯒ ꯃꯣꯔꯦꯒꯤ ꯑꯩꯈꯣꯏꯒꯤ ꯕꯦꯡꯛ ꯑꯃꯗꯒꯤ ꯍꯌꯦꯡꯃꯛꯁꯦ ꯑꯩꯈꯣꯏ ꯄꯩꯁꯥ ꯈꯔ ꯄꯨꯔꯛꯀꯅꯤ꯫ ꯑꯦꯠꯂꯤꯁ ꯑꯩꯈꯣꯏꯒꯤ ꯃꯌꯥꯝꯒꯤ ꯑꯩꯈꯣꯏꯒꯤ ꯍꯧꯖꯤꯛ ꯆꯠꯊꯔꯤꯕ ꯐꯦꯁꯇꯤꯚꯦꯜ ꯀꯩꯅꯣꯒꯤꯗꯤ, ꯆꯩꯔꯥꯎꯕꯒꯤꯗꯤ ꯅꯪꯒꯗ꯭ꯔꯥ ꯍꯥꯏꯅ ꯈꯜꯂꯤ꯫ ꯌꯦꯁ, ꯑꯗꯨ ꯄꯣꯏꯟ ꯑꯃꯗ ꯑꯩꯈꯣꯏꯅ ꯊꯝꯖꯅꯤꯡꯉꯤꯕ ꯄꯣꯏꯟ ꯑꯃꯅ, RBI regional office ꯒꯨꯋꯥꯍꯥꯇꯤꯅ ꯄꯨꯔꯤꯕꯁꯤ ꯁ꯭ꯇꯦꯠ ꯇꯔꯦꯠꯁꯤꯒꯤ ꯀꯩꯅꯣꯁꯤ ꯑꯣꯏꯕ ꯃꯥꯜꯂꯦ꯫ ꯃꯥꯅꯦ, ꯃꯥꯅꯦ꯫ ꯊꯦꯡꯅꯖꯕꯗ꯫ ꯑꯗꯨ ꯑꯣꯏꯇꯥꯔꯗꯤ ꯑꯣꯟꯂꯤ ꯅꯣꯠ ꯃꯅꯤꯄꯨꯔ ꯈꯛꯇꯗ ꯅꯠꯇꯅ ꯑꯇꯣꯞꯄ ꯁ꯭ꯇꯦꯠꯁꯤꯡꯗꯁꯨ ꯍꯥꯏꯔꯤꯕ ꯄꯩꯁꯥ ꯂꯩꯇꯕꯒꯤ ꯆꯩꯊꯦꯡꯁꯤ ꯐꯪꯕ ꯖꯥꯠꯂꯥ? ꯃꯔꯝꯗꯤ RBI regional ꯑꯣꯐꯤꯁꯁꯤ ꯑꯁꯣꯝꯗꯒꯤ ꯁꯦꯟꯇ꯭ꯔꯦꯜ ꯑꯣꯐꯤꯁꯅ ꯁꯦꯟ ꯊꯥꯔꯛꯇꯕꯒꯤ ꯑꯗꯨꯒꯨꯝꯕ ꯂꯥꯞꯁꯦꯁ ꯑꯃ ꯂꯩꯕꯗꯒꯤ ꯍꯥꯏꯔꯤꯕ ꯁ꯭ꯇꯦꯠꯁꯤꯡꯗꯁꯨ ꯆꯩꯊꯦꯡ ꯐꯪꯕ ꯖꯥꯠꯂꯥ, ꯃꯅꯤꯄꯨꯔ ꯈꯛꯇ ꯑꯣꯏꯕ ꯖꯥꯠꯂꯥ? ꯍꯟꯗꯛꯀꯤ ꯃꯇꯥꯡꯁꯦ ꯁꯤꯝꯇꯪꯒ ꯈꯪꯖꯅꯤꯡꯉꯤ, ꯑꯣꯖꯥ꯫ ꯆꯩꯊꯦꯡꯁꯦ ꯑꯗꯨꯝ ꯑꯩꯈꯣꯏꯒꯤ ꯃꯔꯨꯑꯣꯏꯅ ꯁ꯭ꯇꯦꯠ ꯉꯁꯤꯁꯤ ꯑꯩꯈꯣꯏꯒꯤ ꯃꯅꯤꯄꯨꯔꯒꯤ State Bank of India regional ꯑꯣꯐꯤꯁꯀꯤ ꯔꯤꯖꯅꯦꯜ ꯃꯦꯅꯦꯖꯔꯅ ꯉꯔꯥꯡꯁꯦ ꯑꯩꯈꯣꯏꯁꯤ ꯁ꯭ꯇꯦꯠ ꯒꯣꯔꯃꯦꯟꯒꯤ ꯆꯤꯐ ꯁꯦꯀ꯭ꯔꯦꯇꯔꯤꯗ ꯆꯤꯊꯤ ꯑꯃ ꯏꯔꯦ꯫ ꯁꯨꯃꯥꯏꯅ ꯇꯧꯗ ꯐꯥꯏꯅꯥꯟꯁꯤꯌꯦꯜ ꯀ꯭ꯔꯥꯏꯁꯤꯁ ꯊꯣꯛꯑꯦ, ꯄꯨꯔꯥ ꯀꯦꯁ ꯗ꯭ꯔꯥꯏ ꯑꯣꯏꯔꯦ, ꯑꯗꯨꯅ ꯍꯥꯏꯌꯦꯁ ꯂꯦꯚꯦꯜꯗ ꯀꯩꯅꯣꯁꯤ, ꯃꯦꯇꯔꯁꯤ ꯇꯦꯛꯑꯞ ꯇꯧꯕꯤꯌꯨ, ꯏꯅꯤꯁꯤꯌꯦꯇꯤꯚ ꯂꯧꯕꯤꯌꯨꯅ꯫ ꯏꯅꯤꯁꯤꯌꯦꯇꯤꯚ ꯂꯧꯕꯤꯌꯨ, ꯇꯦꯛꯑꯞ ꯇꯧ ꯍꯥꯏꯕꯗꯒꯤ ꯃꯣꯏꯁꯨ ꯏꯃꯤꯗꯤꯌꯦꯠꯂꯤ ꯃꯣꯏꯅ ꯒꯣꯔꯃꯦꯟ ꯑꯣꯐ ꯏꯟꯗꯤꯌꯥꯗ ꯇꯦꯛꯑꯞ ꯇꯧꯔꯦ꯫ ꯇꯦꯛꯑꯞ ꯇꯧꯕꯗꯒꯤ ꯒꯣꯔꯃꯦꯟ ꯑꯣꯐ ꯏꯟꯗꯤꯌꯥꯅ ꯑꯩꯈꯣꯏꯒꯤ ꯗꯤꯄꯥꯔꯠꯃꯦꯟ ꯑꯣꯐ ꯐꯥꯏꯅꯥꯟꯁꯤꯌꯦꯜ ꯁꯔꯚꯤꯁꯦꯁ ꯍꯥꯏꯅ ꯕꯦꯡꯛꯀ ꯔꯤꯂꯦꯇꯦꯠ ꯑꯣꯏꯕ ꯗꯤꯄꯥꯔꯠꯃꯦꯟ ꯑꯃ ꯂꯩ꯫ ꯁꯤꯗ ꯃꯣꯏꯅ ꯏꯟꯁꯇ꯭ꯔꯛꯁꯟ ꯄꯤꯔꯦ꯫ ꯄꯤꯕꯗꯒꯤ ꯕꯦꯡꯛꯀꯤ ꯍꯥꯏꯌꯦꯁ ꯑꯩꯈꯣꯏꯒꯤ ꯆꯤꯌꯔꯃꯦꯟ, MD, ꯑꯗꯒꯤ ꯂꯣꯏꯅ ꯕꯦꯡꯛꯁꯤꯡꯁꯤ ꯌꯥꯎꯔꯒ ꯉꯁꯤꯁꯤ ꯄꯨꯡ 3ꯗ ꯚꯤꯗꯤꯑꯣ ꯀꯣꯟꯐꯔꯦꯟꯁꯤꯡ ꯑꯃ ꯇꯧꯏ꯫ ꯃꯁꯤꯗ ꯑꯩꯈꯣꯏꯒꯤ ꯏꯟꯗꯤꯌꯥꯒꯤ ꯑꯣꯏꯅ ꯀꯔꯝ ꯀꯔꯝꯕ ꯁ꯭ꯇꯦꯠꯇ ꯀꯦꯁꯁꯤ ꯁꯣꯔꯇꯦꯖ ꯑꯣꯏꯒꯦꯗ ꯍꯥꯏꯅꯕꯗ, ꯀꯦꯁ ꯁꯣꯔꯇꯦꯖ ꯑꯣꯏꯕ ꯁ꯭ꯇꯦꯠꯁꯦ ꯑꯗꯨꯝ ꯌꯥꯎꯔꯝꯃꯤ, ꯕꯤꯍꯥꯔꯗ, ꯑꯗꯒꯤ ꯁꯥꯎꯠꯇꯁꯨ꯫ ꯁꯨꯃꯥꯏꯅ ꯇꯧꯗꯅ ꯀꯦꯁꯀꯤ ꯁꯣꯔꯇꯦꯖꯁꯤ ꯑꯩꯈꯣꯏ ꯁꯤ ꯈꯛꯇꯗꯤ ꯅꯠꯇꯦ꯫ ꯑꯗꯨꯁꯨ ꯍꯥꯏꯖꯅꯤꯡꯉꯤ꯫ ꯑꯗꯒꯤ ꯂꯣꯏꯅꯅ ꯑꯃꯅ ꯑꯩꯈꯣꯏꯒꯤ ꯀꯦꯁ ꯁꯣꯔꯇꯦꯖ ꯂꯩꯕꯒꯤ ꯃꯔꯝꯁꯤ RBI ꯈꯛꯇꯒꯤ ꯂꯥꯛꯇꯕꯒꯤꯁꯨ ꯅꯠꯇꯦ ꯍꯥꯏꯅ ꯍꯥꯏꯖꯅꯤꯡꯉꯤ꯫ ꯃꯔꯝꯗꯤ ꯃꯅꯤꯄꯨꯔꯗ ꯑꯩꯈꯣꯏꯒꯤ ꯄꯩꯁꯥꯁꯤ ꯁꯔꯀꯨꯂꯦꯠ ꯇꯧꯔꯒ ꯕꯦꯡꯛꯇꯒꯤ ꯊꯥꯗꯣꯛꯈꯤꯕ ꯄꯩꯁꯥꯁꯤꯡꯁꯤ ꯑꯩꯈꯣꯏꯒꯤ ꯕꯦꯡꯛꯇ ꯑꯃꯨꯛ ꯍꯜꯂꯛꯇꯕ, ꯁꯔꯀꯨꯂꯦꯠ ꯇꯧꯗꯕ ꯍꯥꯏꯇꯥꯔꯦ꯫ ꯄꯩꯁꯥꯁꯤ ꯀꯦꯁ ꯑꯣꯏꯅ, ꯀꯦꯁ ꯍꯥꯏꯁꯤꯗꯤ ꯑꯩꯅ ꯄꯥꯏꯕꯒꯤꯁꯨ ꯗꯔꯀꯥꯔ ꯑꯣꯏꯗꯦ, ꯑꯃꯅ ꯊꯝꯕꯒꯤꯁꯨ ꯗꯔꯀꯥꯔꯗꯤ ꯑꯣꯏꯗꯕꯅꯦ꯫ ꯑꯗꯨꯕꯨ ꯑꯦꯅꯤꯍꯥꯎ ꯃꯁꯤ ꯑꯩꯈꯣꯏꯗ ꯀꯦꯁ ꯑꯣꯏꯅ ꯍꯜꯂꯛꯇꯦ, ꯃꯔꯝ ꯃꯌꯥꯝ ꯂꯩꯔꯝꯒꯅꯤ, ꯀꯔꯤ ꯇꯧꯕꯒꯤ ꯍꯜꯂꯛꯇꯕꯅꯣ ꯍꯥꯏꯕꯗꯨꯀꯣ꯫ ꯑꯗꯨꯅꯁꯨ ꯑꯩꯈꯣꯏꯒꯤ ꯁꯄꯣꯁ RBIꯅ 500 ꯀ꯭ꯔꯣꯔ ꯊꯥꯔꯦ ꯊꯥ ꯑꯃꯒꯤ, 500 ꯀ꯭ꯔꯣꯔꯁꯤ ꯄꯤꯊꯣꯛꯈ꯭ꯔꯦ, ꯑꯗꯨ ꯕꯦꯡꯛꯇꯗꯤ ꯗꯤꯄꯣꯖꯤꯠ ꯈꯔꯗ ꯂꯥꯛꯏ, ꯀꯦꯁ ꯈꯤꯇꯪꯗ ꯂꯥꯛꯏ꯫ ꯃꯁꯤꯒꯤ ꯍꯥꯏꯗꯤ ꯏꯚꯟ 1/4 ꯐꯥꯎ ꯂꯥꯛꯇꯦꯕ꯫ ꯃꯁꯤꯅꯁꯨ ꯋꯥꯟ ꯑꯣꯐ the ꯀꯣꯖꯦꯁꯅꯦꯕꯀꯣ꯫ ꯌꯦꯁ, ꯇꯁꯦꯡꯅ ꯍꯥꯏꯔꯕꯗ ꯃꯅꯤꯄꯨꯔꯒꯤ ꯃꯤꯌꯥꯝꯅꯁꯨ ꯍꯥꯏꯔꯤꯕ ꯇ꯭ꯔꯥꯟꯁꯦꯛꯁꯟꯒꯤ ꯋꯥꯈꯜꯂꯣꯟꯁꯤ ꯈꯤꯇꯪ ꯑꯩꯈꯣꯏꯒꯤ, ꯀꯔꯤ ꯍꯥꯏꯇꯥꯔꯦ, ꯅꯣꯞꯄꯦ ꯍꯥꯏꯒꯗ꯭ꯔꯥ, ꯁꯤꯒꯨꯝꯕ ꯇ꯭ꯔꯥꯟꯁꯦꯛꯁꯟ ꯇꯧꯕ, ꯁꯥꯔꯀꯨꯂꯦꯁꯟ ꯇꯧꯕꯁꯤ ꯈꯤꯇꯪ ꯍꯩ ꯐꯥꯠꯇꯦ ꯍꯥꯏꯕꯒꯤ ꯋꯥꯐꯝ, ꯈꯤꯇꯪ ꯁꯣꯜꯂꯦ ꯍꯥꯏꯕꯒꯤ ꯋꯥꯐꯝꯗꯨ ꯂꯥꯛꯀꯗꯣꯏꯅꯦꯕ꯫ ꯑꯗꯨꯁꯨ ꯂꯩꯔꯦ꯫ ꯑꯗꯨꯒꯤ ꯃꯊꯛꯇ ꯉꯁꯥꯏꯒꯤ ꯄꯩꯁꯥ ꯌꯨꯝꯗ ꯊꯝꯕꯒꯤ ꯍꯩꯅꯕꯤ ꯑꯃꯁꯨ ꯃꯌꯥꯝ ꯑꯗꯨꯝꯁꯤ ꯈꯔꯁꯨ ꯂꯩꯅꯩ꯫ ꯑꯩꯈꯣꯏ ꯄꯩꯁꯥꯁꯦ ꯕꯦꯡꯛꯇ ꯊꯝꯃꯨꯔꯒꯗꯤ ꯍꯣꯔꯦꯟ ꯑꯩꯅ ꯂꯧꯊꯣꯛꯄꯗ ꯕꯦꯡꯛꯇ ꯆꯠꯂꯒ ꯀ꯭ꯌꯨꯗ ꯂꯦꯞꯄ, ꯅꯠꯇ꯭ꯔꯒ ꯑꯦꯠꯂꯤꯁ ATMꯗ ꯃꯌꯥꯝ ꯃꯔꯛꯇ ꯂꯦꯞꯄꯨꯕ, ꯁꯨꯃꯥꯏꯅ ꯇꯧꯗꯅ ꯑꯩꯈꯣꯏꯗ ꯑꯗꯨꯒꯤ ꯑꯋꯥꯕꯗꯨ ꯀꯤꯕꯗꯒꯤꯅꯤ ꯈꯪꯗꯦ, ꯅꯠꯇ꯭ꯔꯒꯅ ꯃꯥꯒꯤ ꯗꯔꯀꯥꯔ ꯂꯩꯕꯩꯅꯤ, ꯈꯨꯠꯇ ꯁꯨꯝ ꯄꯥꯏꯅꯤꯡꯕꯒꯤꯅꯤ ꯈꯨꯠꯇ ꯄꯥꯏꯅꯤꯡꯕꯒꯤ ꯀꯩꯅꯣ ꯑꯃꯁꯨ ꯑꯗꯨꯝ ꯂꯩ ꯍꯥꯏꯅ ꯑꯩ ꯂꯧꯖꯒꯦ꯫ ꯇꯁꯦꯡꯅ ꯍꯥꯏꯔꯀꯥꯟꯗ ꯍꯧꯖꯤꯛꯀꯤ ꯍꯥꯏꯔꯤꯕ ꯀꯟꯗꯤꯁꯟꯁꯤꯗꯤ ꯌꯥꯝꯅ ꯊꯨꯅ ꯁꯣꯜꯕ ꯇꯧꯅꯕꯒꯤ ꯌꯥꯝ ꯁꯤꯁꯇꯦꯝꯗꯨꯗꯤ ꯌꯥꯝ ꯐꯖꯅ ꯆꯠꯊꯔꯤ ꯍꯥꯏꯕꯒꯤ ꯋꯥꯐꯝꯗꯨꯗꯤ ꯊꯝꯕꯤꯔꯤ꯫ ꯃꯌꯥꯝꯅ ꯀꯤꯅꯤꯡꯉꯥꯏ ꯑꯣꯏꯗꯦ꯫ ꯌꯥꯝ ꯊꯨꯅ ꯑꯁꯤꯒꯤ ꯕꯦꯡꯛꯇꯒꯤ, RBIꯗꯒꯤ ꯑꯌꯥꯕ ꯂꯧꯔꯒ ꯇ꯭ꯔꯥꯟꯁꯦꯛꯁꯟ ꯑꯗꯨꯒ ꯃꯌꯥꯝꯗ ꯌꯥꯝꯅ ꯊꯨꯅ ꯄꯤꯊꯣꯛꯅꯕ ꯍꯥꯏꯕ ꯇꯥꯔꯦ, ATMꯁꯤꯡ ꯍꯥꯡꯅꯕ ꯊꯧꯔꯥꯡ ꯇꯧꯔꯤ ꯍꯥꯏꯕ ꯋꯥꯐꯝꯅꯤ꯫ ꯑꯣꯖꯥ ꯄ꯭ꯔꯤꯌꯣꯔꯟꯖꯟꯗ ꯂꯥꯛꯆꯒꯦ꯫ ꯄꯣꯏꯟꯠꯁꯤ ꯑꯁꯨꯃꯥꯏꯅ ATMꯁꯤ 1 ꯗꯦ, 2 ꯗꯦꯖ ꯑꯩꯈꯣꯏꯒꯤ ꯂꯣꯟꯕꯁꯦ ꯑꯗꯨꯝ ꯊꯦꯡꯅꯩ꯫ ꯁꯇꯔꯗꯦ ꯋꯤꯛꯑꯦꯟꯗ ꯁꯟꯗꯦꯁꯤ ꯀ꯭ꯂꯣꯖ ꯇꯧꯁꯜꯂꯒ, ꯑꯗ ꯃꯟꯗꯦ ꯅꯨꯃꯤꯠꯇꯗꯤ ꯃꯌꯥꯝ ꯀ꯭ꯌꯨꯁꯦ ꯍꯦꯛ ꯂꯦꯞꯅꯕ, ꯁꯤꯒꯨꯝꯕꯒꯤ ꯀꯩꯅꯣꯁꯦ ꯑꯗꯨꯝ ꯑꯩꯈꯣꯏ ꯃꯅꯤꯄꯨꯔꯒꯤ ꯑꯣꯏꯅ ꯈꯔ ꯆꯠꯅꯩ꯫ ꯇꯁꯦꯡꯅ ꯍꯥꯏꯔꯀꯥꯟꯗ 2016 ꯐꯥꯎꯗ ꯂꯩꯕ ꯗꯥꯇꯥꯒꯤ ꯃꯇꯨꯡ ꯏꯟꯅ ꯃꯅꯤꯄꯨꯔ ꯂꯩꯔꯤꯁꯤ 26 banks with 178 branches and 293 ATMs in Manipur ꯍꯥꯏ꯫ 2016ꯒꯤ ꯑꯩꯈꯣꯏ ꯔꯦꯀꯣꯔꯠꯇ꯫ ꯑꯅꯧꯕꯗ ꯍꯦꯟꯒꯠꯂꯝꯕ ꯌꯥꯏ꯫ ꯑꯗꯨꯕꯨ ꯃꯌꯥꯝꯅ ꯍꯧꯖꯤꯛꯀꯤꯗꯤ ꯑꯣꯖꯥꯅꯁꯨ ꯍꯥꯏꯕꯤꯔꯤ, ꯄꯣꯏꯟꯠꯁꯤ ꯄꯩꯁꯥꯁꯦ ꯁꯥꯟꯅꯕꯒꯤ, ꯕꯦꯡꯛꯇ ꯊꯝꯖꯤꯜꯂꯒ ꯂꯧꯊꯣꯛꯄ ꯈꯣꯠꯄꯒꯤ ꯀꯩꯅꯣꯁꯦ, ꯁꯤꯁꯇꯦꯝꯁꯤ ꯃꯅꯤꯄꯨꯔꯒꯤ ꯃꯤꯌꯥꯝꯅ ꯑꯦꯋꯥꯔ ꯑꯣꯏꯕ ꯈꯔ ꯋꯥꯠꯄꯅ ꯃꯔꯝ ꯑꯣꯏꯕꯁꯨ ꯌꯥꯏ ꯍꯥꯏꯕ ꯋꯥꯐꯝ ꯊꯝꯕꯤꯔꯤ꯫ ꯑꯗꯨꯕꯨ ꯍꯪꯖꯅꯤꯡꯉꯤꯗꯤ, ꯍꯥꯏꯔꯤꯕ ꯁꯨꯃꯥꯏꯅ ATM close ꯇꯧꯕ, ꯋꯤꯛꯑꯦꯟꯗ ꯐꯪꯗꯕ, ꯁꯤꯒꯨꯝꯕ ꯃꯌꯥꯝꯁꯤꯅ ꯃꯅꯤꯄꯨꯔꯤ ꯏꯀꯅꯃꯤꯗ, ꯄꯤꯄꯜ ꯑꯣꯐ the Manipur, ꯁꯤꯒꯨꯝꯕꯗ ꯆꯩꯊꯦꯡ ꯐꯪꯗꯕ ꯖꯥꯠꯂ? ꯏꯀꯅꯃꯤꯗ ꯅꯣꯡꯃꯒꯤ ꯑꯩꯈꯣꯏꯒꯤ ꯕꯟ ꯕ꯭ꯂꯣꯀꯦꯠꯅꯗꯤ ꯅꯣꯡꯃ ꯇꯧꯕꯁꯤꯅ ꯀ꯭ꯔꯣꯔ ꯑꯁꯨꯛ ꯃꯥꯡꯉꯦ ꯍꯥꯏꯕ ꯋꯥꯐꯝ ꯂꯩꯔꯦ꯫ ꯑꯗꯨꯕꯨ ꯗꯥꯇꯥ ꯑꯃ ꯑꯣꯏꯅ ꯁꯨꯃꯥꯏꯅ ATM close ꯇꯧꯕ, ꯕꯦꯡꯛ ꯀ꯭ꯂꯣꯖ ꯇꯧꯕ, ꯁꯝ ꯇ꯭ꯔꯥꯟꯁꯦꯛꯁꯟ ꯇꯧꯒꯗꯕ ꯈꯔ ꯋꯥꯠꯄꯁꯤꯅ ꯃꯅꯤꯄꯨꯔ ꯏꯀꯅꯃꯤꯗ ꯆꯩꯊꯦꯡ ꯐꯪꯗꯕ ꯖꯥꯠꯂ? ꯑꯣꯖꯥ, ꯀꯔꯤ ꯍꯥꯏꯕꯤꯅꯤꯡꯉꯤ ꯁꯤ ꯃꯇꯥꯡꯗ? ꯋꯥꯐꯝꯁꯤ ꯑꯩꯍꯥꯛ ꯃꯥꯏꯀꯩ ꯑꯅꯤꯗꯒꯤ ꯌꯦꯡꯖꯅꯤꯡꯉꯤ꯫ ꯑꯃꯅ, ꯀꯔꯤꯒꯤꯗꯃꯛꯇ ꯏꯟꯗꯤꯌꯥꯒꯤ ꯔꯤꯖꯔꯚ ꯕꯦꯡꯛꯅ ꯑꯃꯁꯨꯡ ꯑꯩꯈꯣꯏꯒꯤ ꯕꯦꯡꯀꯤꯡ ꯁꯤꯁꯇꯦꯝ ꯑꯁꯤꯗ ꯀꯔꯦꯟꯁꯤꯒꯤ ꯁꯣꯔꯇꯦꯖꯁꯤ ꯂꯩꯔꯤꯕꯒꯤ ꯃꯔꯨꯑꯣꯏꯕ ꯃꯔꯝꯁꯦ ꯀꯔꯤꯅꯣ ꯍꯥꯏꯕꯁꯦ, ꯃꯁꯤ ꯌꯥꯝꯅ ꯐꯟꯗꯥꯃꯦꯟꯇꯦꯜ ꯑꯣꯏꯕ ꯀ꯭ꯋꯦꯁꯆꯟ ꯑꯃꯅꯤ꯫ ꯑꯗꯨꯒ ꯑꯅꯤꯁꯨꯕꯗꯨꯅ, ꯑꯩꯈꯣꯏꯒꯤ ATM ꯈꯪꯗꯦ, ꯕꯦꯡꯀꯤꯡꯒꯤ ꯁꯔꯚꯤꯁꯦꯁꯁꯤꯡꯁꯤ ꯕꯦꯡꯛꯀꯤ ꯀꯥꯎꯟꯇꯔꯗꯅꯤ ꯈꯪꯗꯦ, ꯄ꯭ꯔꯣꯄꯔꯂꯤ ꯄ꯭ꯔꯖꯥꯁꯤꯡꯁꯤꯗ ꯌꯥꯝꯅ ꯀꯟꯚꯤꯅꯤꯌꯦꯟꯠ ꯑꯣꯏꯕ ꯃꯑꯣꯡꯗ ꯌꯥꯝꯅ ꯊꯨꯅ ꯐꯪꯗ꯭ꯔꯒꯗꯤ, ꯃꯁꯥꯅ ꯏꯀꯣꯅꯣꯃꯤꯛ ꯏꯐꯤꯁꯤꯌꯦꯟꯁꯤꯗ ꯑꯃꯗ ꯋꯦꯜꯐꯤꯌꯔꯗ ꯌꯥꯝꯅ ꯗꯤꯀ꯭ꯔꯤꯁ ꯇꯧꯔꯛꯄꯅ ꯁꯥꯏꯠ ꯑꯅꯤꯁꯦ꯫ ꯑꯃꯅ services, why it is poor ꯍꯥꯏꯕꯁꯤꯃ ꯄ꯭ꯔꯖꯥꯅ ꯀꯟꯁꯔꯟ ꯑꯣꯏꯔꯤꯁꯦ꯫ ꯑꯗꯣ ꯐꯟꯗꯥꯃꯦꯟꯇꯦꯜꯂꯤꯗꯤ ꯁꯔꯚꯤꯁ ꯄꯣꯔ ꯑꯣꯏꯔꯤꯗꯨ ꯀꯦꯁꯀꯤ ꯁꯣꯔꯇꯦꯖ ꯂꯥꯛꯑꯦ꯫ ꯑꯗꯨ ꯑꯣꯏꯔꯗꯤ ꯀꯦꯁꯀꯤ ꯀꯔꯤꯒꯤꯗꯃꯛꯇ ꯁꯣꯔꯇꯦꯖ ꯂꯥꯛꯏ ꯍꯥꯏꯕ ꯃꯗꯨꯒꯤ ꯐꯟꯗꯥꯃꯦꯟꯇꯦꯜ ꯄ꯭ꯔꯣꯕ꯭ꯂꯦꯝꯗꯣ ꯍꯥꯟꯅ ꯑꯦꯗ꯭ꯔꯦꯁ ꯇꯧꯕ ꯆꯨꯝꯃꯦ ꯍꯥꯏꯕ꯫ ꯑꯗꯣ ꯃꯁꯤꯗ ꯑꯅꯗꯔ ꯃꯣꯔ ꯐꯟꯗꯥꯃꯦꯟꯇꯦꯜ ꯀ꯭ꯋꯦꯁꯆꯟ ꯑꯅꯤꯁꯤꯒꯤ ꯃꯊꯛꯇ ꯕꯦꯡꯛꯇ ꯔꯤꯖꯔꯚ ꯕꯦꯡꯛꯅ ꯃꯇꯤꯛ ꯆꯥꯅ ꯄꯩꯁꯥꯁꯤ ꯔꯦꯃꯤꯇꯦꯟꯁ ꯄꯤꯗꯗꯅ ꯏꯟꯀꯟꯚꯤꯅꯦꯟꯁ ꯃꯌꯥꯝ ꯊꯣꯛꯄ ꯑꯃ꯫ ꯄꯩꯁꯥ ꯂꯥꯛꯇꯕꯗꯤ ꯃꯈꯥ ꯆꯠꯊꯈ꯭ꯔ ATMꯗ ꯑꯃꯨꯛ ꯊꯣꯛꯄ, ꯃꯊꯪ ꯃꯊꯪ ꯆꯠꯈꯤꯕꯒꯤ ꯋꯥꯅꯤ꯫ ꯈ꯭ꯋꯥꯏꯗꯒꯤ ꯃꯔꯨ ꯑꯣꯏꯔꯗꯤ at the level of policyꯁꯦ꯫ ꯁꯦ ꯑꯩꯈꯣꯏꯅ ꯗꯤꯃꯣꯅꯤꯇꯥꯏꯖ, ꯍꯧꯖꯤꯛ ꯉꯁꯥꯏꯒꯤ ꯑꯦꯡꯀꯔꯅ ꯄꯟꯕꯤꯈ꯭ꯔꯤꯕ ꯗꯤꯃꯣꯅꯤꯇꯥꯏꯖꯦꯁꯟ ꯑꯃꯨꯛ ꯍꯜꯂꯛꯀꯗ꯭ꯔꯥ ꯍꯥꯏꯕꯗꯤ ꯃꯗꯨꯒꯤ ꯑꯋꯥꯕꯗ ꯍꯥꯏꯔꯤꯕꯁꯦ꯫ ꯁꯣ ꯐꯟꯗꯥꯃꯦꯟꯇꯦꯜ ꯀ꯭ꯋꯦꯁꯆꯟꯗꯤ ꯑꯗꯨꯅꯦ ꯍꯥꯏꯕ꯫ ꯗꯤꯃꯣꯅꯤꯇꯥꯏꯖꯦꯁꯟꯒꯤ ꯑꯩꯈꯣꯏꯒꯤ ꯄꯥꯟꯗꯝꯁꯤ ꯀꯔꯤꯅꯣ? ꯀꯦꯁꯂꯦꯁ ꯁꯣꯁꯥꯏꯇꯤ ꯑꯃ ꯂꯩꯔꯛꯄ, ꯍꯥꯏꯕꯗꯤ ꯄꯩꯁꯥꯁꯤ ꯁꯤꯖꯤꯟꯅꯕ ꯍꯟꯊꯔꯛꯄꯗꯨꯅꯦ ꯍꯥꯏꯕ꯫ ꯃꯗꯨꯒꯤ ꯄꯥꯟꯗꯝꯗꯅꯤ ꯑꯩꯈꯣꯏꯅ ATM ꯃꯌꯥꯝ ꯍꯥꯡꯗꯅ ꯏꯟꯀ꯭ꯂꯨꯁꯤꯚ ꯐꯥꯏꯅꯥꯟꯁꯤꯌꯦꯜ ꯒꯚꯔꯅꯦꯟꯁ ꯁꯤꯁꯇꯦꯝ ꯂꯩꯅꯕ ꯀꯥꯏꯅ ꯇꯧꯔꯤꯁꯦ꯫ ꯑꯗꯨꯅ ꯀꯦꯁꯂꯦꯁ ꯁꯣꯁꯥꯏꯇꯤ ꯑꯃ ꯂꯥꯛꯄ ꯃꯇꯝꯗꯗꯤ ꯄꯩꯁꯥꯒꯤ ꯁꯤꯖꯤꯟꯅꯕꯁꯤ ꯁꯨꯝ ꯍꯟꯊꯔꯛꯀꯗꯣꯔꯤꯅꯦ꯫ ꯑꯗꯨ ꯑꯆꯧꯕ ꯄ꯭ꯔꯣꯕ꯭ꯂꯦꯝ ꯑꯃ ꯑꯣꯏꯔꯤꯁꯤ, ꯏꯚꯟ ꯏꯟꯗꯤꯌꯥ ꯒꯚꯔꯟꯃꯦꯟꯠꯇ ꯑꯣꯏꯔꯤꯁꯤ ꯀꯔꯤꯅꯣ ꯍꯥꯏꯕꯗ, ꯗꯤꯃꯣꯅꯤꯇꯥꯏꯖꯦꯁꯟꯒꯤ ꯃꯇꯝꯗ ꯁꯝ 17.8 ꯂꯥꯈ ꯀ꯭ꯔꯣꯔ ꯈꯛ ꯀꯔꯦꯟꯁꯤ ꯏꯟ ꯁꯔꯀꯨꯂꯦꯁꯟ ꯍꯥꯏꯅ ꯂꯩꯔꯝꯃꯤꯗꯅ, 17 ꯂꯥꯈ ꯀ꯭ꯔꯣꯔ ꯍꯥꯏꯔꯁꯤꯅꯦ꯫ ꯃꯗꯨꯗꯒꯤ ꯍꯟꯊꯔꯛꯀꯗꯕꯅꯦ ꯍꯥꯏꯕ꯫ ꯗ ꯇ꯭ꯔꯦꯖꯦꯗꯤ ꯏꯁ, ꯉꯁꯤ ꯉꯔꯥꯡ ꯊꯣꯛꯏꯕ RBIꯒꯤ ꯔꯤꯄꯣꯔꯠꯇ ꯈꯪꯕꯤꯔꯝꯒꯅꯤꯀꯣ, 18.6 ꯂꯥꯈ ꯀ꯭ꯔꯣꯔꯁ ꯗꯤꯃꯣꯅꯤꯇꯥꯏꯖꯦꯁꯟꯒꯤ ꯃꯇꯝꯗ ꯏꯟꯗꯤꯌꯟ ꯏꯀꯣꯅꯣꯃꯤꯗ ꯁꯔꯀꯨꯂꯦꯠ ꯇꯧꯔꯤꯕ ꯄꯩꯁꯥꯗꯣ ꯃꯗꯨꯗꯒꯤ ꯍꯦꯟꯅ ꯍꯧꯖꯤꯛ ꯁꯔꯀꯨꯂꯦꯠ ꯇꯧꯈ꯭ꯔꯦ ꯍꯥꯏꯕ꯫ ꯏꯟ ꯑꯗꯔ ꯋꯥꯔꯗꯁ, ꯑꯩꯈꯣꯏꯅ ꯀꯦꯁꯂꯦꯁ ꯁꯣꯁꯥꯏꯇꯤ, ꯄ꯭ꯔꯖꯥꯁꯤ ꯀꯦꯁꯁꯤ ꯕꯦꯡꯛꯇꯒꯤ ꯂꯧꯊꯣꯛꯄꯒꯤ, ATMꯗꯒꯤ ꯂꯧꯊꯣꯛꯄꯒꯤ ꯃꯗꯨꯒꯤ ꯑꯋꯥꯕꯁꯤꯡꯗꯨ ꯀꯣꯛꯅꯅꯕ ꯍꯥꯏꯕꯗꯨꯃ ꯉꯁꯤ ꯆꯍꯤ 1ꯒꯤ ꯃꯇꯨꯡꯗ ꯇꯧꯕ ꯉꯝꯗ꯭ꯔꯦ ꯍꯥꯏꯕꯁꯤ ꯃꯌꯥꯝꯅ, that is very much one. ꯑꯅꯤꯁꯨꯕꯗꯅ, ꯑꯩꯈꯣꯏꯒꯤ ꯉꯁꯥꯏꯒꯤ ꯍꯦꯛ ꯍꯧꯕꯗ ꯍꯪꯅꯔꯤꯕ, ꯀꯔꯤꯒꯤꯅꯣ ꯔꯤꯖꯔꯚ ꯕꯦꯡꯛꯗ ꯄꯩꯁꯥꯁꯤ ꯊꯥꯗꯣꯛꯄ ꯉꯝꯗ꯭ꯔꯤꯁꯤ, is it only in Manipur ꯍꯥꯏꯕꯁꯦ? ꯃꯁꯤ ꯅꯠꯇꯦ꯫ ꯃꯁꯤ all over India, every year ꯃꯁꯤ ꯄꯩꯁꯥꯁꯤ ꯕꯦꯡꯛꯁꯤꯡꯁꯤꯅ ꯃꯥꯏ ꯃꯥꯏ ꯁꯔꯀꯜꯁꯤꯡꯁꯤꯗ, ꯁꯔꯀꯜ 11 ꯀꯩꯅꯣ ꯂꯩꯕ꯭ꯔꯥ? ꯍꯥꯏꯔꯤꯕ ꯁꯔꯀꯜꯁꯤꯡꯁꯤꯗ ꯄꯩꯁꯥꯁꯤ ꯔꯤꯖꯔꯚ ꯕꯦꯡꯛꯁꯤꯅ ꯏꯇꯠ ꯇꯠꯇꯅ ꯊꯥꯕ ꯉꯝꯗꯕꯒꯤ ꯄ꯭ꯔꯣꯕ꯭ꯂꯦꯝ ꯑꯣꯏ ꯍꯥꯏꯕ꯫ ꯀ꯭ꯔꯣꯅꯤꯛ ꯑꯣꯏꯔꯦ ꯃꯁꯤ꯫ ꯑꯗꯨꯅ ꯕꯦꯡꯛꯀꯤ ꯑꯣꯐꯤꯁꯔꯁ ꯌꯨꯅꯤꯌꯟꯅ, ꯏꯚꯟ SBIꯒꯤ ꯌꯨꯅꯤꯌꯟꯅ ꯄꯟꯖꯥꯕꯇ, ꯍꯔꯤꯌꯥꯅꯥꯗ ꯕꯤꯍꯥꯔꯤ ꯄꯤꯁꯤ ꯌꯥꯝ ꯇꯧꯒꯜꯂꯤ꯫ ꯂꯥꯏꯔꯕ ꯁ꯭ꯇꯦꯠꯁꯤꯡ, ꯑꯗꯨꯒ ꯄ꯭ꯔꯖꯥꯁꯤꯡꯁꯦ ꯕꯦꯡꯀꯤꯡ ꯑꯦꯟ ꯐꯥꯏꯅꯥꯟꯁꯤꯌꯦꯜ ꯑꯦꯖꯨꯀꯦꯁꯟ ꯂꯩꯇꯕ ꯃꯐꯝꯁꯤꯡꯁꯦ, ꯉꯁꯥꯏ ꯍꯥꯏꯔꯤꯕ ꯌꯨꯝꯗ ꯄꯩꯁꯥ ꯌꯥꯝ ꯊꯝꯅꯤꯡꯕꯁꯦ, ꯃꯁꯤꯗ ꯀꯦꯁꯀꯤ ꯀꯩꯅꯣꯁꯦ, ꯅꯤꯗꯁꯦ ꯂꯩꯌꯦꯕ꯫ ꯁꯣ, ꯑꯩꯅ ꯊꯝꯖꯅꯤꯡꯉꯤꯕꯗꯤ, ꯏꯟꯗꯤꯌꯟ ꯗꯤꯃꯣꯅꯤꯇꯥꯏꯖꯦꯁꯟꯒꯤ ꯃꯊꯪꯗ ꯇꯧꯔꯝꯒꯗꯕ ꯃꯔꯨꯑꯣꯏꯕ ꯁ꯭ꯇꯦꯞ ꯑꯅꯤ, ꯕꯦꯡꯀꯤꯡ ꯁꯤꯁꯇꯦꯝ ꯑꯃꯁꯨꯡ ꯄ꯭ꯔꯖꯥꯁꯦ ꯐꯥꯏꯅꯥꯟꯁꯤꯌꯦꯜꯂꯤ ꯂꯤꯇꯔꯦꯠ ꯑꯣꯏꯕ ꯃꯤ ꯈꯨꯗꯤꯡꯃꯛꯀꯁꯦ ꯆꯦꯛ ꯇꯧꯍꯟꯗꯅ ꯕꯦꯡꯛ ꯑꯦꯀꯥꯎꯟ ꯃꯆꯥ ꯃꯆꯥ ꯍꯥꯡꯉꯤꯕꯅꯦꯕ꯫ ꯑꯗꯨꯅ ꯑꯩꯅ ꯀꯟꯀ꯭ꯂꯨꯗ ꯇꯧꯖꯅꯤꯡꯉꯤꯁꯦ, ꯏꯟꯗꯤꯌꯥ ꯒꯚꯔꯟꯃꯦꯟꯠꯅ ꯑꯩꯈꯣꯏꯒꯤ ꯐꯥꯏꯅꯥꯟꯁꯤꯌꯦꯜ ꯃꯦꯅꯦꯖꯃꯦꯟꯠꯁꯦ, ꯔꯤꯖꯔꯚ ꯕꯦꯡꯛꯀꯤ ꯃꯦꯅꯦꯖꯃꯦꯟꯠ ꯑꯁꯤ ꯄ꯭ꯔꯣꯄꯔꯂꯤ ꯇꯧꯕ ꯉꯝꯗ꯭ꯔꯦ꯫ And one of the biggest reason is demonetization ꯇꯧꯔꯕ ꯃꯇꯨꯡꯗ ꯐꯥꯏꯅꯥꯟꯁꯤꯌꯦꯜ ꯀꯩꯅꯣꯁꯤ ꯀꯦꯁꯂꯦꯁ ꯁꯣꯁꯥꯏꯇꯤꯅ ꯇꯧꯕꯁꯦ, ꯃꯁꯤ it has failed. ꯁꯤꯅꯤꯀꯣ꯫ ꯑꯗꯣ ꯃꯔꯨꯑꯣꯏꯕ ꯄꯣꯠꯇꯤ ꯀꯔꯤꯅꯣ? ꯑꯗꯨꯅ ꯀꯦꯁꯁꯤ 17.8 ꯂꯥꯈ ꯀ꯭ꯔꯣꯔꯗꯒꯤꯅ ꯍꯟꯊꯍꯟꯅꯦꯅ 14 ꯐꯥꯎ, 12 ꯐꯥꯎ ꯀꯨꯝꯃꯨꯔꯕꯅꯤꯀꯣ꯫ ꯑꯗꯒꯤꯗꯤ ꯗꯤꯃꯣꯅꯤꯇꯥꯏꯖꯦꯁꯟ ꯂꯣꯏꯔꯕ ꯃꯇꯨꯡꯗꯗꯤ ꯖꯔ ꯖꯔ ꯍꯥꯏꯒꯠꯂꯦ, 18 ꯂꯥꯈ ꯍꯦꯟꯈ꯭ꯔꯦꯕ꯫ ꯁꯣ, ꯀꯦꯁꯁꯤ ꯍꯟꯊꯕꯒꯤ ꯃꯍꯨꯠꯇ ꯀꯦꯁꯁꯤ ꯍꯦꯟꯒꯠꯂꯛꯑꯦꯕ ꯏꯟ ꯁꯔꯀꯨꯂꯦꯁꯟꯁꯦ꯫ India government has to look into that. ꯃꯗꯨꯒꯤ ꯃꯇꯨꯡꯗ ꯂꯩꯔꯤꯕ ꯀꯦꯁꯇꯨ ꯑꯃꯨꯛ ꯁꯣꯝꯗ ꯔꯤꯖꯔꯚ ꯕꯦꯡꯛ ꯌꯦꯟꯊꯔꯛꯀꯗꯣꯔꯤꯗꯅ, ꯃꯗꯨꯒꯤꯅ ꯑꯇꯣꯞꯄ ꯄ꯭ꯔꯣꯕ꯭ꯂꯦꯝ ꯑꯃꯅ꯫ ꯃꯁꯤꯗꯅ ꯏꯟꯗꯤꯌꯟ ꯉꯁꯥꯏ ꯍꯥꯏꯔꯤꯕ ꯄꯩꯁꯥꯁꯤ ꯑꯩꯈꯣꯏꯅ ꯊꯝꯖꯅꯤꯡꯕꯁꯦ, ꯃꯁꯤ ꯐꯖꯅ ꯕꯦꯡꯀꯤꯡ ꯍꯦꯕꯤꯠ ꯂꯩꯍꯟꯗꯅ ꯉꯁꯥꯏꯒꯤ ꯏꯚꯟ ꯂꯨꯄꯥ 2ꯒꯤ 10ꯒꯤ ꯍꯥꯡꯍꯜꯂꯤꯕ ꯃꯤꯑꯣꯏꯁꯤꯡꯗꯣ, ꯑꯣꯔ ꯑꯩꯅ ꯉꯁꯤ ꯐꯪꯉꯛꯏꯕ ꯗꯦꯂꯤ ꯋꯦꯖꯦꯁ ꯂꯨꯄꯥ 500 ꯈꯛꯇꯪ ꯐꯪꯉꯣ, ꯃꯁꯤ ꯊꯝꯖꯤꯜꯂꯦ ꯍꯥꯏꯔꯒ ꯂꯨꯄꯥ 10, 20, 30, 100ꯗ ꯑꯣꯏꯁꯨ ꯂꯧꯊꯣꯛꯄ ꯉꯝꯕꯒꯤ ꯄꯥꯝꯕꯩ ꯑꯗꯣ, ꯃꯗꯨꯒꯤ ꯐꯦꯁꯤꯂꯤꯇꯤꯗꯨ ꯄꯤꯗ꯭ꯔꯒꯗꯤ ꯍꯥꯏꯔꯤꯕ ꯄ꯭ꯔꯖꯥ ꯂꯥꯏꯔꯕ ꯄꯩꯁꯥ ꯈꯔ ꯈꯔꯗꯪ ꯐꯪꯖꯕ ꯃꯟꯊꯂꯤ ꯏꯟꯀꯝ ꯑꯣꯔ ꯗꯦꯂꯤ ꯑꯔꯅꯔꯁꯤꯡꯁꯦ ꯃꯈꯣꯏ ꯕꯦꯡꯀꯤꯡ ꯍꯦꯕꯤꯠ ꯗꯦꯕꯂꯞ ꯇꯧꯔꯣꯏ꯫ ꯑꯗꯨꯅ ꯃꯗꯨꯗꯒꯤꯅꯤ ATMꯒꯤ ꯄ꯭ꯔꯣꯕ꯭ꯂꯦꯝ ꯂꯥꯛꯏꯕꯁꯦ꯫ ꯂꯥꯏꯔꯕ ꯄ꯭ꯔꯖꯥ ꯅꯨꯡꯇꯤꯒꯤ ꯂꯨꯄꯥ 200, 300 ꯇꯥꯟꯖꯕ, ꯕꯦꯡꯛꯁꯨ ꯊꯝꯖꯅꯤꯡꯕ, ꯑꯗꯨꯅ ꯕꯦꯡꯛꯇ ꯊꯝꯖꯤꯜꯂꯨ ꯍꯥꯏꯔꯒ ꯑꯩꯈꯣꯏꯒꯤ ATMꯁꯤꯡꯁꯤꯗꯕꯨ ꯃꯜꯇꯤꯄꯜ ꯀꯔꯦꯟꯁꯤꯒꯤ ꯑꯩꯈꯣꯏꯅ ꯇ꯭ꯔꯥꯟꯖꯦꯛꯁꯟꯒꯤ ꯐꯦꯁꯤꯂꯤꯇꯤꯁ ꯂꯩꯇꯦ꯫ ꯁꯣ, ꯌꯥꯝꯅ ꯁꯥꯡꯅ ꯉꯥꯡꯖꯔꯔꯣꯏꯀꯣ꯫ We have failed at the level of macroeconomic planningꯗ fail ꯑꯣꯏꯕ ꯑꯃ꯫ ꯑꯗꯒꯤ ꯑꯃꯨꯛ ꯏꯚꯟ ATMꯁꯤꯡꯁꯤꯗ 200ꯒꯁꯤ ꯌꯥꯝ ꯂꯩꯔꯕꯅꯤ꯫ ꯏꯝꯐꯥꯜꯗꯗꯤ ꯍꯧꯖꯤꯛ ꯀꯣꯟꯊꯣꯡ ꯈꯨꯗꯤꯡ ꯂꯩꯕꯒ ꯆꯞ ꯃꯥꯟꯅꯔꯦ, ꯕꯖꯥꯔ ꯃꯆꯥ ꯃꯆꯥ ꯈꯨꯗꯤꯡ ꯂꯩꯔꯦ꯫ ꯃꯁꯤꯗ ꯄ꯭ꯔꯣꯄꯔꯂꯤ ꯑꯩꯈꯣꯏꯒꯤ ꯕꯦꯡꯛꯁꯤꯡꯁꯤꯅ ꯑꯣꯜ ꯗꯤꯅꯣꯃꯤꯅꯦꯁꯟ ꯌꯥꯎꯕꯤꯗꯅꯀꯣ, ꯀꯟꯚꯤꯅꯤꯌꯦꯟꯠꯂꯤ ꯇꯧꯕ ꯉꯝꯃꯕ, ꯑꯗ ꯁꯦꯀ꯭ꯌꯨꯔꯤꯇꯤ ꯔꯤꯖꯟꯗꯒꯤ 24 ꯑꯋꯥꯔꯁ ꯍꯥꯡꯕ ꯉꯝꯗꯦ, ꯑꯃꯅꯤꯗꯅ ꯂꯩꯔꯤꯁꯦ꯫ ꯁꯣ ꯑꯗꯨꯅ ꯑꯥꯗ ꯑꯆꯧꯕ ꯃꯦꯀ꯭ꯔꯣ ꯏꯀꯣꯅꯣꯃꯤꯛ ꯄꯣꯂꯤꯁꯤ ꯄꯩꯁꯥ ꯌꯥꯝꯅ ꯊꯥꯗꯣꯛꯄ ꯉꯝꯗꯕꯒꯤꯗꯨꯒ ꯑꯅꯤ ꯆꯨꯡꯁꯟꯅꯔꯦ ꯍꯥꯏꯔꯒ ꯇꯧꯒꯗꯕꯁꯦ ꯑꯅꯤꯃꯛꯁꯦ ꯍꯧꯖꯤꯛ ꯇꯣꯈꯥꯏ ꯇꯣꯈꯥꯏ ꯂꯣꯏꯅ ꯐꯦꯜ ꯑꯣꯏꯕꯅꯦꯕ꯫ So on services at ATM, we have failed in Manipur at least. ꯑꯗꯨ ꯌꯥꯝꯅ ꯂꯥꯏꯔꯕ ꯕꯤꯍꯥꯔ ꯅꯨꯡꯕꯥꯔ ꯎꯔꯤꯁꯥꯗꯁꯨ ꯁꯦꯝ ꯊꯤꯡꯅꯤ꯫ ꯕꯠ ꯃꯅꯤꯄꯨꯔ ꯒꯚꯔꯟꯃꯦꯟꯠ ꯂꯥꯛꯏꯕ ꯄ꯭ꯔꯣꯕ꯭ꯂꯦꯝꯁꯦ, it is note ꯒꯚꯔꯟꯃꯦꯟꯠꯀꯤ ꯀꯩꯅꯣ, ꯊꯧꯗꯥꯡꯁꯨ ꯈꯔ ꯂꯩꯀꯣ꯫ ꯒꯚꯔꯟꯃꯦꯟꯠꯅ ꯁꯄꯣꯖ ꯃꯌꯥꯝꯁꯤꯡꯁꯤꯗ ꯑꯩꯈꯣꯏꯅ NREGSꯀꯤꯕꯨ ꯍꯥꯏꯔꯣ, ꯑꯃꯒꯤꯕꯨ ꯍꯥꯏꯔꯣ, ꯑꯃꯒꯤꯕꯨ ꯍꯥꯏꯔꯣ, ꯃꯁꯤꯗ ꯑꯩꯈꯣꯏꯅ ꯃꯣꯏꯗ ꯄꯤꯔꯤꯕ ꯇꯣꯂꯣꯞꯁꯤꯡꯁꯦ ꯃꯣꯏꯅ direct transfer to the beneficiary ꯀꯥꯏꯅ ꯇꯧꯔꯤꯕꯁꯦ, ꯃꯁꯤꯁꯤꯗ ꯑꯩꯈꯣꯏꯅ ꯄ꯭ꯔꯖꯥꯁꯤꯡꯁꯤꯗ ꯃꯁꯤ ꯐꯖꯅ ꯃꯗꯨ ꯆꯂꯥꯏꯍꯟꯕ ꯉꯝꯃꯒꯗꯤ, ꯅꯠꯇꯗꯅ ꯈꯨꯡꯒꯪꯗꯒꯤ ꯆꯤꯞ ꯑꯃ ꯂꯥꯛꯑꯒ ꯄꯨꯂꯞ ꯍꯦꯛ ꯀꯥꯏꯊꯣꯛꯈ꯭ꯔꯒ ꯕꯦꯡꯛꯀꯤ ꯄꯥꯁꯕꯨꯛ ꯄꯨꯂꯛꯑꯦ ꯍꯥꯏꯔꯒ ꯂꯣꯏ ꯄꯨꯂꯞ ꯀꯥꯏꯕꯤꯒꯤ ꯍꯦꯕꯤꯠꯁꯦ, ꯃꯗꯨꯅ ꯉꯁꯥꯏꯒꯤ ꯑꯩꯈꯣꯏꯒꯤ ꯄꯩꯁꯥ ꯉꯁꯥꯏ ꯍꯥꯏꯕꯤꯔꯤꯕꯁꯦ, ꯀꯃꯤꯡ ꯕꯦꯛ ꯇꯨ the ꯕꯦꯡꯛꯁꯦ, ꯃꯁꯤ ꯂꯥꯛꯇꯕ꯭ꯔꯥ ꯍꯥꯏꯁꯤꯅꯦ꯫ ꯏꯟꯗꯤꯌꯥꯒꯤ ꯑꯃꯨꯛ ꯌꯦꯡꯉꯨꯔꯗꯤ ꯑꯉꯛꯄꯅꯦꯕ꯫ Deposits have increased. Time ꯗꯤꯄꯣꯖꯤꯠꯅꯦ, ꯗꯤꯃꯥꯟ ꯗꯤꯄꯣꯖꯤꯠꯅꯦ, ꯌꯦꯡꯕꯤꯌꯨ, it has increased. ꯍꯦꯟꯒꯠꯂꯛꯑꯦꯕ꯫ ꯑꯗ ꯂꯨꯔꯤꯗꯤ ꯀꯟꯇ꯭ꯔꯥꯗꯤꯛꯇꯣꯔꯤ ꯑꯣꯏꯕꯅ ꯀꯔꯤꯅꯣ ꯍꯥꯏꯕꯗ, ꯀꯩꯅꯣꯁꯦ, ꯀꯦꯁ ꯋꯤꯠ ꯗ ꯄꯕ꯭ꯂꯤꯛꯁꯦ, ꯀꯔꯦꯟꯁꯤ ꯏꯟ ꯁꯔꯀꯨꯂꯦꯁꯟ ꯅꯠꯇꯕ, ꯄꯕ꯭ꯂꯤꯛꯅ ꯄꯥꯏꯔꯤꯕ ꯄꯩꯁꯥꯁꯦ 40% ꯆꯍꯤ ꯑꯃꯗ 17ꯗ 18 ꯐꯥꯎꯁꯦ꯫ I don't know why, but this is something to look in. ꯀꯔꯤꯒꯤꯅꯣꯕ? ꯁꯣꯝꯗꯅ ꯗꯤꯃꯣꯅꯦꯇꯥꯏꯖꯦꯁꯟ ꯇꯧꯔꯒ ꯐꯥꯏꯅꯥꯟꯁꯤꯌꯦꯜ ꯂꯤꯇꯔꯦꯁꯤ ꯄꯨꯔꯛꯑꯒ ꯄ꯭ꯔꯖꯥꯅ ꯄꯥꯏꯔꯤꯕ ꯄꯩꯁꯥꯁꯦ ꯍꯟꯊꯍꯟꯒꯗꯧꯅꯤ, ꯀꯦꯁꯂꯦꯁ ꯑꯣꯏꯒꯗꯕ ꯅꯠꯇ꯭ꯔꯗꯣ? ꯕꯠ 2017ꯗꯒꯤ 2018 ꯐꯥꯎꯕꯁꯤꯗ ꯀꯦꯁ ꯋꯤꯠ the ꯄꯕ꯭ꯂꯤꯛꯁꯦ 39% ꯍꯦꯟꯒꯠꯂꯛꯑꯦꯕ꯫ ꯁꯣ ꯃꯦꯅꯤ ꯀꯟꯇ꯭ꯔꯥꯗꯤꯛꯁꯟꯁ꯫ ꯄꯨꯝꯅꯃꯛꯁꯤꯅ ꯎꯠꯄꯗꯤ ꯀꯩꯅꯣꯗ, ꯑꯩꯈꯣꯏꯅ ꯗꯤꯃꯣꯅꯦꯇꯥꯏꯖꯦꯁꯟꯒꯤ ꯃꯐꯝ ꯃꯇꯨꯡꯗ ꯃꯣꯗꯤ ꯒꯚꯔꯟꯃꯦꯟꯠꯅ ꯊꯝꯈ꯭ꯔꯤꯕ ꯀꯦꯁꯂꯦꯁ ꯁꯣꯁꯥꯏꯇꯤ, ꯑꯗꯨꯒ ꯄ꯭ꯔꯖꯥꯁꯦ ꯐꯥꯏꯅꯥꯟꯁꯤꯌꯦꯜ ꯂꯤꯇꯔꯦꯁꯤ ꯄꯨꯔꯛꯄ, ꯑꯩꯈꯣꯏꯒꯤ ꯕꯦꯡꯀꯤꯡ ꯁꯤꯁꯇꯦꯝꯁꯦ ꯁ꯭ꯇ꯭ꯔꯤꯝꯂꯥꯏꯟ ꯇꯧꯕ ꯀ ꯍꯥꯏꯕ ꯑꯆꯧꯕ ꯄꯥꯟꯗꯝꯁꯤꯡꯗꯣ ꯑꯃꯨꯛ ꯍꯟꯅ ꯔꯤꯂꯨꯛ ꯇꯧꯕ ꯐꯩ꯫ ꯅꯠꯇ꯭ꯔꯒꯗꯤ, ꯑꯥꯏ ꯃꯤꯟ, ꯑꯩꯈꯣꯏ ꯗꯤꯃꯣꯅꯦꯇꯥꯏꯖꯦꯁꯟꯒꯤ ꯃꯃꯥꯡꯗ ꯂꯩꯔꯝꯕ ꯃꯐꯝꯗꯨ ꯍꯧꯖꯤꯛ ꯍꯜꯂꯛꯑꯦꯕ꯫ ꯃꯁꯤ banking system as well as the Government of India needs to look into this ꯍꯥꯏꯅꯤꯡꯉꯤ꯫ ꯇꯁꯦꯡꯅ ꯆꯦꯛꯁꯤꯟꯅꯤꯡꯉꯥꯏꯅꯤ꯫ ꯁꯤꯒꯨꯝꯕꯁꯤ ꯍꯥꯟꯅ ꯗꯤꯃꯣꯅꯦꯇꯥꯏꯖꯦꯁꯟꯒꯤ ꯇꯥꯔꯒꯦꯠꯁꯤ ꯇꯁꯦꯡꯅ ꯌꯧꯕ ꯉꯝꯗ꯭ꯔꯦ ꯍꯥꯏꯕꯅꯤ꯫ ꯇꯥꯜꯂꯝꯕ ꯄꯥꯟꯗꯝꯁꯤ, ꯍꯥꯟꯅ ꯁꯤꯖꯤꯟꯅꯔꯝꯕ ꯀꯦꯁꯂꯦꯁ ꯇ꯭ꯔꯥꯟꯁꯦꯛꯁꯟ ꯍꯥꯏꯗꯅ ꯇꯧꯔꯤꯕꯁꯤ ꯌꯥꯝꯅ ꯇꯁꯦꯡꯅ ꯃꯅꯤꯄꯨꯔ ꯌꯥꯎꯅ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗꯁꯨ ꯁꯤꯒꯨꯝꯕꯁꯤ, ꯀꯦꯁꯂꯦꯁ ꯇ꯭ꯔꯥꯟꯖꯦꯛꯁꯟ, ꯐꯥꯏꯅꯥꯟꯁꯤꯌꯦꯜ ꯂꯤꯇꯔꯦꯁꯤ ꯁꯤ ꯌꯥꯝ ꯋꯥꯠꯂꯦ꯫ ꯁꯤꯒꯨꯝꯕꯁꯤ ꯈꯔ ꯍꯦꯟꯅ ꯌꯦꯡꯁꯤꯟꯕ ꯃꯊꯧ ꯇꯥꯏ ꯍꯥꯏꯕꯅꯤ꯫ ꯑꯣꯖꯥ ꯐꯨꯜꯆꯥꯟꯗ ꯂꯥꯛꯆꯒꯦ꯫ ꯃꯔꯨꯑꯣꯏꯅ ꯄꯣꯏꯟꯠꯁꯤꯗ ꯑꯦꯁ ꯑꯦ ꯀꯟꯖꯨꯃꯔ ꯀ꯭ꯂꯕꯀꯤ ꯄ꯭ꯔꯁꯤꯗꯦꯟ ꯑꯃ ꯑꯣꯏꯅ ꯃꯅꯤꯄꯨꯔꯒꯤ ꯇꯣꯉꯥꯟ ꯇꯣꯉꯥꯟꯕ ꯀꯦꯁꯦꯁ ꯃꯌꯥꯝꯁꯨ ꯊꯦꯡꯅꯕꯤꯔꯝꯕ ꯌꯥꯏ꯫ ꯑꯗꯨꯕꯨ ꯍꯥꯏꯔꯤꯕ ꯄꯕ꯭ꯂꯤꯛꯇ, ꯀꯟꯖꯨꯃꯔꯗ ꯄꯩꯁꯥꯁꯤ ꯃꯥ ꯃꯇꯝ ꯆꯥꯅ ꯑꯩꯒꯤ ꯕꯦꯡꯛꯇ ꯂꯩꯕ, ꯑꯩꯒꯤ ꯑꯦꯀꯥꯎꯟꯗ ꯂꯩꯕ ꯄꯩꯁꯥꯁꯦ ꯃꯇꯝ ꯆꯥꯅ ꯐꯪꯕ ꯐꯪꯗꯕ ꯍꯥꯏꯕꯁꯤ ꯃꯥꯒꯤ ꯔꯥꯏꯠꯇ ꯑꯁꯣꯛꯄ ꯑꯁꯣꯏꯕ ꯂꯩꯕ꯭ꯔꯥ? ꯃꯁꯤ ꯃꯥꯒꯤ ꯔꯥꯏꯠꯁꯤ, ꯃꯁꯤꯒꯤ ꯔꯥꯏꯠꯁꯤ ꯀꯅꯥꯅ ꯃꯗꯨꯒꯤ ꯀꯩꯅꯣ ꯑꯣꯏꯒꯗꯣꯏꯅꯣ, ꯃꯗꯨꯒꯤ ꯗꯥꯏꯇ ꯂꯧꯒꯗꯣꯔꯤꯕꯅꯣ? ꯕꯦꯡꯛꯀꯤ ꯗꯥꯏꯇ ꯅꯠꯇꯕ꯭ꯔꯥ? ꯃꯁꯤ ꯃꯇꯥꯡꯗ ꯑꯣꯖꯥ ꯐꯨꯜꯆꯥꯟꯗꯤ ꯈꯪꯖꯅꯤꯡꯉꯤ꯫ ꯌꯥꯝꯅ ꯁꯦꯡꯕꯗꯤ ꯍꯧꯖꯤꯛꯀꯤ ꯀꯟꯖꯨꯃꯔ ꯍꯥꯏꯕꯁꯤ ꯑꯩꯈꯣꯏꯅ ꯌꯦꯡꯕꯗ ꯀꯩꯅꯣꯅꯤ, ꯑꯩꯈꯣꯏꯒꯤ ꯁꯥꯔꯚꯤꯁ ꯑꯃ ꯂꯧꯕꯗꯨꯅꯤ, ꯑꯃꯗꯤ ꯄꯣꯠ ꯆꯩ ꯂꯩꯕꯗꯨꯅꯤ ꯄꯩꯁꯥ ꯄꯨꯊꯣꯛꯇꯅ꯫ ꯍꯧꯖꯤꯛ ꯑꯩꯈꯣꯏꯅ ꯕꯦꯡꯛꯀ ꯑꯩꯈꯣꯏ ꯖꯦꯅꯔꯦꯜ ꯀꯟꯖꯨꯃꯔꯁꯤꯡꯒ ꯂꯩꯅꯔꯤꯕ ꯃꯔꯤꯁꯤꯗꯤ ꯕꯦꯡꯛꯀꯤ ꯁꯥꯔꯚꯤꯁꯇꯨ ꯀꯟꯖꯨꯃꯔꯁꯤꯡꯁꯤꯅ ꯂꯧꯕꯅꯤ꯫ ꯃꯁꯤꯗ ꯍꯧꯖꯤꯛ ꯂꯨꯔꯤꯗꯤ, ꯍꯧꯖꯤꯛ ꯃꯃꯥꯡꯗꯁꯨ ꯇꯥꯛꯄꯤꯈꯤꯗꯣ, ꯕꯦꯡꯛꯇ ꯄꯩꯁꯥ ꯂꯩꯇꯕ, ATMꯗ ꯄꯩꯁꯥ ꯂꯩꯇꯕꯁꯤꯅ ꯀꯗꯥꯏ ꯐꯥꯎꯕ ꯆꯥꯎꯅ ꯀꯟꯖꯨꯃꯔꯁꯤꯡꯁꯤꯗ ꯔꯥꯏꯠ ꯃꯥꯡꯒꯦ ꯍꯥꯏꯕꯁꯤ ꯌꯦꯡꯉꯁꯤ꯫ ꯁꯦ, ꯀꯅꯥꯒꯨꯝꯕ ꯑꯃꯅ ꯑꯩꯈꯣꯏꯒꯤ ꯏꯝꯐꯥꯜꯒꯤꯗꯒꯤ ꯊꯥꯞꯅ ꯂꯩꯈꯤꯕ ꯀꯥꯡꯕꯨꯗꯒꯤ ꯏꯝꯐꯥꯜꯗ ꯂꯥꯏꯌꯦꯡꯕ ꯂꯥꯛꯑꯦ ꯂꯧꯔꯁꯤ꯫ ꯂꯥꯏꯌꯦꯡꯕ ꯂꯥꯛꯄ ꯃꯇꯝꯗ ꯃꯥꯒꯤ ꯄꯩꯁꯥꯁꯤ ꯌꯥꯎꯔꯛꯑꯣꯏꯗꯣꯏꯅꯤ, ꯃꯥꯗꯤ ꯕꯦꯡꯛꯇ ꯄꯩꯁꯥ ꯂꯣꯏ ꯂꯩꯈ꯭ꯔꯕꯅꯤ꯫ ꯃꯥꯅ ATMꯁꯤ ꯄꯥꯏꯔ ꯂꯥꯛꯑꯒ ꯃꯥ ꯂꯥꯏꯌꯦꯡꯅꯕ ꯄꯩꯁꯥ ꯗꯔꯀꯥꯔ ꯂꯩꯕꯗꯨ ꯃꯥꯅ ꯂꯧꯊꯣꯛꯀꯦ ꯇꯧꯀꯥꯟꯗ ATMꯁꯤ ꯄꯩꯁꯥ ꯌꯥꯎꯔꯝꯃꯣꯏꯗꯣꯏꯅꯤ, ꯕꯦꯡꯛꯇ ꯆꯠꯄꯁꯨ ꯄꯩꯁꯥ ꯂꯩꯔꯝꯃꯣꯏꯗꯣꯏꯅꯤ꯫ ꯑꯗꯨ ꯑꯣꯏꯇꯥꯔꯒꯗꯤ ꯑꯋꯥꯕ ꯅꯪꯉꯤꯁꯤ ꯀꯅꯥꯅꯣ? ꯑꯗꯨꯗꯤ ꯀꯟꯖꯨꯃꯔ, ꯖꯦꯅꯔꯦꯜ ꯄꯕ꯭ꯂꯤꯛꯁꯤꯒꯤ, ꯖꯦꯅꯔꯦꯜ ꯀꯟꯖꯨꯃꯔꯁꯤꯡꯁꯤꯒꯤ ꯔꯥꯏꯠꯁꯤ ꯃꯄꯨꯡ ꯐꯥꯅ ꯕꯦꯡꯛꯁꯤꯡꯁꯤꯅ ꯃꯥꯡꯍꯜꯂꯦ ꯍꯥꯏꯕꯅꯤ꯫ ꯑꯩꯈꯣꯏꯅ RBIꯗꯒꯤ ꯂꯥꯛꯄ, ꯑꯗꯒꯤ ꯁꯦꯟꯇ꯭ꯔꯦꯜ ꯒꯚꯔꯟꯃꯦꯟꯠꯀꯤ ꯄꯣꯂꯤꯁꯤ ꯑꯩꯈꯣꯏꯅ ꯃꯗꯨ ꯎꯔꯨꯗ꯭ꯔꯒꯁꯨ, ꯍꯟꯀꯠꯅ ꯌꯦꯡꯉꯨꯗ꯭ꯔꯒꯁꯨ, ꯑꯩꯈꯣꯏꯒ ꯍꯛꯊꯦꯡꯅꯅ ꯊꯦꯡꯅꯔꯤꯕ ꯄꯣꯠꯁꯤ ꯕꯦꯡꯛꯁꯤꯡꯅꯤ꯫ ꯕꯦꯡꯛꯁꯤꯡꯅ ꯑꯩꯈꯣꯏꯗ ꯄꯤꯔꯤꯕ ꯁꯥꯔꯚꯤꯁꯁꯤ ꯃꯄꯨꯡ ꯐꯥꯅ ꯄꯤꯗ꯭ꯔꯕꯅꯤꯅ ꯑꯩꯈꯣꯏꯒꯤ ꯔꯥꯏꯠꯁꯤ ꯃꯥꯡꯉꯦꯅ ꯑꯩꯈꯣꯏ ꯂꯧꯔꯅꯤ꯫ ꯑꯗꯨꯅ ꯉꯁꯥꯏꯒꯤ ꯑꯩ ꯍꯧꯖꯤꯛ ꯍꯥꯏꯖꯈꯤꯕꯗꯣ, ꯀꯅꯥꯒꯨꯝꯕꯁꯤꯡꯒꯤ ꯗꯦꯕ ꯀꯔꯃ ꯊꯣꯛꯄ, ꯀꯅꯥꯒꯨꯝꯕꯁꯤꯡꯒꯤ ꯑꯅꯥ ꯂꯥꯏꯌꯦꯡꯗ ꯆꯪꯒꯗꯕ ꯄꯩꯁꯥꯁꯤꯡ, ꯃꯗꯨꯒꯤ ꯗꯔꯀꯥꯔ ꯂꯩꯇ꯭ꯔꯒ, ꯐꯪꯗ꯭ꯔꯒꯗꯤ, ꯗꯔꯀꯥꯔꯗꯨ ꯐꯪꯗ꯭ꯔꯒꯗꯤ, ꯑꯩꯈꯣꯏ ꯌꯥꯝ ꯁꯦꯡꯅ ꯍꯥꯏꯀꯥꯟꯗ ꯃꯁꯤꯒꯤ ꯔꯦꯁꯄꯣꯟꯁꯤꯕꯤꯂꯤꯇꯤꯁꯤ ꯑꯩꯈꯣꯏꯒꯤꯗ ꯁꯥꯔꯚꯤꯁ ꯄꯤꯒꯅꯦꯅ ꯑꯩꯈꯣꯏꯗ ꯄ꯭ꯔꯣꯃꯤꯖꯤꯡ ꯇꯧꯗꯅ, ꯑꯩꯈꯣꯏꯅ ꯑꯦꯀꯥꯎꯟ ꯍꯥꯡꯗꯅ ꯇꯧꯕ ꯕꯦꯡꯛꯁꯤꯡꯁꯤꯒꯤ ꯔꯦꯁꯄꯣꯟꯁꯤꯕꯤꯂꯤꯇꯤꯅꯦꯕ꯫ ꯑꯗꯨꯅ ꯁꯤꯗꯩꯗ ꯑꯩꯈꯣꯏꯅ ꯕꯦꯡꯛꯇ ꯍꯥꯏꯅꯤꯡꯕ, ꯁꯔꯀꯥꯔꯗ ꯍꯥꯏꯅꯤꯡꯕꯗꯤ, ꯁꯤꯒꯨꯝꯕ ꯄꯣꯖꯤꯁꯟ ꯑꯃ ꯂꯩꯔꯒꯗꯤ ꯍꯥꯟꯅ ꯃꯥꯡꯖꯧꯅꯅ ꯑꯩꯈꯣꯏꯒꯤ ꯅ꯭ꯌꯨꯁꯄꯦꯄꯔꯁꯤꯡꯗ, ꯃꯦꯗꯤꯌꯥꯒꯤ ꯊ꯭ꯔꯨꯗ ꯑꯩꯈꯣꯏꯅ ꯈꯨꯠꯊꯥꯡꯗ ꯉꯁꯥꯏꯒꯤ ꯁꯤꯒꯨꯝꯕ ꯑꯃ ꯂꯩꯒꯗꯧꯔꯦ, ꯑꯗꯨꯅ ꯃꯁꯤ ꯇꯥꯔꯤꯛ ꯑꯁꯨꯛꯇꯒꯤꯅ ꯑꯁꯨꯛ ꯑꯣꯏꯕ ꯌꯥꯏ, ꯍꯧꯖꯤꯛ ꯇꯥꯛꯄꯤꯈꯤꯕꯗꯣ ꯑꯩꯈꯣꯏ ꯍꯌꯦꯡꯗꯒꯤꯗꯤ ꯍꯪꯆꯤꯠꯇꯒꯤꯗꯤ ꯈꯤꯇꯪ ꯐꯕ ꯌꯥꯔꯦꯒ ꯍꯥꯏꯕꯤꯔꯤꯁꯦ, ꯁꯨꯃꯥꯏꯅ ꯑꯩꯈꯣꯏ ꯁꯨꯃꯥꯏꯅ ꯀꯟꯗꯤꯁꯟ ꯈꯔ ꯂꯩꯒꯗꯧꯔꯦ ꯍꯥꯏꯕꯁꯤ ꯑꯩꯈꯣꯏꯒꯤ ꯖꯦꯅꯔꯦꯜ ꯄꯕ꯭ꯂꯤꯛꯁꯤꯗ, ꯑꯩꯈꯣꯏꯒꯤ ꯖꯦꯅꯔꯦꯜ ꯀꯟꯖꯨꯃꯔꯁꯤꯡꯁꯤꯗ ꯍꯥꯟꯅ ꯃꯥꯡꯖꯧꯅꯅ ꯍꯥꯏꯕꯤꯔꯒꯗꯤ, ꯀꯅꯥꯒꯨꯝꯕ ꯑꯅꯥ ꯂꯥꯏꯌꯦꯡꯒꯤ ꯑꯣꯏꯔꯁꯨ, ꯗꯦꯕ ꯀꯔꯃꯒꯤ ꯑꯣꯏꯔꯁꯨ, ꯃꯥꯒꯤ ꯗꯔꯀꯥꯔ ꯂꯩꯕ ꯑꯣꯏꯔꯁꯨ, ꯑꯩꯈꯣꯏ ꯀꯗꯥꯏꯗꯅꯣ ꯀꯗꯥꯏꯗꯅꯣ ꯊꯤꯔꯒ ꯇꯧꯅꯔꯝꯕ ꯌꯥꯕꯅꯦꯕꯀꯣ꯫ ꯑꯗꯨꯕꯨ ꯍꯧꯖꯤꯛꯇꯤ ꯃꯗꯨꯒꯤ ꯄꯣꯠꯇꯨ ꯂꯩꯇ꯭ꯔꯦ꯫ ꯃꯗꯨꯒꯤ ꯄꯣꯠꯇꯨ ꯂꯩꯇ꯭ꯔꯕꯅꯤꯅ ꯀꯟꯖꯨꯃꯔꯁꯤꯡꯒꯤ ꯑꯙꯤꯀꯥꯔꯁꯦ, ꯍꯛꯁꯤ ꯄꯨꯔꯥ ꯕꯦꯡꯅ ꯃꯠꯂꯦ ꯍꯥꯏꯕꯁꯤꯗꯤ, ꯕꯦꯡꯅ ꯑꯋꯥꯕ ꯄꯤꯔꯦ ꯍꯥꯏꯕꯁꯤꯗꯤ ꯄꯣꯞ ꯇꯧ ꯇꯥꯔꯦ꯫ ꯃꯁꯤꯗ ꯑꯩꯈꯣꯏꯅ ꯌꯦꯡꯕ ꯌꯥꯔꯤꯁꯤ, ꯕꯦꯡꯀꯤ ꯀꯟꯖꯨꯃꯔꯁꯤꯡꯁꯤ ꯀꯅꯥ ꯀꯅꯥꯅꯣ ꯍꯥꯏꯕ ꯄꯣꯠ ꯑꯃ ꯑꯩꯈꯣꯏꯅ ꯁꯤꯗ ꯊꯤꯕ ꯑꯃ ꯆꯪꯉꯦꯕ꯫ ꯕꯦꯡꯀꯤ ꯀꯟꯖꯨꯃꯔꯁꯤꯡꯁꯤ ꯑꯩꯈꯣꯏꯒꯤ ꯂꯩꯔꯤꯕ ꯆꯤꯐ ꯃꯤꯅꯤꯁꯇꯔꯗꯒꯤ ꯍꯧꯔꯒ ꯕ꯭ꯌꯨꯔꯣꯀ꯭ꯔꯦꯠ ꯑꯣꯐꯤꯁꯥꯔꯁꯤꯡ, IAS ꯑꯣꯐꯤꯁꯥꯔꯁꯤꯡ, IPSꯁꯤꯡ, ꯑꯗꯒꯤ ꯑꯩꯈꯣꯏ ꯖꯤꯔꯣ ꯕꯦꯂꯦꯟꯁꯇ ꯍꯥꯡꯈꯤꯕ ꯁꯤꯐꯧꯁꯤ ꯕꯦꯡꯀꯤ ꯑꯩꯈꯣꯏꯒꯤ ꯀꯟꯖꯨꯃꯔꯅꯦꯕ꯫ ꯁꯤꯒꯤ ꯀꯟꯖꯨꯃꯔꯁꯤꯡꯁꯤꯗ ꯍꯧꯖꯤꯛ ꯌꯦꯡꯉꯣ, ꯏꯝꯄꯦꯛ TVꯅ ꯍꯧꯖꯤꯛ ꯃꯅꯨꯡ ꯍꯨꯠꯅꯗ ꯄꯨꯊꯣꯛꯄꯤꯔꯤꯁꯦ ꯌꯥꯝꯅ ꯔꯥꯏꯠ ꯇꯥꯏꯝꯅꯦꯕ꯫ ꯃꯁꯤꯒꯤ ꯄꯣꯠꯁꯤ ꯑꯩꯈꯣꯏ ꯀꯅꯥꯝꯇꯅ ꯉꯁꯤꯐꯥꯎ ꯀꯃꯦꯟ ꯄꯤꯗꯦꯕ꯫ ꯃꯃꯥꯡꯒꯤ ꯄꯩꯁꯥ ꯀꯥꯏꯕ ꯌꯥꯗꯕꯒꯤ ꯄꯩꯁꯥ ꯆꯦꯟꯖ ꯇꯧꯕꯒꯤ ꯃꯇꯥꯡꯗꯁꯨ ꯌꯥꯝ ꯆꯥꯎꯕ, ꯑꯆꯧꯕ ꯑꯋꯥꯕ ꯅꯪꯈꯤꯕꯁꯤ ꯀꯅꯥꯁꯨ ꯀꯝꯄ꯭ꯂꯦꯟ ꯄꯤꯗꯤꯌꯦ꯫ ꯑꯩꯒꯤ ATM ꯕꯨꯠꯇ ꯑꯩ ꯀ꯭ꯌꯨ ꯂꯦꯞꯄꯨꯔꯒ ꯑꯩ ꯈꯤꯇꯪ ꯐꯪꯍꯧꯅꯕ꯫ ꯑꯩꯈꯣꯏꯅ ꯑꯦꯋꯦꯌꯔ ꯑꯣꯏꯗꯕ, ꯀꯟꯖꯨꯃꯔꯁꯤꯡꯒꯤ ꯑꯙꯤꯀꯥꯔ ꯑꯦꯋꯦꯌꯔ ꯑꯣꯏꯗꯕ, ꯂꯣꯏꯅꯅ ꯕꯦꯡꯅ ꯇꯧꯔꯤꯕ, ꯑꯩꯈꯣꯏꯁꯤ ꯄꯦꯔꯥꯂꯥꯏꯁ ꯇꯧꯈ꯭ꯔꯕ, ꯀꯟꯖꯨꯃꯔꯁꯤꯡꯁꯦ ꯑꯌꯥꯝꯕ ꯄꯦꯔꯥꯂꯥꯏꯁ ꯂꯣꯏ ꯇꯧꯈꯤꯕ ꯍꯥꯏꯇꯥꯔꯦ꯫ ꯌꯥꯝ ꯁꯦꯡꯅ ꯍꯧꯖꯤꯛꯁꯨꯅꯤ꯫ ꯁꯤ ꯄꯦꯔꯥꯂꯥꯏꯁ ꯇꯧꯕꯗ ꯀꯅꯥꯅ ꯌꯥꯎꯔꯒꯦ ꯍꯥꯏ ꯇꯥꯔꯒꯗꯤ, ꯑꯩꯈꯣꯏ ꯄꯣꯂꯤꯁꯤ ꯃꯦꯀꯔꯁꯤꯡ, ꯑꯩꯈꯣꯏ ꯂꯩꯕꯥꯛ ꯆꯂꯥꯏꯕ ꯑꯩꯈꯣꯏ ꯅꯤꯡꯊꯧꯁꯤꯡ, ꯃꯟꯇ꯭ꯔꯤꯁꯤꯡ, ꯑꯗꯒꯤ ꯑꯩꯈꯣꯏꯒꯤ ꯀꯩꯅꯣꯁꯤꯡ, IPSꯁꯤꯡ, ꯑꯩꯈꯣꯏꯒꯤ ꯖꯤꯔꯣ ꯕꯦꯂꯦꯟꯁ ꯂꯩꯕꯁꯤꯗꯤ ꯇꯣꯛꯈꯤꯁꯦꯕ꯫ ꯃꯈꯣꯏꯁꯤꯡꯁꯤꯅ ꯀꯔꯤꯒꯤꯗꯃꯛꯇ ꯁꯤꯒꯨꯝꯕ ꯄꯣꯠꯁꯦ ꯈꯪꯗ꯭ꯔꯤꯕꯅꯣ, ꯀꯔꯤꯒꯤꯗꯃꯛꯇ ꯀꯃꯦꯟ ꯄꯤꯗ꯭ꯔꯤꯕꯅꯣ? ꯁꯤꯅꯤ꯫ ꯁꯤꯒꯤ ꯃꯅꯨꯡꯗ ꯀꯅꯥ ꯀꯅꯥ ꯑꯃꯨꯛ ꯌꯥꯎꯒꯦ ꯌꯦꯡꯁꯦꯕ꯫ ꯂꯣꯌꯔꯁꯤꯡ, ꯑꯩꯈꯣꯏꯒꯤ ꯋꯥꯌꯦꯜꯁꯪꯗ ꯐꯝꯕꯤꯔꯤꯕ ꯖꯁꯇꯤꯁꯁꯤꯡ, ꯖꯖꯁꯤꯡ ꯂꯣꯏ ꯌꯥꯎꯔꯤꯅꯦꯕ꯫ ꯌꯦꯡꯉꯣ, ꯉꯔꯥꯡ ꯀꯩꯅꯣꯗ, ꯔꯤꯝꯁꯀꯤꯗ 6,15,000 ꯂꯥꯈ ꯄꯤꯒꯗꯧꯅꯦ ꯍꯥꯏꯔꯦ, ꯃꯥꯒꯤ ꯁꯥꯔꯚꯤꯁ ꯐꯖꯅ ꯄꯤꯗꯕꯒꯤ꯫ ꯁꯦꯝ, ꯁꯤ ꯆꯞ ꯃꯥꯟꯅꯅ ꯕꯦꯡꯁꯤꯡꯁꯤ ꯃꯊꯛꯇ ꯑꯩꯈꯣꯏꯅ ꯑꯩꯈꯣꯏꯒꯤ ꯔꯥꯏꯠ ꯇꯥꯟꯕ ꯌꯥꯏꯌꯦꯕ꯫ ꯑꯩꯈꯣꯏꯅ ꯃꯔꯤ ꯂꯩꯅꯕ ꯗꯤꯁꯇ꯭ꯔꯤꯛ ꯐꯣꯔꯝꯗ, ꯁ꯭ꯇꯦꯠ ꯀꯃꯤꯁꯟꯗ, ꯅꯦꯁꯅꯦꯜ ꯀꯃꯤꯁꯟꯗ ꯆꯠꯂꯒ ꯑꯩꯈꯣꯏꯅ ꯕꯦꯡꯁꯤꯡꯁꯤꯒꯤ ꯃꯊꯛꯇ ꯑꯩꯈꯣꯏꯅ ꯀꯟꯖꯨꯃꯔꯁꯤꯡꯁꯤꯅ ꯑꯩꯈꯣꯏꯅ ꯔꯥꯏꯠ ꯇꯥꯟꯕ ꯌꯥꯏꯌꯦꯕ꯫ ꯑꯗꯨꯕꯨ ꯂꯦꯃꯦꯟ, ꯑꯩꯈꯣꯏꯒꯤ ꯖꯤꯔꯣ ꯕꯦꯂꯦꯟꯁꯇꯒꯤ ꯂꯥꯛꯆꯔꯤꯕ ꯏꯆꯝ ꯆꯝꯕ ꯀꯥꯡꯕꯨꯁꯤꯡ ꯅꯠꯇ꯭ꯔꯒꯁꯨ ꯑꯩꯈꯣꯏꯒꯤ ꯂꯣꯌꯔꯁꯤꯡ, ꯑꯩꯈꯣꯏꯒꯤ ꯖꯁꯇꯤꯁꯁꯤꯡ, ꯖꯖꯁꯤꯡ, ꯂꯥꯏꯔꯤꯛ ꯂꯥꯏꯁꯨ ꯍꯩꯕ, ꯈꯪꯕ, ꯂꯣ ꯈꯪꯕ, ꯀꯅꯥꯒꯨꯝꯕ ꯑꯦꯋꯥꯔ ꯑꯣꯏꯕ ꯀꯥꯡꯕꯨꯅꯗꯤ ꯍꯥꯏꯔꯤꯕꯗꯨ ꯃꯥꯒꯤ ꯔꯥꯏꯠꯇꯨ ꯗꯤꯃꯥꯟ ꯇꯧꯕ ꯌꯥꯏ, ꯇꯥꯟꯕ ꯌꯥꯏ ꯍꯥꯏꯕ ꯋꯥꯐꯝꯗꯨꯅꯦꯕ꯫ ꯃꯥꯅꯤ, ꯇꯥꯟꯕ ꯌꯥꯏ꯫ ꯑꯗꯨꯕꯨ ꯁꯤꯗ ꯂꯥꯛꯏꯕ ꯄꯣꯠ ꯑꯃꯈꯛꯇꯤ, ꯍꯧꯖꯤꯛ ꯕꯦꯡꯛꯇ ꯄꯩꯁꯥ ꯂꯩꯇꯦꯅ ꯑꯩꯈꯣꯏ ꯑꯋꯥꯕꯅ ATMꯗ ꯌꯥꯎꯗꯦ ꯍꯥꯏꯅꯦꯕ꯫ ꯑꯗꯨꯕꯨ ꯑꯩꯈꯣꯏꯅ ꯁꯨꯝ ꯌꯦꯡꯖꯕꯗ ꯃꯁꯤ ꯀꯅꯥꯒꯨꯝꯕ ꯑꯩꯈꯣꯏꯒꯤ ꯑꯆꯧ ꯑꯁꯥꯡꯁꯤꯡ ꯍꯥꯏꯇꯥꯔꯦ, ꯃꯈꯣꯏꯗꯗꯤ ꯄꯩꯁꯥꯒꯤ ꯑꯋꯥꯕꯁꯤ ꯂꯩꯔꯝꯗꯧ ꯃꯥꯟꯗꯦꯕ꯫ ꯃꯔꯝꯗꯤ ꯃꯁꯤ ꯁꯛ ꯃꯥꯏꯒꯤ ꯄꯣꯠ ꯑꯃꯁꯨ ꯕꯦꯡꯛꯇ ꯑꯗꯨꯝ ꯂꯩꯔꯝꯒꯅꯦꯕ꯫ ꯃꯁꯤ ꯑꯩꯈꯣꯏꯅ ꯊꯦꯡꯅꯔꯛꯄꯗ ꯄꯩꯁꯥ ꯂꯩꯔꯣꯏꯗꯧꯔꯦ ꯁꯤ ꯃꯣꯏꯅ ꯍꯥꯟꯅ ꯃꯥꯡꯖꯧꯅꯅ ꯂꯣꯏꯅ ꯏꯟꯐꯣꯔꯃꯦꯁꯟ ꯂꯩꯔꯝꯃꯅꯦꯕ꯫ ꯑꯗꯨꯗꯤ ꯑꯩꯈꯣꯏ ꯄꯩꯁꯥ ꯀꯌꯥ ꯂꯧꯊꯣꯛꯄ ꯌꯥꯒꯦ ꯍꯥꯏꯕꯁꯤ ꯃꯣꯏ ꯍꯥꯟꯅ ꯂꯧꯊꯣꯛꯑꯒ ꯂꯣꯏꯅ ꯖꯃꯥ ꯇꯧ ꯂꯩꯔꯝꯒꯅꯤ ꯈꯟꯖꯩꯕ, ꯑꯩꯈꯣꯏꯅ ꯁꯨꯝ ꯈꯟꯖꯕꯗ꯫ ꯃꯁꯤ ꯑꯁꯦꯡꯕꯁꯤ ꯑꯩꯈꯣꯏ ꯃꯃꯥꯡꯗ ꯄ꯭ꯔꯃꯥꯟ ꯈꯔ ꯊꯦꯡꯅꯈ꯭ꯔꯦ ꯃꯃꯥꯡꯗ꯫ ꯁꯤꯒꯤ ꯄꯣꯠꯁꯤꯅ ꯑꯩꯅ ꯍꯥꯏꯖꯕꯅꯤ, ꯃꯁꯤ ꯇꯧꯔꯝꯃꯣꯏ ꯍꯥꯏꯅꯤꯡꯉꯥꯏꯁꯨ ꯂꯩꯇꯦ ꯑꯩꯈꯣꯏꯒꯤ ꯆꯠꯅꯕꯤꯁꯤꯗ꯫ ꯁꯤꯅ ꯀꯔꯤꯃꯨꯛ ꯂꯥꯛꯍꯜꯂꯦ ꯍꯥꯏ ꯀꯥꯟꯗ, ꯔꯥꯏꯠꯁꯤ ꯃꯥꯡꯍꯟꯕꯗ ꯅꯠꯇꯅ ꯑꯔꯥꯟꯕ ꯂꯝꯕꯤ ꯑꯃ, ꯀꯔꯞꯁꯟ ꯇꯧꯕꯒꯤ ꯑꯔꯥꯟꯕ ꯂꯝꯕꯤ ꯑꯃ, ꯑꯩ ꯂꯨꯄꯥ ꯂꯥꯈ 10 ꯈꯛ ꯗꯔꯀꯥꯔ ꯂꯩꯌꯦ, ꯑꯩꯗꯤ ꯁꯣꯝꯗꯗꯤ ꯂꯥꯈ 10ꯗꯤ ꯀꯥꯏꯕ ꯌꯥꯔꯣꯏꯗꯧꯔꯤ꯫ ꯑꯗꯨꯗꯤ ꯅꯪꯅ ꯈꯔ ꯃꯦꯅꯦꯖ ꯇꯧꯕꯤꯔꯛꯑꯣ, ꯄꯩꯁꯥꯗꯨ ꯂꯩꯔꯣꯏꯗꯧꯔꯤ, ꯑꯩ ꯁꯣꯝꯗ ꯌꯥꯝ ꯁꯤꯖꯤꯟꯅꯗꯧꯔꯤ, ꯑꯗꯨꯅ ꯅꯪ ꯄꯥꯔꯁꯦꯟꯇꯦꯖ ꯈꯔ ꯂꯧꯍꯧꯔꯣ ꯀꯥꯏꯅ ꯇꯧꯔꯝꯕꯁꯨ ꯌꯥꯏ, ꯇꯧꯔꯝꯗꯕꯁꯨ ꯌꯥꯏ꯫ ꯑꯗꯨꯕꯨ ꯍꯧꯖꯤꯛ ꯂꯩꯔꯤꯕ ꯀꯟꯗꯤꯁꯟꯁꯤꯗ ꯃꯈꯣꯏꯅ ꯋꯥ ꯑꯃꯠꯇ ꯉꯥꯡꯗ꯭ꯔꯕꯅꯤꯅ, ꯋꯥ ꯑꯃꯠꯇ ꯉꯥꯡꯗ꯭ꯔꯕꯅꯤꯅ ꯃꯈꯣꯏ ꯇꯧꯔꯝꯃꯦ ꯍꯥꯏꯕꯒꯤ ꯊꯥꯖꯕꯁꯤ ꯂꯩꯇ꯭ꯔꯦꯕ꯫ ꯁꯤꯅꯤ ꯑꯩꯈꯣꯏꯒꯤ ꯀꯟꯖꯨꯃꯔꯁꯤꯡꯗ꯫ ꯑꯗꯨꯅ ꯍꯥꯏꯔꯤꯕ ꯕꯦꯡꯛꯅ ꯍꯧꯖꯤꯛ ꯊꯣꯡ ꯂꯣꯟꯈꯤꯕꯒꯨꯝꯕꯒꯤ ꯃꯑꯣꯡꯗ ꯂꯩꯔꯤꯕ ATMꯗ ꯄꯩꯁꯥ ꯌꯥꯎꯗꯕ ꯁꯤꯒꯤ ꯄꯣꯠꯁꯤꯗꯗꯤ ꯑꯩꯈꯣꯏ ꯀꯟꯖꯨꯃꯔꯁꯤꯡꯒꯤ ꯑꯙꯤꯀꯥꯔꯁꯤ ꯌꯥꯝ ꯁꯦꯡꯅ ꯃꯠꯂꯦ ꯍꯥꯏꯕꯁꯤꯃꯗꯤ ꯊꯥꯡꯉꯩ ꯁꯦꯡꯉꯦ꯫ ꯇꯁꯦꯡꯅ ꯍꯥꯏꯔꯕꯗ ꯍꯧꯖꯤꯛ ꯕꯦꯡꯛꯇ ꯑꯩꯒꯤ ꯏꯁꯥꯒꯤ ꯑꯦꯀꯥꯎꯟꯗꯒꯤ ꯄꯩꯁꯥ ꯂꯧꯊꯣꯛꯆꯒꯦ ꯍꯥꯏꯕꯗ ꯄꯩꯁꯥ ꯂꯩꯇꯦꯅ ꯍꯥꯏꯕ ꯋꯥꯐꯝꯁꯤ ꯀꯟꯖꯨꯃꯔꯁꯤꯡꯒꯤ ꯔꯥꯏꯠ ꯃꯠꯄꯅꯤ꯫ ꯃꯁꯤꯒꯤꯁꯤ ꯃꯊꯛꯇ ꯑꯩꯈꯣꯏꯒꯤ ꯕꯥꯏ ꯂꯣꯗ ꯂꯤꯒꯦꯜꯂꯤ ꯑꯩꯈꯣꯏꯅ ꯐꯥꯏꯠ ꯇꯧꯕ ꯌꯥꯏ ꯍꯥꯏꯕꯒꯤ ꯀꯟꯖꯨꯃꯔꯁ ꯀ꯭ꯂꯕꯀꯤ ꯑꯣꯖꯥꯅ ꯍꯥꯏꯕꯤꯔꯤ꯫ ꯑꯣꯖꯥ ꯍꯥꯏꯕꯤꯌꯨ꯫ ꯀꯩꯅꯣ, ꯑꯩꯈꯣꯏ ꯐꯨꯜꯆꯥꯟꯅ ꯍꯥꯏꯕꯤꯔꯤꯁꯤꯗ SBIꯅ ꯈꯨꯝꯕ ꯅꯨꯡꯉꯥꯏꯅꯕ ꯄ꯭ꯔꯖꯥꯒꯤ ꯀꯩꯅꯣꯗ ꯑꯩ ꯀꯣꯏꯁꯟ ꯑꯅꯤꯈꯛꯇꯪ ꯊꯝꯖꯩ, ꯏꯆꯝ ꯆꯝꯕ꯫ ꯍꯥꯏꯕꯤꯌꯨ ꯑꯣꯖꯥ꯫ ꯄꯩꯁꯥ ꯋꯥꯠꯂꯤꯁꯦ ꯁꯤꯗꯤ ꯍꯞꯇꯥ ꯐꯥꯔꯣꯏ ꯐꯈ꯭ꯔꯅꯤ ꯍꯥꯏꯕ꯫ Our problem is not this. ꯑꯩꯈꯣꯏꯒꯤ ꯄ꯭ꯔꯣꯕ꯭ꯂꯦꯝꯗꯤ ATMꯒꯤ ꯁꯔꯚꯤꯁꯦꯁ, ꯑꯗꯨꯒ ꯖꯦꯅꯔꯦꯜ ꯕꯦꯡꯛꯀꯤ ꯁꯔꯚꯤꯁꯦꯁꯇꯨꯅꯦꯕ꯫ ꯑꯩꯅ ꯍꯪꯖꯅꯤꯡꯉꯤꯁꯤ SBI ꯏꯇꯠ ꯇꯠꯇꯅ ꯍꯪꯈ꯭ꯔꯕꯅꯤ ꯁꯤꯒꯤ ꯐꯣꯔꯝꯁꯤꯗꯁꯨ꯫ ꯀꯔꯤꯒꯤꯗꯃꯛꯇꯅꯣ ꯄꯩꯁꯥꯁꯦ ꯂꯥꯛꯑꯦꯅ ꯈꯜꯂꯣ, ꯂꯥꯛꯑꯅꯤ ꯁꯣꯏꯗꯅ ꯂꯥꯛꯇꯕ ꯌꯥꯔꯣꯏ꯫ ꯂꯥꯛꯑꯦꯅ ꯈꯜꯂꯣ, ꯀꯔꯤꯒꯤꯗꯃꯛꯇꯅꯣ ATMꯗ ꯗꯤꯐ꯭ꯔꯦꯟ ꯗꯤꯅꯣꯃꯤꯅꯦꯁꯟꯁ ꯑꯣꯐ ꯅꯣꯠꯁꯦ ꯊꯝꯕꯤꯗ꯭ꯔꯤꯕ ꯀꯔꯤꯒꯤꯅꯣ? ꯂꯥꯏꯔꯕ ꯂꯥꯛꯄꯗ 500 ꯆꯠꯄꯤ, 2000 ꯆꯠꯄꯤꯗ ꯅꯠꯇ꯭ꯔꯒꯗꯤ ꯃꯥ ATMꯗ ꯁꯤꯖꯤꯟꯅꯕ ꯌꯥꯔꯔꯣꯏ꯫ ꯀꯗꯥꯏꯗ ꯆꯠꯈ꯭ꯔꯦ ꯐꯥꯏꯅꯥꯟꯁꯤꯌꯦꯜ ꯂꯤꯇꯔꯦꯁꯤ? ꯀꯗꯥꯏꯗ ꯑꯣꯏꯒꯗꯧꯔꯤꯕꯅꯣ? What is our banks thinking? ꯑꯗꯨꯒꯤꯃꯨꯛ ꯇꯥꯔꯦ ꯍꯥꯏꯔꯒ ꯑꯆꯣꯏꯕ ꯆꯦꯟꯖ ꯍꯥꯏꯕꯁꯤ ꯀꯨꯏꯔꯦꯅ ꯆꯍꯤꯁꯦ ꯀꯌꯥꯅ ꯎꯔꯛꯇ꯭ꯔꯤꯕ? ꯃꯈꯥꯏꯁꯤꯒꯤ ꯑꯅꯥ, ꯋꯦꯔ ꯏꯁ ꯏꯠ? ꯏꯇꯠ ꯇꯠꯇꯅ ꯕꯦꯡꯀꯔꯁꯤꯡꯅ ꯍꯥꯏꯕꯁꯤ ꯇ꯭ꯔꯥꯟꯁꯄꯣꯔꯠꯀꯤ ꯑꯩꯈꯣꯏ ꯄ꯭ꯔꯣꯕ꯭ꯂꯦꯝ ꯑꯗꯨ ꯍꯥꯏꯕꯤꯔꯤꯑꯕ꯫ How are you going to deal this? ꯄ꯭ꯔꯖꯥꯁꯤ ꯂꯥꯎꯃꯟꯗ꯭ꯔꯕꯅꯤ꯫ ꯀꯔꯤꯒꯤꯅꯣꯕ ꯄꯩꯁꯥ ꯍꯧꯖꯤꯛ ꯑꯦꯅꯤꯊꯤꯡꯗ ꯅꯦꯞꯁꯛ 50, ꯂꯨꯄꯥ 5.5 ꯄꯤꯔꯣ, ꯑꯗꯨ ꯑꯃꯠꯇ ꯍꯟꯅꯤꯡꯉꯥꯏ ꯂꯩꯇꯦ ꯍꯥꯏꯕ꯫ ꯋꯥꯏ? ꯆꯦꯟꯖ ꯂꯥꯛꯇ꯭ꯔꯤꯕ ꯀꯔꯤꯅꯣ? ATMꯗ ꯄ꯭ꯔꯣꯄꯔ ꯀꯩꯅꯣ ꯇꯧꯕ, ꯁꯤꯠꯇꯒ ꯈꯨꯝꯕꯤꯌꯨ꯫ ꯍꯥꯏꯕꯗꯤ ꯊꯥ ꯈꯨꯗꯤꯡꯒꯤ ꯑꯩꯈꯣꯏꯒꯤ ꯄꯩꯁꯥꯁꯨ ꯔꯤꯀ꯭ꯋꯥꯏꯔꯃꯦꯟꯅꯤ, ꯆꯍꯤꯒꯤ ꯇꯧꯔꯤ, ꯃꯗꯩꯗ ꯔꯤꯖꯔꯚ ꯕꯦꯡꯛꯅ ꯊꯥꯕꯤꯔꯛꯇꯕꯅꯤ ꯍꯥꯏꯕꯗꯣ ꯄ꯭ꯔꯖꯥ will accept it. Yes. But ꯃꯗꯨꯗꯤ ꯂꯥꯛꯑꯦꯅ ꯈꯜꯂꯁꯦꯕ꯫ ꯋꯥꯏꯗꯔ ꯏꯁꯨꯗꯤ ATMꯁꯦ ꯐꯪꯁꯟ ꯇꯧꯔꯒ ꯐꯥꯏꯅꯥꯟꯁꯤꯌꯦꯜ ꯂꯤꯇꯔꯦꯁꯤ ꯂꯥꯛꯀꯗꯕꯗ ꯂꯣꯋꯔ ꯗꯤꯅꯣꯃꯤꯅꯦꯁꯟ ꯂꯩꯇ꯭ꯔꯤꯕ ꯀꯩꯅꯣ? ꯃꯅꯤꯄꯨꯔꯗ ꯆꯦꯟꯖ ꯂꯩꯇ꯭ꯔꯤ ꯀꯔꯤꯒꯤꯅꯣ? How many crores of rupees we lose? ꯉꯁꯥꯏ ꯀꯩꯅꯣꯁꯤꯗ, ꯗꯨꯀꯥꯟꯗꯥꯔꯁꯤꯗ ꯄꯩꯁꯥꯁꯦ ꯍꯜꯂꯛꯇꯗꯅ ꯑꯗꯨ ꯃꯥꯅ ꯂꯧꯍꯧꯕ꯫ ꯁꯤꯒꯤ ꯑꯦꯗ꯭ꯔꯦꯁ ꯁꯤꯃꯁꯨ ꯇꯧꯕꯤꯌꯨ꯫ ꯌꯦꯁ, ꯌꯥꯝ ꯁꯝꯅ ꯍꯥꯏꯔꯕꯗ ꯑꯣꯖꯥꯅ ꯍꯥꯏꯕꯤꯔꯤꯁꯤ ꯃꯅꯤꯄꯨꯔꯗ ꯐꯥꯏꯅꯥꯟꯁꯤꯌꯦꯜ ꯂꯤꯇꯔꯦꯁꯤꯁꯤ ꯆꯤꯟꯗ ꯑꯗꯒꯤ ꯄꯦꯄꯔꯗ ꯃꯌꯥꯝ ꯂꯩꯔꯒꯁꯨ ꯍꯧꯖꯤꯛꯁꯤ ATMꯁꯤꯡꯅꯁꯨ, ATM booth ꯑꯗꯨꯒ ꯃꯗꯨꯕꯨ ꯆꯂꯥꯏꯔꯤꯕ ꯕꯦꯡꯛꯁꯤꯡꯅꯁꯨ ꯑꯩꯈꯣꯏꯒꯤ ꯆꯦꯟꯖꯦꯁ ꯍꯥꯏꯇꯥꯔꯦ, ꯄꯩꯁꯥ ꯑꯆꯣꯏꯕꯁꯤꯡꯒꯤ ꯑꯋꯥꯕꯁꯤ ꯑꯗꯨꯝ ꯂꯩꯔꯤ꯫ ꯑꯗꯨꯒ ꯇꯁꯦꯡꯅ ꯍꯥꯏꯔꯕꯗ ꯐꯗꯤꯒꯣꯝ ꯌꯣꯟꯕꯤ ꯏꯃꯥ, ꯑꯗꯨꯒ ꯌꯦꯟ ꯌꯣꯟꯖꯔꯤꯕ ꯅꯠꯇ꯭ꯔꯒ ꯑꯩꯈꯣꯏ ꯅꯣꯡꯃꯒꯤ ꯆꯔꯥ ꯑꯩꯈꯣꯏꯒꯤ ꯀꯩꯊꯦꯜꯗ ꯌꯣꯟꯖꯔꯤꯕ ꯏꯃꯥꯗꯨꯅꯗꯤ ꯂꯨꯄꯥ 2000ꯒꯤ ꯗꯔꯀꯥꯔ ꯂꯩꯇꯕ ꯌꯥꯏ, ꯁꯨꯞꯅꯒꯤ ꯂꯨꯄꯥ 100 ꯅꯠꯇ꯭ꯔꯒ 50ꯒꯤ ꯗꯔꯀꯥꯔꯗꯨ ꯂꯩꯕ ꯌꯥꯏ꯫ ꯃꯥꯅ ꯗꯔꯀꯥꯔꯗꯨ ꯂꯩꯕ ꯃꯇꯝꯗ ꯂꯨꯄꯥ 50ꯗꯨꯃ ꯃꯥꯅ ꯕꯦꯡꯛꯇꯒꯤ ꯂꯧꯊꯣꯛꯄ ꯐꯪꯖꯔꯒꯗꯤ ꯐꯥꯏꯅꯥꯟꯁꯤꯌꯦꯜ ꯂꯤꯇꯔꯦꯁꯤ ꯂꯩꯔꯦ ꯍꯥꯏꯕꯗꯤ ꯃꯄꯨꯡ ꯐꯥꯕꯒꯤ ꯋꯥꯐꯝꯁꯨ ꯂꯥꯛꯀꯗꯧꯕꯒꯤ ꯋꯥꯐꯝ ꯑꯃ ꯂꯩ ꯍꯥꯏꯕ ꯋꯥꯐꯝꯗꯨ ꯊꯝꯕꯤꯔꯦ꯫ ꯑꯗꯨꯒ ꯂꯣꯏꯅꯅ ꯍꯧꯖꯤꯛ ꯍꯥꯏꯔꯤꯕ ꯑꯣꯖꯥ ꯄ꯭ꯔꯤꯌꯣꯖꯟꯅ ꯍꯥꯏꯕꯤꯔꯤꯕ ꯀꯣꯏꯁꯟꯗꯨꯗ ꯑꯣꯖꯥꯒꯤ ꯀ꯭ꯂꯥꯔꯤꯐꯤꯀꯦꯁꯟ ꯑꯝꯇꯪ ꯄꯥꯝꯖꯩ꯫ ꯃꯔꯨꯑꯣꯏꯅ ꯑꯩꯈꯣꯏꯒꯤ ꯁꯦꯟ ꯑꯆꯣꯏꯕ 100 ꯔꯨꯄꯤꯁ ꯅꯠꯇ꯭ꯔꯒ 200, 200ꯇꯤ ꯑꯗꯨꯝ ꯈꯔ ꯂꯩꯔꯦ, ꯑꯗꯒꯤ 50 ꯔꯨꯄꯤꯁ, ꯑꯗꯨꯒꯤ ꯃꯈꯥꯗꯗꯤ ꯑꯩꯈꯣꯏ ATMꯗ ꯍꯥꯞꯇꯦ꯫ ꯑꯞ ꯇꯨ 50, 50ꯗꯩꯅ ꯃꯊꯛ ꯃꯩ ꯍꯥꯞꯄꯦꯕꯀꯣ꯫ ꯑꯗꯨꯗ 50 ꯑꯗꯒꯤ 100 ꯍꯥꯏꯔꯤꯕꯁꯤꯡꯁꯤ RBIꯅ ꯊꯥꯔꯛꯄꯗ ꯃꯣꯏ ꯀꯔꯤ ꯇꯧꯒꯦꯗ, ꯑꯩꯈꯣꯏ ꯄꯨꯔꯛꯄꯁꯤ ꯑꯦꯔꯣꯄ꯭ꯂꯦꯟꯅ ꯄꯨꯔꯛꯏ, ꯐ꯭ꯂꯥꯏꯠꯇ ꯄꯨꯔꯛꯏ ꯄꯩꯁꯥꯁꯤꯡꯁꯦ꯫ ꯑꯗꯣ ꯐ꯭ꯂꯥꯏꯠꯇ ꯄꯨꯕꯅꯤꯅ ꯃꯣꯏꯒꯤ ꯀꯥꯔꯒꯣꯁꯤ ꯌꯥꯝ ꯄꯨꯕ ꯉꯝꯗꯕꯅꯤꯅ, ꯁꯄꯣꯁ ꯃꯅꯤꯄꯨꯔꯗ 500 ꯀ꯭ꯔꯣꯔ ꯑꯩꯈꯣꯏ ꯗꯔꯀꯥꯔ ꯂꯩꯔꯦ ꯍꯥꯏꯔꯦ꯫ ꯗꯔꯀꯥꯔ ꯂꯩꯕꯁꯤꯗ ꯃꯣꯏꯅ 100 ꯅꯠꯇ꯭ꯔꯒ 50 ꯔꯨꯄꯤꯁꯀꯤ ꯀꯩꯅꯣꯁꯤ ꯊꯥꯔꯛꯄ ꯑꯣꯏꯔꯒꯗꯤ ꯉꯁꯥꯏꯒꯤ ꯕꯣꯛꯁ ꯃꯁꯤꯡ ꯌꯥꯝꯈꯠꯂꯛꯄ, ꯑꯗꯒꯤ ꯐ꯭ꯂꯥꯏꯠꯇꯨꯗ ꯆꯜꯂꯛꯇꯕ, ꯁꯨꯝꯕꯒꯤ ꯄ꯭ꯔꯣꯕ꯭ꯂꯦꯝ ꯈꯔ ꯂꯩꯕꯅ ꯃꯣꯏꯗꯁꯨ ꯅꯨꯡꯉꯥꯏꯅꯕ ꯍꯥꯏꯕ ꯇꯥꯔꯦ꯫ ꯃꯗꯨ ꯄ꯭ꯔꯣꯕ꯭ꯂꯦꯝꯅꯦ ꯂꯧꯕ ꯌꯥꯕ꯭ꯔꯥ? ꯑꯗꯨ 2000ꯒꯤ ꯄ꯭ꯔꯣꯕ꯭ꯂꯦꯝ ꯀꯣꯁꯂꯤ ꯑꯣꯏꯔꯦ꯫ ꯃꯅꯤꯄꯨꯔꯗ ꯊꯥꯔꯣꯏ ꯍꯥꯏꯕꯁꯦ, I don't think it is a problem. It is rather a crime in some ways. ꯇꯁꯦꯡꯅ ꯍꯥꯏꯔꯀꯥꯟꯗ ꯑꯣꯖꯥ ꯄꯣꯠꯇꯨ ꯇ꯭ꯔꯥꯟꯁꯄꯣꯔꯇꯦꯁꯟꯗ ꯄꯩꯁꯥ ꯌꯥꯝ ꯆꯪꯉꯦ, you will not get change, you will not get 50 rupees, that is a crime. ꯃꯁꯤꯁꯦ ꯑꯣꯖꯥ, ꯕꯦꯡꯀꯤ ꯃꯊꯧ ꯅꯠꯇꯕ꯭ꯔꯥ, ꯒꯚꯔꯟꯃꯦꯟꯠꯀꯤ ꯃꯊꯧ ꯑꯣꯏꯕ꯭ꯔꯥ? ꯃꯁꯤꯒꯤꯁꯦ ꯑꯩ ꯄꯩꯁꯥ ꯑꯆꯣꯏꯕ ꯗꯔꯀꯥꯔ ꯂꯩꯔꯦ ꯍꯥꯏꯕꯁꯤ ꯕꯦꯡꯅ ꯍꯥꯏꯐꯝ ꯊꯣꯛꯄ꯭ꯔꯥ, ꯅꯠꯇ꯭ꯔꯒ ꯂꯩꯉꯥꯛꯁꯤꯅ ꯍꯥꯏꯐꯝ ꯊꯣꯛꯄ꯭ꯔꯥ ꯃꯁꯤꯒꯤ ꯃꯇꯥꯡꯗ? ꯕꯦꯡꯀꯤꯗꯗꯤ ꯑꯩꯈꯣꯏ ꯄꯤꯐꯝ ꯊꯣꯛꯄ ꯔꯤꯀ꯭ꯋꯤꯖꯤꯁꯟꯗꯨꯗꯤ ꯑꯩꯈꯣꯏ ꯂꯣꯏꯅ ꯃꯁꯤ ꯄꯤ꯫ ꯑꯩꯈꯣꯏꯅ ꯗꯔꯀꯥꯔ ꯑꯣꯏꯕꯁꯦ 10 ꯔꯨꯄꯤꯁ, 5 ꯔꯨꯄꯤꯁ, ꯑꯗꯩ ꯏꯚꯟ ꯀꯣꯏꯟ, ꯑꯩꯈꯣꯏ ꯃꯟꯊꯂꯤꯗ ꯀꯌꯥꯝ ꯗꯔꯀꯥꯔ ꯑꯣꯏ, ꯆꯍꯤ ꯑꯃꯒꯤ ꯀꯌꯥꯝ ꯗꯔꯀꯥꯔ ꯑꯣꯏ, ꯑꯩꯈꯣꯏꯒꯤ ꯁꯥꯏꯠꯇꯒꯤ ꯄꯤ꯫ ꯑꯗꯨꯕꯨ ꯉꯁꯥꯏ ꯊꯥꯔꯛꯄꯗ ꯌꯥꯎꯔꯛꯇꯕꯅꯤꯅ ꯑꯩꯈꯣꯏꯅ RBIꯗꯁꯨ ꯑꯗꯨꯒꯤ ꯃꯇꯥꯡꯗ ꯀꯟꯅꯁꯨ ꯍꯥꯏꯗ꯭ꯔꯦ ꯍꯥꯏꯕ ꯇꯥꯔꯦ꯫ ꯑꯗꯒꯤ ꯄ꯭ꯔꯖꯥꯗꯒꯤꯁꯨ ꯁꯨꯝꯕꯒꯤ ꯈꯣꯜꯂꯥꯎꯁꯨ ꯀꯌꯥ ꯂꯥꯛꯇꯦ ꯉꯁꯤ ꯐꯥꯎꯕꯗ꯫ ꯑꯗꯒꯤ ꯒꯣꯔꯃꯦꯟꯒꯤ ꯁꯥꯏꯠꯇꯒꯤꯁꯨ ꯅꯣꯏꯅ ꯇꯧꯔꯤꯁꯤ ꯌꯥꯗꯦ ꯍꯥꯏꯕꯒꯤ ꯂꯥꯛꯑꯒꯗꯤ, ꯀꯔꯤꯒꯨꯝꯕ ꯁꯤꯅ ꯄ꯭ꯔꯖꯥꯁꯤꯡꯁꯤꯅ ꯁꯨꯃꯥꯏꯅ ꯂꯥꯛꯑꯒꯗꯤ, ꯑꯩꯈꯣꯏꯒꯤ SBI ꯅꯠꯇꯕ ꯕꯦꯡ ꯃꯌꯥꯝ ꯂꯩꯔꯤ, UBIꯁꯨ ꯃꯣꯏ ꯑꯗꯨꯝ ꯄꯩꯁꯥ, ꯆꯦꯁ ꯕ꯭ꯔꯥꯟꯁ ꯂꯩ꯫ ꯑꯩꯈꯣꯏ ꯃꯈꯩ ꯄꯨꯜꯂꯒ ꯑꯩꯈꯣꯏꯒꯤ UBI ꯑꯗꯒꯤ ꯀꯩꯅꯣꯗ, ꯔꯤꯖꯔꯚ ꯕꯦꯡꯛ ꯑꯣꯐ ꯏꯟꯗꯤꯌꯥꯗ ꯃꯅꯤꯄꯨꯔꯒꯤ ꯗꯔꯀꯥꯔ ꯂꯩꯕ ꯁꯤꯅꯤ, ꯄꯕ꯭ꯂꯤꯛꯇꯒꯤ ꯗꯤꯃꯥꯟ ꯁꯤꯃꯩ ꯂꯥꯛꯑꯦ, ꯁꯤ ꯇꯧꯕꯤꯌꯨ ꯍꯥꯏꯕꯒꯤ ꯀꯩꯅꯣꯗꯨꯁꯨ ꯑꯩꯈꯣꯏꯗ ꯄꯥꯡꯒꯜ ꯑꯃ ꯍꯥꯞꯄꯤꯔꯒꯗꯤ, ꯕꯦꯡꯛꯇ ꯄꯥꯡꯒꯜ ꯑꯃ ꯍꯥꯞꯄꯤꯔꯒꯗꯤ ꯃꯗꯨ ꯑꯩꯈꯣꯏ ꯉꯝꯒꯅꯦꯅ ꯈꯜꯂꯤ꯫ ꯇꯁꯦꯡꯅ ꯍꯥꯏꯔꯀꯥꯟꯗ ꯑꯣꯖꯥ ꯐꯨꯜꯆꯥꯟꯗ ꯂꯥꯛꯆꯒꯦ꯫ ꯄꯣꯏꯟꯠꯁꯤ ꯉꯁꯥꯏꯒꯤ ꯄꯕ꯭ꯂꯤꯛꯅ ꯃꯥꯒꯤ ꯔꯥꯏꯠꯐꯨꯜ ꯑꯣꯏꯕ ꯄꯣꯠꯇꯨ ꯄꯤꯔꯛꯇꯦ, ꯇꯥꯜꯂꯛꯇꯦ, ꯗꯤꯃꯥꯟ ꯇꯥꯜꯂꯛꯇꯦ, ꯑꯗꯨ ꯗꯤꯃꯥꯟ ꯇꯥꯜꯂꯛꯇꯦ ꯍꯥꯏꯗꯅ ꯕꯦꯡꯛꯅ ꯃꯗꯨꯒꯤ ꯔꯥꯏꯠ ꯄꯤꯗꯕꯗꯨꯁꯨ ꯀ꯭ꯔꯥꯏꯝ ꯑꯃꯗꯤ ꯑꯣꯏꯐꯝ ꯊꯣꯛꯄ꯭ꯔꯥꯅ ꯈꯜꯂꯤ꯫ ꯇꯧꯕꯇꯕꯨ ꯄꯕ꯭ꯂꯤꯛ, ꯄꯤꯄꯜ ꯑꯣꯐ the ꯃꯅꯤꯄꯨꯔꯁꯤ ꯀꯔꯝꯕ ꯑꯦꯡꯒꯜꯗ, people of the Manipur with people, Government of the ꯃꯅꯤꯄꯨꯔꯁꯤ ꯍꯥꯏꯔꯤꯕ ꯄꯩꯁꯥꯒꯤ ꯇ꯭ꯔꯥꯟꯁꯦꯛꯁꯟ ꯑꯗꯨꯒ ꯁꯔꯀꯨꯂꯦꯁꯟꯒꯤ ꯃꯇꯥꯡꯁꯤꯗ ꯅꯣꯂꯦꯖꯁꯤ ꯏꯋꯥꯠ ꯋꯥꯠꯅꯕ꯭ꯔꯥ, ꯒꯚꯔꯟꯃꯦꯟꯠꯅ ꯋꯥꯠꯂꯤꯕ꯭ꯔꯥ, ꯄ꯭ꯔꯖꯥꯅ ꯋꯥꯠꯂꯤꯕ꯭ꯔꯥ, ꯑꯃꯗꯤ ꯏꯇꯧ ꯇꯧꯔꯤ? ꯑꯗꯨ ꯃꯇꯥꯡꯁꯤꯗ ꯀꯔꯝ ꯀꯔꯝꯕ ꯁꯄꯣꯔꯠ, ꯀꯔꯝ ꯀꯔꯝꯕ ꯅꯤꯗꯁ, ꯀꯔꯝ ꯀꯔꯝꯕ ꯑꯦꯋꯥꯔꯅꯦꯁ ꯗꯔꯀꯥꯔ ꯂꯩꯔꯤ? ꯃꯁꯤꯒꯤ ꯃꯇꯥꯡꯁꯤꯗ ꯑꯩꯒꯤ ꯔꯥꯏꯠꯐꯨꯜ ꯑꯣꯏꯕ ꯗꯤꯃꯥꯟꯗꯣ ꯂꯧꯅꯅꯕꯒꯤꯗꯃꯛꯇ ꯀꯔꯝ ꯀꯔꯝꯕ ꯑꯦꯋꯥꯔꯅꯦꯁ ꯀꯔꯤ ꯀꯔꯤ ꯗꯔꯀꯥꯔ ꯂꯩꯔꯤ? ꯃꯁꯤꯗ ꯌꯥꯝ ꯁꯦꯡꯕꯗꯤ ꯀꯩꯅꯣꯅꯤ, ꯕꯦꯡꯛꯅ ꯇꯧꯔꯤꯕ ꯊꯕꯛꯁꯤꯗ, ꯕꯦꯡꯛꯁꯤꯅ ꯁꯦꯟꯒꯤ ꯄꯣꯠꯁꯤꯒꯤ, ꯑꯩꯈꯣꯏꯒꯤ ꯄꯩꯁꯥ ꯃꯆꯥꯒꯤꯅ ꯑꯆꯧꯕꯒꯤ ꯄꯣꯠ, ꯑꯗꯒꯤ ꯑꯩꯈꯣꯏꯒꯤ ꯀꯟꯖꯨꯃꯔ, ꯃꯥꯏ ꯀꯟꯖꯨꯃꯔ ꯑꯣꯏꯔꯤꯕꯁꯤꯡꯁꯤꯒꯤ ꯄꯣꯠ, ꯃꯁꯤꯒꯤ ꯃꯦꯅꯦꯖꯁꯤ ꯃꯣꯏꯅ ꯇꯧꯒꯗꯕꯅꯤ꯫ ꯌꯥꯝ ꯁꯦꯡꯅ ꯍꯥꯏꯀꯥꯟꯗ ꯃꯣꯏꯅ ꯍꯥꯏꯔꯦ, ꯍꯧꯖꯤꯛ ꯄꯩꯁꯥ ꯑꯆꯣꯏꯕꯒ ꯗꯤꯃꯥꯟ ꯇꯧꯏ, ꯑꯩꯈꯣꯏꯅ ꯃꯇꯝ ꯃꯇꯝꯒꯤ ꯊꯥ ꯊꯥꯒꯤ ꯄꯣꯠꯁꯤ ꯏꯔꯒ ꯆꯠꯂꯦ ꯍꯥꯏꯔꯦꯀꯣ꯫ ꯊꯥ ꯊꯥꯒꯤ ꯄꯣꯠꯁꯤ ꯄꯤꯔꯛꯇ꯭ꯔꯦ꯫ ꯄꯤꯔꯛꯇ꯭ꯔꯒꯗꯤ ꯀꯩꯗꯧ ꯂꯩꯒꯦ ꯍꯥꯏꯕꯅꯤ꯫ ꯑꯩꯈꯣꯏꯅ ꯁꯤꯗ ꯂꯩꯔꯤꯕ ꯕꯦꯡꯛꯁꯤꯡꯁꯤ ꯀꯩꯗꯧ ꯂꯩꯒꯦ ꯍꯥꯏꯕꯅꯦꯕ, ꯄꯤꯔꯛꯇ꯭ꯔꯒꯗꯤ꯫ ꯃꯈꯣꯏꯁꯨ ꯄꯕ꯭ꯂꯤꯛꯀꯤ ꯃꯔꯜ ꯅꯠꯇꯕ꯭ꯔꯥ? ꯃꯈꯣꯏꯁꯨ ꯄꯕ꯭ꯂꯤꯛꯀꯤ ꯄꯣꯠꯁꯛ ꯅꯠꯇꯕ꯭ꯔꯥ? ꯄꯕ꯭ꯂꯤꯛꯀꯤ ꯀꯩꯅꯣꯗꯨꯅ ꯑꯩꯈꯣꯏꯒꯤ ꯁꯔꯚꯤꯁ ꯇꯧꯔꯤꯗꯨ ꯄꯕ꯭ꯂꯤꯛꯅ ꯇꯧꯍꯜꯂꯤꯕ ꯁꯔꯚꯤꯁꯅꯦ ꯑꯃꯔꯣꯝꯗꯗꯤ꯫ ꯃꯥꯅꯤ, ꯑꯩꯈꯣꯏꯒꯤ ꯗꯔꯀꯥꯔ ꯂꯩꯕꯁꯤ ꯀꯟꯖꯨꯃꯔꯁꯤꯡꯁꯤꯅ, ꯃꯅꯤꯄꯨꯔ ꯄꯤꯄꯜꯁꯤꯅ ꯗꯔꯀꯥꯔ ꯂꯩꯕꯁꯤ ꯒꯚꯔꯟꯃꯦꯟꯠꯀꯤ ꯄꯣꯠꯁꯨ ꯌꯥꯎꯔꯤ꯫ ꯃꯁꯤꯒꯤ ꯃꯔꯛꯁꯤꯗ ꯒꯚꯔꯟꯃꯦꯟꯠꯅꯁꯨ ꯍꯥꯏꯒꯗꯕꯅꯤ, ꯁꯤ ꯗꯔꯀꯥꯔ ꯂꯩ ꯍꯥꯏꯕꯁꯦ꯫ ꯍꯧꯖꯤꯛ ꯌꯦꯡꯕꯤꯔꯣ, ꯑꯩꯈꯣꯏꯅ ꯄꯣꯠ ꯑꯃ ꯂꯩꯕ ꯃꯇꯝꯗ ꯂꯨꯄꯥ 5ꯗꯒꯤꯅ ꯂꯨꯄꯥ ꯃꯈꯥꯒꯤ ꯆꯥꯡꯁꯤ, ꯂꯨꯄꯥ ꯐꯥꯎꯒꯤ ꯆꯥꯡꯁꯤ ꯑꯩꯈꯣꯏ ꯄꯩꯁꯥ ꯍꯜꯂꯛꯇꯕꯅꯤ꯫ ꯃꯩꯈꯦꯠ, ꯃꯤꯊꯥꯏ, ꯁꯝꯄꯨ ꯐꯪꯉꯤ꯫ ꯑꯗꯨ ꯑꯣꯏꯔꯒꯗꯤ ꯑꯩꯈꯣꯏꯅ ꯀꯔꯕꯥꯔ ꯑꯁꯤꯗ ꯁꯔꯀꯥꯔꯒꯤꯁꯨ, ꯕꯦꯡꯛꯀꯤꯁꯨ ꯌꯥꯝꯅ ꯀꯩꯅꯣ ꯇꯧꯔꯒ ꯑꯩꯈꯣꯏꯒꯤ ꯆꯠꯃꯤꯟꯅꯔꯒ, ꯈꯨꯠꯁꯝꯅꯔ ꯆꯠꯃꯤꯟꯅꯔꯒ ꯀꯟꯖꯨꯃꯔꯁꯤꯡꯁꯤꯗꯒꯤ ꯑꯩꯈꯣꯏꯒꯤ ꯂꯨꯠ ꯇꯧꯔꯕ ꯍꯥꯏꯕꯒꯤ ꯄꯣꯠ ꯑꯃ ꯂꯥꯛꯇꯣꯏꯅꯦꯕ꯫ ꯃꯔꯝꯗꯤ ꯑꯩꯅ ꯄꯥꯝꯃꯤꯗꯤ ꯁꯨꯞꯅꯒꯤ ꯂꯨꯄꯥ 15 ꯄꯤꯕ ꯄꯣꯠꯅꯦꯕ꯫ ꯑꯩ 15 ꯄꯤꯕ ꯄꯣꯠꯇꯨ ꯇꯧꯀꯥꯟꯗ ꯑꯩꯒꯤ ꯗꯔꯀꯥꯔ ꯂꯩꯇꯕ ꯑꯩꯒꯤ ꯃꯩꯈꯦꯠꯇꯣ ꯍꯥꯞꯄꯛꯀꯗꯣꯏꯅꯦꯕ꯫ ꯑꯩꯒꯤ ꯂꯨꯄꯥ 5ꯗꯣ ꯑꯩꯗꯤ ꯍꯣꯔꯦꯟ ꯁꯣꯝ ꯅꯥꯀꯟꯗ ꯂꯨꯄꯥ 15 ꯄꯤꯕ ꯄꯣꯠ ꯑꯃ ꯂꯩꯇꯥꯔꯗꯤ ꯂꯨꯄꯥ 5ꯗꯣ ꯑꯩ ꯗꯔꯀꯥꯔ ꯂꯩꯗꯣꯏꯅꯦꯕ꯫ ꯁꯤꯒꯤ ꯔꯥꯏꯠꯁꯤꯅꯦꯕ ꯃꯣꯏꯅ ꯃꯥꯡꯍꯜꯂꯛꯏꯁꯦ꯫ ꯑꯗꯨꯗꯤ ꯑꯩ ꯂꯨꯄꯥ 5ꯗꯨꯒꯤꯗꯃꯛꯇ ꯑꯩꯒꯤ ꯄꯩꯁꯥꯗꯤ ꯑꯗꯨꯝ ꯄꯨꯊꯣꯛꯑꯒ ꯑꯃꯨꯛ ꯂꯩꯒꯗꯧꯔꯤ꯫ ꯑꯩ ꯂꯨꯄꯥ 5ꯗꯣ ꯇꯥꯔ ꯃꯥꯡꯈ꯭ꯔꯅꯤ꯫ ꯑꯗꯒꯤ ꯃꯤꯊꯥꯏ ꯄꯤꯁꯤꯜꯂꯛꯑꯅꯤ, ꯃꯤꯊꯥꯏ ꯆꯥꯊꯣꯛꯈ꯭ꯔꯅꯤ꯫ ꯑꯩꯅ ꯗꯔꯀꯥꯔ ꯂꯩꯕ ꯄꯣꯠꯇꯨ ꯐꯪꯍꯟꯗꯕꯅꯦꯕ꯫ ꯁꯤꯗꯗꯤ ꯀꯟꯖꯨꯃꯔꯒꯤ ꯔꯥꯏꯠꯁꯤ ꯄꯨꯔꯥ ꯄꯨꯔꯤ, ꯄꯨꯔꯥ ꯅꯝꯊꯔꯒ ꯊꯝꯕ ꯍꯥꯏꯇꯥꯔꯦ꯫ ꯑꯗꯨꯃꯛꯄꯨ ꯃꯌꯥꯝꯅ ꯃꯁꯤꯒꯤꯁꯤ ꯈꯪꯕ ꯈꯔꯅꯤ, ꯑꯩ ꯔꯥꯏꯠ ꯃꯠꯂꯦ ꯍꯥꯏꯕꯗꯤ ꯈꯪꯉꯒ, ꯃꯁꯤꯒꯤꯁꯦ ꯃꯌꯥꯝꯅ ꯈꯪꯗꯕꯒꯤꯔ, ꯌꯥꯝꯅ ꯑꯦꯋꯦꯌꯔ ꯑꯣꯏꯗꯕꯒꯤꯔ, ꯃꯌꯥꯝꯅ ꯁꯤꯒꯤ ꯄꯣꯏꯟ ꯑꯃ, ꯀꯣꯏꯁꯟ ꯑꯃ ꯐꯥꯎꯕ ꯕꯦꯡꯛꯇ ꯍꯪꯗ꯭ꯔꯤꯕ, ꯒꯚꯔꯟꯃꯦꯟꯠꯇ ꯍꯪꯗ꯭ꯔꯤꯕꯁꯦ? ꯃꯁꯤ ꯀꯩꯅꯣꯅꯦ, ꯑꯩꯈꯣꯏꯒꯤ ꯄꯤꯄꯜꯁꯤ ꯌꯥꯝ ꯁꯦꯡꯅ ꯍꯥꯏꯀꯥꯟꯗ ꯋꯥꯔꯤꯗꯤ ꯁꯥꯡꯅꯤ ꯁꯥꯡꯕꯗꯤ, ꯑꯗꯣ ꯑꯦꯋꯦꯌꯔ ꯑꯣꯏꯕꯁꯤ ꯈꯤꯇꯪ ꯋꯥꯠꯂꯦꯕ꯫ ꯑꯦꯋꯦꯌꯔ ꯑꯣꯏꯕꯁꯤꯁꯨ ꯑꯣꯏꯔꯒꯁꯨ ꯃꯗꯨ ꯑꯣꯏꯅ ꯊꯕꯛ ꯇꯧꯕ ꯉꯝꯗꯦꯕ꯫ ꯃꯔꯝꯗꯤ ꯍꯧꯖꯤꯛ ꯍꯥꯏꯁꯤꯅ ꯑꯩ ꯄꯣꯠ ꯂꯩꯔꯅꯤ, ꯆꯪꯉꯅꯤ, ꯑꯦꯋꯦꯌꯔ ꯑꯣꯏꯔꯦꯅ꯫ ꯆꯠꯅꯕꯤ ꯑꯃ ꯑꯣꯏꯅ ꯑꯗꯨꯝ ꯇꯧꯈ꯭ꯔꯦ꯫ ꯑꯩ ꯂꯨꯄꯥ 1 ꯍꯟꯅꯤꯡꯉꯥꯏ ꯂꯩꯇ꯭ꯔꯦ꯫ ꯂꯨꯄꯥ 1 ꯍꯟꯅꯤꯡꯉꯥꯏ ꯂꯩꯇ꯭ꯔꯗꯤ ꯑꯩ ꯄꯣꯠꯇꯣ ꯇꯣꯛ ꯇꯧꯔꯦ꯫ ꯁꯨꯝ ꯃꯊꯟꯇ ꯑꯣꯇꯣꯃꯦꯇꯤꯀꯦꯂꯤ ꯃꯤꯁꯤ ꯅꯝꯗꯅ ꯉꯁꯥꯏꯒꯤ ꯑꯦꯋꯦꯌꯔ ꯑꯣꯏꯍꯜꯂꯒꯁꯨ ꯑꯦꯋꯦꯌꯔ ꯑꯣꯏꯗꯕ ꯑꯣꯏꯍꯟꯕ ꯍꯥꯏꯇꯥꯔꯦ ꯅꯝꯗꯅ꯫ ꯑꯩ ꯂꯨꯄꯥꯗꯣ ꯍꯟꯗ꯭ꯔꯗꯤ ꯑꯩ ꯄꯣꯠ ꯑꯇꯣꯞꯄ ꯗꯨꯀꯥꯟꯗ ꯂꯩꯒꯦ ꯍꯥꯏꯗꯣꯏꯅꯤ꯫ ꯑꯇꯣꯞꯄ ꯗꯨꯀꯥꯟꯗ ꯁꯦꯝ ꯂꯨꯄꯥꯁꯦ ꯂꯩꯔꯝꯃꯣꯏꯗꯣꯏꯅꯤ꯫ ꯑꯇꯣꯞꯄ ꯗꯨꯀꯥꯟ ꯆꯠꯂꯁꯨ, ꯑꯅꯗꯔ ꯗꯨꯀꯥꯟ ꯆꯠꯂꯁꯨ ꯂꯩꯔꯝꯃꯣꯏꯗꯣꯏꯅꯤ꯫ ꯂꯩꯇ꯭ꯔꯒꯗꯤ ꯑꯩ ꯑꯗꯨꯝ ꯂꯩꯒꯗꯣꯏꯅꯦꯕ꯫ ꯂꯩꯔꯒꯗꯤ ꯑꯩ ꯅꯝꯗꯅꯁꯨ ꯑꯩꯁꯤ ꯀꯩꯅꯣ ꯇꯧꯍꯟꯕ ꯍꯥꯏꯇꯥꯔꯦ, ꯃꯥꯡꯍꯟꯕ ꯍꯥꯏꯇꯥꯔꯦ, ꯑꯩꯁꯦ ꯅꯝꯁꯤꯟꯕ ꯍꯥꯏꯇꯥꯔꯦ꯫ ꯑꯗꯨꯅꯤ ꯍꯧꯖꯤꯛ ꯇꯧꯔꯤꯕ ꯁꯤꯁꯇꯦꯝ꯫ ꯍꯧꯖꯤꯛ ꯌꯦꯡꯉꯁꯤ, ꯃꯃꯥꯡꯗ ꯀꯩꯅꯣ ꯑꯃꯅ, ꯄꯟꯖꯥꯕꯤ ꯅꯨꯄꯥ ꯑꯃꯅ, ꯅꯟ ꯃꯅꯤꯄꯨꯔꯤ ꯑꯃꯅ ꯄꯩꯁꯥ ꯑꯆꯣꯏꯕ ꯈꯧꯖꯥꯎ ꯑꯃ ꯄꯨꯔꯒ ꯁꯤꯗ ꯃꯌꯥꯝ ꯊꯥ ꯀꯌꯥꯅꯣ ꯐꯪꯍꯜꯂꯝꯃꯤ꯫ ꯄꯟꯖꯥꯕꯤꯗꯨꯅ ꯉꯝꯃꯒ ꯕꯦꯡꯛꯁꯤꯡꯁꯤꯅ ꯀꯔꯤꯒꯤ ꯉꯝꯃꯣꯏꯗꯣꯏꯅꯣ? ꯌꯦꯁ꯫ ꯍꯧꯖꯤꯛ ꯍꯪꯕ ꯌꯥꯕ ꯀꯣꯏꯁꯟꯁꯦ, ꯕꯦꯡꯛꯁꯤꯡꯅ ꯉꯝꯗ꯭ꯔꯤꯕꯅ ꯀꯔꯤꯒꯤꯅꯣ? ꯄꯟꯖꯥꯕꯤꯗꯨꯅ ꯉꯝꯃꯤꯕꯅ ꯀꯩꯒꯤꯅꯣ? ꯒꯚꯔꯟꯃꯦꯟꯠꯅ ꯉꯝꯗ꯭ꯔꯤꯕꯅ ꯀꯔꯤꯒꯤꯅꯣ? ꯒꯚꯔꯟꯃꯦꯟꯠꯅ ꯉꯝꯗ꯭ꯔꯤꯕꯅ ꯀꯩꯒꯤꯅꯣ? ꯁꯤꯅꯦ ꯍꯧꯖꯤꯛ ꯂꯩꯔꯤꯁꯦ꯫ ꯑꯗꯒꯤ ꯑꯃꯨꯛ ꯌꯦꯡꯉꯁꯤ, ꯑꯩꯈꯣꯏꯒꯤ ꯁꯤꯁꯇꯦꯝꯁꯤ ꯀꯗꯥꯏꯐꯥꯎ ꯁꯣꯏꯒꯦꯁꯤ ꯌꯦꯡꯉꯁꯦꯕ꯫ ꯁꯤꯗꯩꯗ ꯏꯃꯥ ꯃꯥꯔꯀꯦꯠꯀꯤ ꯁꯤꯗꯩꯗ ꯄꯩꯁꯥ ꯑꯆꯣꯏꯕ ꯍꯧꯖꯤꯛ ꯑꯩꯅ ꯗꯤꯃꯥꯟ ꯇꯧꯕ ꯐꯪꯅꯦꯕ꯫ ꯄꯥꯔꯁꯦꯟꯇꯦꯖ ꯄꯤꯊꯣꯛꯑꯒ? ꯄꯤꯊꯣꯛꯑꯒ꯫ ꯑꯁꯤꯗꯅ ꯀꯔꯤꯒꯤ ꯄꯨꯂꯤꯁ ꯗꯤꯄꯥꯔꯠꯃꯦꯟꯅ ꯐꯥꯗꯒꯦꯕ? ꯕꯦꯡꯅ ꯀꯔꯤꯒꯤ ꯀꯝꯄ꯭ꯂꯦꯟ ꯇꯧꯗꯒꯦꯕ? ꯒꯚꯔꯟꯃꯦꯟꯅ ꯀꯔꯤꯒꯤ ꯃꯤꯠꯌꯦꯡ ꯆꯪꯗꯒꯦꯕ? ꯁꯤꯁꯇꯦꯃꯤꯛ ꯗꯤꯖꯤꯖ ꯑꯃ ꯑꯣꯏꯔꯛꯑꯕꯅꯤ꯫ ꯌꯦꯁ꯫ ꯁꯤ ꯄꯣꯁ ꯑꯣꯐꯤꯁꯇ ꯌꯦꯡꯉꯁꯤ꯫ ꯄꯣꯁ ꯑꯣꯐꯤꯁꯇ ꯌꯦꯡꯉꯁꯦꯕ꯫ ꯄꯣꯁ ꯑꯣꯐꯤꯁꯇ ꯑꯩꯈꯣꯏ ꯀꯦꯁ ꯀꯌꯥꯔꯛ ꯇꯧꯈ꯭ꯔꯦ? 1991, 92, 91ꯗꯒꯤ ꯀꯟꯖꯨꯃꯔꯁ ꯀ꯭ꯂꯕ ꯍꯧꯔꯛꯄꯁꯤꯗꯒꯤ ꯀꯦꯁ ꯀꯌꯥ ꯇꯧꯈ꯭ꯔꯦ ꯄꯣꯁ ꯑꯣꯐꯤꯁꯇ? ꯔꯦꯚꯤꯅ꯭ꯌꯨ ꯁ꯭ꯇꯥꯝ ꯐꯪꯗꯦ꯫ ꯔꯦꯚꯤꯅ꯭ꯌꯨ ꯁ꯭ꯇꯥꯝ ꯄꯣꯁ ꯑꯣꯐꯤꯁ ꯃꯃꯥꯡꯗꯒꯤ ꯑꯦꯅꯤ ꯇꯤꯀꯦꯠ, ꯑꯦꯅꯤ ꯔꯦꯚꯤꯅ꯭ꯌꯨ ꯁ꯭ꯇꯥꯝ ꯂꯩꯕ ꯀꯥꯟꯗ ꯄꯩꯁꯥ ꯀꯌꯥ ꯍꯦꯟꯒꯦꯕ? ꯁꯤ ꯀꯅꯥꯒꯤ ꯊꯣꯡꯒꯥꯟꯗꯅꯣ? ꯄꯣꯁ ꯑꯣꯐꯤꯁꯀꯤ ꯊꯣꯡꯒꯥꯟꯗꯅꯤ, ꯆꯤꯐ ꯃꯤꯅꯤꯁꯇꯔꯒꯤ ꯒꯦꯠꯇꯅꯦꯕ꯫ ꯁꯤ ꯆꯤꯐ ꯃꯤꯅꯤꯁꯇꯔ ꯀꯩꯗꯧ ꯂꯩꯒꯦ? ꯃꯁꯤ ꯆꯤꯐ ꯃꯤꯅꯤꯁꯇꯔ, ꯍꯧꯖꯤꯛ ꯄꯥꯜꯂꯤꯕ ꯆꯤꯐ ꯃꯤꯅꯤꯁꯇꯔꯁꯤꯗ ꯅꯠꯇꯦ, ꯍꯦꯛ ꯂꯥꯛꯄ ꯆꯤꯐ ꯃꯤꯅꯤꯁꯇꯔꯁꯤꯡꯁꯤꯒꯤꯗꯤ ꯂꯣꯏꯅꯃꯛꯇꯅꯤ꯫ ꯑꯁꯤꯗ ꯀꯩꯗꯧ ꯂꯩꯒꯦ ꯁꯤꯗ? ꯄꯨꯂꯤꯁ ꯍꯦꯗꯀ꯭ꯋꯥꯔꯇꯔ ꯂꯩꯌꯦ, ꯄꯨꯂꯤꯁ ꯗꯤꯄꯥꯔꯠꯃꯦꯟ ꯂꯩꯌꯦ꯫ ꯑꯁꯤꯗꯤ ꯀꯔꯞꯁꯟ ꯅꯠꯇꯕ꯭ꯔꯥ ꯍꯥꯏꯕ ꯀꯣꯏꯁꯟ ꯑꯃ ꯂꯥꯛꯀꯗꯣꯔꯤ꯫ ꯁꯤꯅꯦꯕ ꯍꯧꯖꯤꯛ ꯐꯣꯡꯅ ꯑꯩꯈꯣꯏꯁꯦ ꯏꯟꯊꯣꯛꯄꯅꯦꯕ꯫ ꯁꯤꯗꯗꯤ ꯕꯦꯡꯀꯨꯝꯕ ꯑꯩꯈꯣꯏꯒꯤ ꯀꯩꯅꯣꯁꯤꯡꯁꯤꯅ ꯀꯔꯤꯃꯨꯛ ꯇꯧꯒꯗꯒꯦ ꯍꯥꯏꯕ ꯑꯃ ꯂꯥꯛꯑꯦꯕ ꯀꯣꯏꯁꯟꯁꯦ꯫ ꯑꯗꯨꯅ ꯑꯩꯈꯣꯏ ꯀꯟꯖꯨꯃꯔꯁꯤꯡꯁꯤ ꯌꯥꯝꯅ ꯑꯦꯋꯦꯌꯔ ꯑꯣꯏꯕ ꯑꯃ ꯆꯪꯉꯦ꯫ ꯑꯩ ꯉꯁꯥꯏ ꯃꯃꯥꯡꯗ ꯊꯝꯖꯈꯤꯕꯗꯣ, ꯆꯤꯐ ꯃꯤꯅꯤꯁꯇꯔꯗꯒꯤ ꯍꯧꯔꯒ ꯖꯤꯔꯣ ꯕꯦꯂꯦꯟꯁ ꯐꯥꯎ ꯍꯥꯡꯉꯤꯕꯁꯤꯡꯁꯤꯅ ꯉꯁꯤ ꯄꯩꯁꯥ ATMꯗ ꯌꯥꯎꯗꯕ ꯈꯣꯠꯇꯕꯁꯤꯗ ꯌꯥꯝꯅ ꯍꯔꯥꯎꯅ ꯀꯃꯦꯟ ꯑꯃꯐꯥꯎ ꯄꯤꯗꯅ ꯂꯩꯔꯤꯁꯦ ꯀꯔꯤꯒꯤꯅꯣ ꯍꯥꯏꯕ ꯀꯣꯏꯁꯟꯁꯤꯅꯦꯕ ꯗꯔꯀꯥꯔ ꯂꯩꯔꯤꯁꯦ꯫ ꯇꯁꯦꯡꯅ ꯍꯥꯏꯔꯀꯥꯟꯗ ꯃꯌꯥꯝꯗ ꯍꯥꯏꯔꯤꯁꯤ ꯈꯪꯅ ꯈꯪꯅ, ꯎꯅ ꯎꯅ ꯀꯔꯤꯒꯨꯝꯕ ꯇꯧꯕ ꯉꯝꯗ꯭ꯔꯤꯕꯁꯤ, ꯃꯁꯤ ꯀꯔꯤꯒꯨꯝꯕ ꯑꯁꯣꯏꯕ ꯑꯃꯗꯤ ꯂꯩꯔꯦ ꯍꯥꯏꯕꯗꯨꯅꯤ꯫ ꯑꯁꯣꯏꯕ ꯂꯩꯔꯤꯕꯁꯤꯡꯗꯨ ꯃꯌꯥꯝꯗ ꯑꯃꯨꯛ ꯄꯨꯊꯣꯛꯅꯕ ꯑꯩꯈꯣꯏ ꯕ꯭ꯔꯦꯛꯀꯤ ꯃꯇꯨꯡꯗ ꯑꯩꯈꯣꯏ ꯄꯨꯊꯣꯛꯆꯒꯦ꯫ ꯑꯩꯈꯣꯏ ꯌꯥꯝꯅ ꯏꯝꯄꯦꯛ ꯅ꯭ꯌꯨꯁꯀꯤ ꯃꯅꯨꯡ ꯍꯨꯠꯅꯁꯤ ꯌꯥꯝꯅ ꯇꯦꯟꯇꯛꯄ ꯕ꯭ꯔꯦꯛ ꯑꯃ ꯂꯧꯖꯩ꯫ ꯕ꯭ꯔꯦꯛꯀꯤ ꯃꯇꯨꯡꯗ ꯑꯩꯈꯣꯏ ꯌꯥꯝ ꯊꯣꯟꯖꯔꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕ꯭ꯔꯦꯛꯀꯤ ꯃꯇꯨꯡꯁꯤꯗ ꯑꯣꯖꯥ ꯄ꯭ꯔꯤꯌꯣꯔꯟꯖꯟꯗ ꯂꯥꯛꯆꯒꯦ꯫ ꯃꯔꯨꯑꯣꯏꯅ ꯄꯣꯏꯟꯠꯁꯤ ꯉꯁꯥꯏꯒꯤ ꯑꯣꯖꯥ ꯐꯨꯜꯆꯥꯟꯅꯁꯨ ꯊꯝꯕꯤꯔꯤ, ꯄꯩꯁꯥ ꯑꯆꯣꯏꯕ ꯐꯪꯗꯕ ꯑꯁꯤ ꯀꯟꯖꯨꯃꯔꯁꯀꯤ ꯔꯥꯏꯠ ꯃꯠꯄꯅꯤ, ꯑꯗꯨꯕꯨ ꯗꯤꯃꯥꯟ ꯅꯣꯛꯇ ꯂꯥꯎꯗꯦ ꯍꯥꯏꯕ ꯋꯥꯐꯝ ꯂꯩꯕꯤ꯫ ꯑꯗꯨꯒ ꯆꯤꯐ ꯃꯤꯅꯤꯁꯇꯔꯒꯤ ꯊꯣꯡꯒꯥꯟꯃꯛꯇꯗ ꯍꯧꯖꯤꯛꯁꯨ ꯍꯧꯖꯤꯛ ꯑꯦꯛꯖꯥꯝꯄꯜ ꯑꯃ ꯑꯣꯏꯅ ꯁ꯭ꯇꯥꯝ ꯐꯪꯗꯕꯁꯤ ꯄꯣꯁ ꯑꯣꯐꯤꯁ ꯃꯅꯨꯡꯗ ꯐꯪꯗꯕꯒꯤ ꯋꯥꯅꯤ, ꯃꯄꯥꯟꯗꯗꯤ ꯏꯟ ꯑꯦꯅꯤ ꯀꯣꯁꯇ ꯐꯪꯉꯦ ꯍꯥꯏꯕ ꯋꯥꯐꯝꯁꯦ ꯄꯨꯊꯣꯛꯄꯤꯔꯤ꯫ ꯑꯗꯨꯕꯨ ꯁꯤꯅ ꯇꯣꯉꯥꯟꯕ ꯈꯤꯇꯪ ꯊꯩꯗꯣꯛꯆꯔꯒ ꯍꯧꯖꯤꯛ ꯑꯩꯈꯣꯏꯒꯤ ꯃꯔꯨꯑꯣꯏꯅ ꯗꯤꯖꯤꯇꯦꯜ ꯇ꯭ꯔꯥꯟꯁꯦꯛꯁꯟꯒꯤ ꯌꯥꯝꯅ ꯃꯔꯨꯑꯣꯏꯅ ꯀꯕꯔ ꯑꯩꯈꯣꯏꯒꯤ ꯗꯤꯃꯣꯅꯤꯇꯥꯏꯖꯦꯁꯟ ꯃꯇꯨꯡ ꯏꯟꯅ ꯃꯇꯨꯡꯗ ꯁꯤꯒꯨꯝꯕꯒꯤ ꯄꯦꯔꯦꯗ ꯑꯃ ꯂꯥꯛꯈ꯭ꯔꯦ, ꯑꯦꯔꯥ ꯑꯃꯈꯛ ꯑꯣꯏꯈ꯭ꯔꯦ 2017-18ꯒꯤ ꯄꯦꯔꯦꯗꯁꯦ꯫ ꯃꯔꯨꯑꯣꯏꯅ ꯍꯧꯖꯤꯛ ꯃꯅꯤꯄꯨꯔꯗ ꯀꯔꯥꯡ ꯚꯤꯂꯦꯖ ꯍꯥꯏꯔꯤꯁꯤ ꯄ꯭ꯌꯣꯔꯂꯤ ꯗꯤꯖꯤꯇꯦꯜ ꯚꯤꯂꯦꯖ, ꯗꯤꯖꯤꯇꯦꯜ ꯑꯥꯏꯂꯦꯟꯅꯦꯅ ꯂꯥꯎꯊꯣꯛꯈ꯭ꯔꯦ ꯅꯣꯔꯠ ꯏꯁꯇ, ꯏꯟꯗꯤꯌꯥꯗ ꯑꯍꯥꯟꯕꯅꯦꯅ꯫ ꯑꯗꯨꯒ ꯃꯔꯨꯑꯣꯏꯅ ꯆꯨꯔꯆꯥꯟꯄꯨꯔꯒꯤ ꯃꯣꯂꯣꯏ ꯚꯤꯂꯦꯖꯁꯨ ꯗꯤꯖꯤꯇꯦꯜ ꯚꯤꯂꯦꯖꯅꯦꯅ, ꯑꯗꯨꯒ ꯇꯣꯉꯥꯟ ꯇꯣꯉꯥꯟꯕ ꯄꯟꯆꯥꯌꯠ ꯂꯦꯚꯦꯜꯗ ꯗꯤꯖꯤꯇꯦꯜ ꯚꯤꯂꯦꯖꯅꯤ, ꯗꯤꯖꯤꯇꯦꯜ ꯂꯤꯇꯔꯦꯠ ꯚꯤꯂꯦꯖꯅꯤ ꯍꯥꯏꯗꯅ ꯁꯦꯅꯥꯄꯇꯤꯗ, ꯑꯗꯨꯒ ꯁꯥꯏꯈꯨꯜꯗ ꯀꯩꯗ ꯈꯔ ꯂꯩꯈ꯭ꯔꯦ, ꯃꯃꯤꯡ ꯄꯟꯖꯗꯕ ꯈꯔꯁꯨ꯫ ꯑꯗꯨꯕꯨ ꯇꯁꯦꯡꯅ ꯃꯁꯤꯒꯤ ꯗꯤꯖꯤꯇꯦꯜ ꯚꯤꯂꯦꯖ ꯑꯃ ꯑꯣꯏꯕꯒꯤ ꯈꯨꯗꯣꯡꯆꯥꯕꯗꯨ ꯄꯨꯝꯅꯃꯛ ꯐꯪꯉꯕ꯭ꯔꯥ? ꯃꯁꯤꯗ ꯑꯩꯈꯣꯏꯒꯤ ꯄꯣꯏꯟ ꯑꯣꯐ ꯁꯦꯜ ꯍꯥꯏꯕ ꯃꯥꯜꯂꯦ ꯑꯣꯖꯥ, ꯑꯩꯈꯣꯏꯒꯤ ꯀ꯭ꯔꯦꯗꯤꯠ ꯀꯥꯔꯗꯀꯤ ꯐꯦꯁꯤꯂꯤꯇꯤꯁꯤ ꯄꯨꯝꯅꯃꯛ ꯐꯪꯉꯕ꯭ꯔꯥ? ꯇꯁꯦꯡꯅ ꯃꯗꯨꯅ ꯏꯐꯦꯛꯇꯤꯚ ꯑꯣꯏꯕ ꯗꯨꯀꯥꯟꯗ, ꯃꯤꯊꯥꯏ ꯌꯣꯟꯕ ꯗꯨꯀꯥꯟꯗ, ꯑꯂꯨ ꯌꯣꯟꯕ ꯗꯨꯀꯥꯟꯗ ꯃꯗꯨꯒꯤ ꯈꯨꯗꯣꯡꯆꯥꯕꯗꯨ ꯐꯪꯉꯕ꯭ꯔꯥ? ꯄꯨꯝꯅꯃꯛꯅ ꯀꯟꯖꯨꯃꯔ ꯈꯨꯗꯤꯡꯃꯛ, ꯑꯗꯣ ꯀꯁꯇꯃꯔ ꯈꯨꯗꯤꯡꯃꯛꯅ, ꯃꯤꯑꯣꯏ ꯈꯨꯗꯤꯡꯃꯛꯅ ꯃꯗꯨꯃꯛꯀꯤ ꯐꯦꯁꯤꯂꯤꯇꯤꯗꯨ ꯂꯩꯔꯕ꯭ꯔꯥ? ꯃꯁꯤꯃꯛꯅ ꯗꯤꯖꯤꯇꯦꯜ ꯚꯤꯂꯦꯖ ꯍꯥꯏꯅ ꯂꯥꯎꯊꯣꯛꯎꯔꯒ ꯇꯧꯔꯤꯕꯁꯤ ꯒꯚꯔꯟꯃꯦꯟꯠꯅ ꯂꯥꯎꯊꯣꯛꯑꯒ ꯑꯗꯨꯝ ꯂꯥꯎꯊꯣꯛꯑꯒ ꯊꯝꯒꯗꯣꯏ ꯖꯥꯠꯂꯥ? ꯑꯗꯨꯒ ꯄꯩꯁꯥꯗꯤ ꯑꯗꯨꯝ ꯆꯠꯅꯕ, ꯂꯨꯄꯥ 10, 50, 100ꯗꯤ ꯁꯤꯖꯤꯟꯅꯕ, ꯍꯧꯖꯤꯛ ꯀ꯭ꯔꯦꯗꯤꯠ ꯀꯥꯔꯗꯀꯤ ꯅꯠꯇ꯭ꯔꯒ ꯑꯗꯨꯒꯤ ꯄꯣꯏꯟ ꯑꯣꯐ ꯁꯦꯜꯒꯤ ꯈꯨꯠꯊꯥꯡꯗꯤ ꯁꯤꯖꯤꯟꯅꯗꯕ, ꯃꯁꯤ ꯃꯇꯥꯡꯁꯤꯗ ꯑꯣꯖꯥ ꯍꯥꯏꯕꯤꯅꯤꯡꯕ ꯀꯔꯤ ꯂꯩ? ꯃꯁꯤ ꯑꯁꯤꯒꯤ ꯎꯔꯤꯕ ꯐꯤꯕꯝꯁꯤ ꯆꯥꯟꯅꯔꯤꯕ꯭ꯔꯥ ꯃꯁꯤ? ꯑꯦꯐꯔꯠꯇꯤ ꯐꯩ꯫ ꯍꯧꯖꯤꯛ ꯑꯩꯈꯣꯏꯅ ꯁ꯭ꯋꯥꯏꯞ ꯃꯦꯁꯤꯟꯁꯤ ꯚꯤꯂꯦꯖꯀꯤ ꯅꯨꯄꯥ ꯑꯃꯅ ꯃꯥꯏ ꯄꯩꯁꯥ ꯈꯔꯗꯪ ꯂꯩꯖꯔꯒꯁꯨ ꯃꯉꯣꯟꯗ ꯕꯦꯡꯀꯤꯡ ꯏꯟꯇꯔꯃꯤꯗꯤꯌꯔꯤ ꯑꯃ ꯑꯣꯏꯍꯟꯕꯒꯤ ꯋꯥꯅꯦ ꯍꯥꯏꯕ꯫ The idea is good, it is very good. ꯑꯗꯣ ꯑꯩꯈꯣꯏꯅ ꯃꯗꯨꯒꯤ ꯑꯥꯏꯗꯤꯌꯥꯗꯣ ꯃꯗꯨ ꯚꯤꯂꯦꯖ ꯂꯦꯚꯦꯜꯗ, ꯑꯦꯕ꯭ꯔꯤ ꯐꯦꯃꯤꯂꯤꯒꯤ ꯂꯦꯚꯦꯜꯗ ꯃꯗꯨ ꯑꯦꯠ ꯋꯤꯠ ꯏꯖ, ꯑꯗꯒꯤ ꯋꯤꯠ ꯀꯟꯚꯤꯅꯤꯌꯦꯟꯁ ꯃꯗꯨ ꯇꯧꯕ ꯉꯝꯃꯛꯀꯥꯟꯗꯗꯅꯤ ꯄ꯭ꯔꯖꯥꯅ ꯊꯣꯔꯛꯑꯦ ꯍꯥꯏꯔꯒ ꯃꯗꯨꯒꯤ ꯅ꯭ꯌꯨ ꯇꯦꯛꯅꯣꯂꯣꯖꯤꯁꯦ ꯑꯦꯗꯦꯞ ꯇꯧꯗꯣꯔꯤꯕꯁꯦ ꯍꯥꯏꯕ꯫ ꯑꯗꯨꯅ ꯇꯦꯛꯅꯣꯂꯣꯖꯤ ꯇ꯭ꯔꯥꯟꯁꯐꯔ ꯇꯧꯕ, ꯄ꯭ꯔꯖꯥꯗ ꯇꯧꯅꯕ ꯍꯣꯠꯅꯕ ꯍꯥꯏꯕꯁꯦ, ꯃꯉꯣꯟꯗ ꯍꯥꯟꯅꯅ ꯃꯉꯣꯟꯗ ꯂꯩꯔꯤꯕ ꯈꯨꯗꯣꯡꯆꯥꯕ ꯃꯌꯥꯝꯗꯣ ꯃꯗꯨꯗꯒꯤ ꯈꯔ ꯍꯦꯟꯒꯠꯂꯀꯥꯟꯗ ꯑꯅꯧꯕ ꯇꯦꯛꯅꯣꯂꯣꯖꯤꯗꯣ ꯑꯦꯛꯁꯦꯞ ꯇꯧꯗꯣꯏꯅꯦ꯫ ꯑꯗꯨꯅ ꯍꯧꯖꯤꯛ ꯄ꯭ꯔꯖꯥꯅ ATMꯁꯤꯡꯁꯦ ꯐꯦꯜ ꯑꯣꯏꯕꯗ ꯅꯨꯡꯅꯥꯡꯅꯔꯤꯕ, ꯕꯦꯡꯛꯇ ꯄꯩꯁꯥ ꯂꯩꯔꯛꯇ꯭ꯔꯤꯕꯁꯦ, ꯃꯁꯤ ꯄ꯭ꯔꯖꯥꯅ ꯑꯩ ꯕꯦꯡꯛꯇ ꯇꯧꯔꯒ ꯍꯦꯟꯅꯅ ꯑꯩꯉꯣꯟꯗ ꯀꯥꯟꯅꯒꯅꯤ ꯍꯥꯏꯕꯗꯣ ꯄ꯭ꯔꯖꯥꯗ ꯊꯥꯖꯕ ꯂꯩꯇꯦ ꯍꯥꯏꯕꯒꯤ ꯇꯥꯛꯂꯛꯀꯗꯣꯔꯤꯕꯅꯦꯕ꯫ ꯍꯦꯟꯅ ꯊꯥꯖꯅꯗꯅꯕ ꯑꯣꯏꯔꯛꯀꯗꯣꯔꯤꯅꯦꯕ꯫ ꯍꯥꯏꯕꯗꯤ ꯑꯩꯅ ATMꯁꯤꯗ ꯄꯨꯡ 12ꯗ ꯇꯥꯔꯒꯁꯨ ꯑꯩ ꯄꯩꯁꯥ ꯂꯧꯊꯣꯛꯄ ꯌꯥꯒꯅꯤ, ꯁ꯭ꯃꯣꯜ ꯗꯤꯅꯣꯃꯤꯅꯦꯁꯟꯗ ꯂꯧꯊꯣꯛ ꯌꯥꯒꯅꯤ ꯍꯥꯏꯕꯒꯤ ꯄ꯭ꯔꯖꯥꯗ ꯇ꯭ꯔꯁ ꯑꯃ ꯂꯥꯛꯑꯕ, ꯑꯗꯨꯗꯤ ꯑꯃ ꯕꯦꯡꯀꯤꯡ ꯁꯤꯁꯇꯦꯝꯗ ꯐꯖꯅ ꯆꯪꯒꯅꯦꯕ꯫ ꯑꯗꯒꯤ ꯃꯥꯅ ꯕꯦꯡꯛꯇ ꯆꯠꯂꯨꯕ ꯃꯇꯝꯗ ꯑꯩꯅ ꯑꯩꯒꯤ ꯖꯣꯕ ꯀꯥꯔꯗ ꯁꯤꯗꯩꯁꯤꯗ ꯑꯩꯒꯤ ꯗꯦꯂꯤ ꯋꯦꯖꯦꯁꯁꯦ ꯐꯖꯅ ꯅꯨꯡꯇꯤꯒꯤ ꯍꯥꯞꯄꯦ ꯍꯥꯏꯔꯦ ꯍꯥꯏꯔꯒ, ꯃꯗꯨꯒꯤ ꯇ꯭ꯔꯥꯟꯖꯦꯛꯁꯟꯗꯨꯒꯤ ꯕꯦꯁꯤꯁꯇ ꯕꯦꯡꯛ ꯆꯪꯉꯨꯔꯤꯕ ꯕꯦꯡꯛꯇꯨꯅ, "ꯑꯦ, ꯅꯪꯒꯤ ꯇ꯭ꯔꯥꯟꯖꯦꯛꯁꯟ ꯐꯩ, ꯅꯪꯉꯣꯟꯗ ꯂꯣꯟ ꯄꯤꯒꯦ" ꯍꯥꯏꯕꯒꯤ ꯂꯩꯔꯕ, then only accept ꯇꯧꯗꯣꯔꯤꯕꯅꯤ ꯍꯥꯏꯖꯔꯤꯕ꯫ So, a huge amount of systemic change ꯌꯥꯝꯅ ꯆꯪꯉꯤ ꯄ꯭ꯔꯖꯥꯅ ꯑꯦꯛꯁꯦꯞ ꯇꯧꯕꯗ꯫ ꯑꯗꯨꯅ ꯍꯧꯖꯤꯛꯇꯤ ꯄꯦꯅꯤꯛꯅꯤ ꯂꯩꯗꯣꯔꯤꯁꯦ꯫ ꯑꯩꯗꯤ ATMꯗꯒꯤ ꯂꯧꯊꯣꯛꯄꯗꯤ ꯌꯥꯝꯅ ꯀꯥꯟꯅꯩ, ꯂꯩꯀꯥꯏ ꯃꯅꯥꯛꯇ ꯂꯩꯔꯦ, ꯕꯦꯡꯛꯀ ꯆꯠꯂꯝꯕꯅꯤ꯫ ꯍꯧꯖꯤꯛ ꯕꯦꯡꯛꯇ ꯑꯉꯛꯄ ꯐꯪꯅ ꯆꯤꯟꯗꯅ ꯂꯩꯔꯝꯕꯗꯨ ꯆꯤꯟꯗ꯭ꯔꯦ ꯍꯧꯖꯤꯛ꯫ ꯉꯁꯤ ꯌꯦꯡꯕꯤꯌꯨ, ꯍꯧꯖꯤꯛ ꯕꯦꯡꯛꯇ ꯑꯩ ꯄꯣꯛꯈꯥꯏꯗꯅ ꯑꯩꯈꯣꯏ ꯄꯩꯁꯥ ꯂꯧꯊꯣꯛꯄ ꯉꯝꯗꯦ꯫ ꯑꯩꯅ ꯍꯥꯏꯖꯅꯤꯡꯉꯤꯗꯤ ꯑꯗꯨꯅ, digital transformation is a dream. Every society swipe machineꯁꯦ, ꯃꯁꯤ ꯂꯩꯔꯀꯥꯟꯗꯅꯦ, ꯑꯗꯒꯤ ꯃꯥꯒꯤ ꯍꯧꯖꯤꯛꯀꯤ ꯇꯣꯉꯥꯟ ꯇꯣꯉꯥꯟꯕ ꯀꯥꯔꯗ, ꯀꯦꯁꯂꯦꯁ ꯁꯣꯁꯥꯏꯇꯤ ꯍꯥꯏꯗꯣꯔꯤꯁꯦ꯫ ꯃꯁꯤ ꯀꯜꯆꯔꯗꯁꯨ ꯌꯥꯝ ꯗꯤꯄꯦꯟ ꯇꯧꯏ꯫ ꯑꯗꯨꯅ ꯑꯩꯈꯣꯏꯒꯤꯗꯤ ꯁꯄꯣꯁ ATM ꯁꯤꯖꯤꯟꯅꯕ, ꯁ꯭ꯋꯥꯏꯞ ꯃꯦꯁꯤꯟ ꯁꯤꯖꯤꯟꯅꯕꯁꯦ, ꯗꯦꯜꯂꯤ, ꯕꯣꯝꯕꯦ, ꯀꯜꯀꯇꯥꯗ ꯆꯠꯄꯤꯌꯨꯀꯣ, ꯗꯨꯀꯥꯟꯁꯤꯡꯁꯤꯅ ꯀꯦꯁ ꯑꯣꯏꯅ ꯗꯤꯃꯥꯟ ꯇꯧꯋꯦ꯫ Even in a place like Bengal, ꯃꯤ ꯃꯤꯗꯨꯒꯤ ꯀꯜꯆꯔꯗ ꯂꯩ ꯍꯥꯏꯕ꯫ ꯕꯦꯡꯒꯣꯜꯒꯤ ꯃꯣꯜ ꯑꯆꯧꯕ ꯑꯃ ꯆꯪꯉꯨꯕ ꯃꯇꯝꯗ ꯁ꯭ꯋꯥꯏꯞ ꯃꯦꯁꯤꯟ ꯇꯧꯕꯅ "ꯁꯥꯔ, ꯄꯩꯁꯥ ꯑꯃ ꯄꯤꯕꯤꯌꯨ" ꯍꯥꯏꯌꯦꯕ꯫ ꯁꯣ ꯑꯗꯨꯅ there are ꯌꯥꯝꯅ ꯇꯧꯒꯗꯕ ꯂꯩꯔꯤ, ꯌꯥꯝ ꯇꯧꯒꯗꯕ ꯂꯩꯔꯤ꯫ ꯑꯗꯣ ꯄ꯭ꯔꯖꯥꯗ ꯑꯦꯛꯁꯦꯞꯇꯦꯕꯜ ꯑꯣꯏꯍꯟꯒꯦ ꯍꯥꯏ ꯇꯥꯔꯕꯗꯤ ꯀꯜꯆꯔꯦꯜ ꯆꯦꯟꯖ ꯑꯃ ꯂꯥꯛꯄ ꯇꯥꯏ꯫ ꯀꯜꯆꯔꯦꯜ ꯆꯦꯟꯖꯁꯨ ꯂꯥꯛꯀꯦ ꯍꯥꯏ ꯇꯥꯔꯕꯗꯤ ꯑꯅꯧꯕ ꯇꯦꯛꯅꯣꯂꯣꯖꯤ ꯗꯦꯂꯤꯚꯔ ꯇꯧꯔꯤꯕꯗꯣ ꯄ꯭ꯔꯣꯄꯔꯂꯤ ꯇꯧꯕꯤꯌꯨ, ꯍꯥꯟꯅꯗꯒꯤ ꯍꯦꯟꯅ ꯑꯩꯉꯣꯟꯗ ꯈꯨꯗꯣꯡꯆꯥꯕ ꯄꯤꯍꯟꯕꯤꯌꯨ꯫ ꯃꯗꯨ ꯍꯦꯛ ꯄꯤꯗ꯭ꯔꯤꯈꯣꯏ ꯂꯣꯏꯅꯃꯛ ꯂꯥꯛꯇꯨꯅ ꯂꯪꯊꯣꯔꯛꯀꯅꯦꯕ꯫ ꯇꯁꯦꯡꯅ ꯑꯗꯨꯒꯤ ꯈꯨꯗꯣꯡꯆꯥꯕꯗꯨ ꯂꯩꯇ꯭ꯔꯒꯗꯤ ꯏꯃꯥꯒꯤ ꯐꯅꯦꯛ ꯃꯔꯛꯇ ꯂꯨꯄꯥ 10 ꯆꯕꯤ ꯌꯦꯞꯁꯤꯟꯒꯅꯤ, ꯄꯥꯛꯁꯤꯗ ꯆꯥꯟꯗꯤ ꯆꯕꯤ ꯊꯥꯖꯤꯟꯈꯤꯅꯤ, ꯃꯈꯥꯏ ꯆꯕꯤ ꯊꯥꯗꯈꯤꯅꯤ, ꯑꯗꯨꯒ ꯎꯈꯣꯡꯗ ꯊꯥꯏꯅꯒꯤ ꯀꯜꯆꯔ ꯆꯠꯅꯔꯛꯄ ꯑꯗꯨꯃꯥꯏꯅ ꯑꯩꯈꯣꯏꯒꯤ ꯑꯩ ꯕꯦꯡꯛꯇ ꯊꯝꯗꯧ ꯁꯔꯨꯛꯄꯨꯗꯤ ꯑꯩ ꯁ꯭ꯋꯥꯏꯗ ꯐꯤ ꯃꯔꯛꯇ ꯌꯦꯞꯍꯟꯖꯒꯦ, ꯄꯥꯛꯁꯤꯗ ꯊꯝꯖꯒꯦ, ꯃꯣꯝꯄꯥꯛ ꯃꯈꯥꯗ ꯊꯝꯖꯒꯦ ꯍꯥꯏꯕꯒꯤ ꯋꯥꯐꯝꯗꯣ ꯂꯥꯛꯀꯅꯤ ꯍꯥꯏꯕꯅꯤ꯫ ꯃꯁꯤꯒꯨꯝꯕ ꯂꯥꯛꯏꯁꯦ ꯑꯣꯖꯥ SBIꯒꯤ ꯂꯦꯗ ꯗꯤꯁꯇ꯭ꯔꯤꯛ ꯃꯦꯅꯦꯖꯔꯗ ꯍꯪꯖꯒꯦ꯫ ꯄꯣꯏꯟꯁꯦ ꯁꯤꯒꯨꯝꯕ ꯃꯌꯥꯝ ꯂꯥꯛꯏꯕ ꯑꯣꯖꯥꯅꯗꯤ ꯍꯥꯏꯕꯤꯔꯤ, ꯁꯤꯒꯨꯝꯕ ꯈꯨꯗꯣꯡꯆꯥꯕ ꯃꯌꯥꯝ ꯑꯃ ꯐꯪꯗ꯭ꯔꯒꯗꯤ ꯃꯁꯥꯅ ꯑꯗꯨꯝ ꯑꯗꯨꯒꯤ ꯀꯜꯆꯔꯗꯨ ꯑꯗꯨꯝ ꯂꯥꯛꯀꯅꯤ ꯍꯥꯏꯕꯅꯤ, ꯀꯜꯆꯔ ꯆꯦꯟꯖ ꯇꯧꯕ ꯃꯊꯧ ꯇꯥꯏ ꯍꯥꯏꯕꯅꯤ꯫ ꯃꯔꯨꯑꯣꯏꯅ ꯃꯁꯤ ꯉꯝꯗ꯭ꯔꯤꯁꯤ ꯕꯦꯡꯛꯀꯤ ꯃꯔꯨ ꯁ꯭ꯇꯥꯐ ꯋꯥꯠꯄ, ꯑꯁꯣꯟꯕ ꯀꯔꯤ, ꯃꯁꯤ ꯋꯤꯛꯅꯦꯁ ꯀꯔꯤ ꯀꯔꯤ ꯂꯩ? ꯃꯁꯤꯒꯨꯝꯕ ꯃꯌꯥꯝ ꯉꯝꯗꯦ꯫ ꯉꯁꯥꯏꯒꯤ ꯄꯩꯁꯥ ꯊꯥꯔꯛꯇꯕꯗꯤ ꯄꯣꯏꯟ ꯑꯃ ꯂꯩꯈ꯭ꯔꯦ, ꯄꯩꯁꯥꯗ ꯑꯆꯣꯏꯕ ꯊꯥꯔꯛꯇꯕ, ꯄꯩꯁꯥ ꯑꯆꯣꯏꯕ ꯊꯥꯔꯛꯇꯕꯒꯤ ꯄꯣꯏꯟ ꯑꯃꯗꯤ ꯂꯩꯈ꯭ꯔꯦ꯫ ꯑꯗꯨꯕꯨ ꯁꯤꯒꯨꯝꯕ ꯇꯁꯦꯡꯅ ꯍꯥꯏꯔꯕꯗ BCꯅ ꯕꯤꯖꯤꯅꯦꯁ ꯀꯔꯦꯁꯄꯣꯟꯗꯦꯟꯁ ꯑꯅ ꯈꯨꯡꯒꯪ ꯈꯨꯡꯒꯪꯗꯁꯨ ꯂꯩꯔꯤ꯫ ꯃꯈꯣꯏꯅ ꯄꯩꯁꯥꯁꯤ ꯀꯦꯁ ꯑꯩꯈꯣꯏ ꯈꯨꯕꯤ ꯅꯝꯃꯒ ꯂꯧꯊꯣꯛꯄꯤꯗꯨ ꯏꯃꯨꯡꯗ ꯑꯁꯣꯟꯕ ꯏꯃꯥ ꯍꯥꯏꯇꯥꯔꯦ, ꯑꯣꯜ ꯑꯦꯖ ꯄꯦꯟꯁꯅꯔꯁꯤꯡꯗ ꯍꯥꯏꯇꯥꯔꯦ, BC ꯈꯨꯠꯊꯥꯡꯗ ꯄꯤꯕ ꯍꯥꯏꯅ ꯁꯣꯝꯗꯒꯤꯗꯤ DBT, direct benefit transfer ꯇꯧꯈ꯭ꯔꯦ꯫ ꯄꯩꯁꯥꯗꯨ ꯃꯥꯅ ꯃꯌꯨꯝꯗ ꯆꯠꯂꯒ ꯊꯤꯟꯕꯒꯤ ꯈꯨꯗꯣꯡꯆꯥꯕꯁꯨ ꯂꯩ꯫ ꯑꯗꯨꯕꯨ ꯃꯁꯤꯃꯛꯅ ꯑꯩꯈꯣꯏꯒꯤ ꯒꯚꯔꯟꯃꯦꯟꯠꯀꯤ DBT ꯅꯠꯇ꯭ꯔꯒ ꯀꯦꯁꯂꯦꯁ ꯇ꯭ꯔꯥꯟꯁꯦꯛꯁꯟꯒꯤ ꯄꯥꯟꯗꯝꯗꯨ ꯌꯧꯔꯕ꯭ꯔꯥ? ꯃꯌꯨꯝꯗ ꯆꯠꯂ ꯊꯤꯜꯂꯨꯕꯗꯤ ꯕꯦꯡꯛꯀꯤ ꯈꯨꯗꯣꯡꯆꯥꯕꯗꯨ ꯂꯧꯔꯤꯕ꯭ꯔꯥ ꯂꯧꯗꯕ꯭ꯔꯥ ꯍꯥꯏꯕ ꯋꯥꯐꯝꯁꯤ ꯊꯝꯃꯤ꯫ ꯑꯣꯖꯥ, ꯍꯥꯏꯕꯤꯌꯨ ꯃꯁꯤ ꯃꯇꯥꯡꯁꯤꯗ꯫ ꯑꯩ ꯏꯍꯥꯟ ꯍꯥꯟꯕꯗ ꯗꯤꯖꯤꯇꯦꯜ ꯀꯩꯅꯣꯒꯤ, ꯗꯤꯖꯤꯇꯦꯂꯥꯏꯖꯦꯁꯟ, ꯗꯤꯖꯤꯇꯦꯜ ꯕꯦꯡꯀꯤꯡꯒꯤ ꯃꯇꯥꯡꯗ ꯈꯤꯇꯪ ꯍꯥꯏꯖꯒꯦ꯫ ꯑꯩꯈꯣꯏ ꯉꯁꯥꯏ ꯂꯨꯄꯥ 25 ꯄꯤꯕ ꯄꯣꯠꯇ ꯑꯩꯅ ꯂꯨꯄꯥ 30 ꯄꯤꯔꯒ, 50 ꯄꯤꯔꯒ 5 ꯍꯜꯂꯛꯇꯕ, ꯑꯗꯒꯤ 90 ꯄꯤꯕ ꯄꯣꯠ, 97 ꯄꯤꯕ ꯄꯣꯠꯇ ꯑꯩꯅ 100 ꯄꯤꯔꯒ 3 ꯍꯜꯂꯛꯇꯕ, ꯃꯁꯤ ꯑꯩꯈꯣꯏꯒꯤ ꯑꯁꯦꯡꯕꯗꯤ ꯑꯩꯈꯣꯏꯒꯤ ꯍꯧꯖꯤꯛꯀꯤ ꯍꯥꯏꯔꯤꯕ POS machine, point of sale machineꯁꯦ, ꯁꯤꯒꯤ ꯃꯦꯁꯤꯟꯁꯤ ꯁꯤꯖꯤꯟꯅꯔꯒ ꯀꯅꯥꯒꯨꯝꯕ ꯃꯤ ꯑꯃꯅ ꯃꯥꯒꯤ ꯄꯣꯠꯁꯤ ꯂꯩꯕꯗ ATM ꯀꯥꯔꯗꯁꯤ ꯅꯠꯇ꯭ꯔꯒ ꯃꯥꯒꯤ ꯀ꯭ꯔꯦꯗꯤꯠ ꯀꯥꯔꯗ ꯄꯨꯔꯒ ꯃꯗꯨꯗꯒꯤ ꯂꯩꯕ ꯑꯣꯏꯔꯒꯗꯤ ꯉꯁꯥꯏꯒꯤ ꯃꯥꯅ ꯃꯥꯡꯒꯗꯧꯔꯤꯕ ꯄꯩꯁꯥꯁꯤ ꯃꯥꯡꯉꯣꯏꯕꯀꯣ꯫ ꯀꯟꯕ ꯉꯝꯒꯅꯤ꯫ ꯀꯟꯕ ꯉꯝꯒꯅꯦꯕ꯫ ꯑꯁꯤꯒꯤ ꯑꯋꯦꯔꯅꯦꯁꯁꯦ ꯑꯩꯈꯣꯏ ꯕꯦꯡꯅ ꯄꯤꯗꯕ꯭ꯔꯥ ꯍꯥꯏꯔꯒꯗꯤ, ꯑꯁꯦꯡꯕꯗꯤ ꯕꯦꯡꯀꯤ ꯔꯨꯔꯦꯜ ꯕ꯭ꯔꯥꯟꯆꯦꯁ ꯀꯧꯏ ꯑꯩꯈꯣꯏꯅ, ꯈꯨꯡꯒꯪꯗ ꯂꯩꯕ ꯕ꯭ꯔꯥꯟꯆꯁꯤꯡꯁꯦ, ꯑꯁꯤꯅ ꯑꯩꯈꯣꯏꯅ ꯐꯥꯏꯅꯥꯟꯁꯤꯌꯦꯜ ꯂꯤꯇꯔꯦꯁꯤ ꯀꯦꯝꯞ ꯍꯥꯏꯅ ꯑꯦꯕ꯭ꯔꯤ ꯃꯟꯊ ꯀꯦꯝꯞ ꯑꯃꯃꯝ ꯇꯧꯒꯗꯕꯅꯦꯕ꯫ ꯑꯗꯒꯤ ꯑꯩꯈꯣꯏꯒꯤ ꯀꯩꯅꯣꯅꯁꯨ, ꯂꯤꯗ ꯕꯦꯡ ꯍꯥꯏꯕ ꯇꯥꯔꯦ, ꯑꯩꯈꯣꯏꯒꯨꯝꯕ ꯂꯤꯗ ꯕꯦꯡꯅꯁꯨ, ꯃꯅꯤꯄꯨꯔꯗ ꯂꯤꯗ ꯕꯦꯡꯁꯤ SBI ꯑꯍꯨꯝ ꯂꯩ, UBIꯗ ꯑꯅꯤ ꯑꯃꯒ ꯂꯩ꯫ ꯑꯩꯈꯣꯏ ꯃꯉꯥꯁꯤꯅ ꯑꯗꯨꯝ ꯃꯟꯊꯂꯤ ꯑꯩꯈꯣꯏꯁꯨ ꯑꯩꯈꯣꯏ ꯏꯁꯥ ꯏꯁꯥꯒꯤ ꯗꯤꯁꯇ꯭ꯔꯤꯛꯇ ꯁꯤꯒꯤ ꯀꯦꯝꯞꯁꯦ ꯑꯗꯨꯝ ꯄꯥꯡꯊꯣꯛꯏ꯫ ꯑꯗꯣ ꯑꯩ ꯃꯇꯥꯡꯁꯤꯗ ꯊꯝꯖꯅꯤꯡꯉꯤꯁꯤꯅ, ꯑꯩꯈꯣꯏꯒꯤ ꯀꯦꯝꯞꯁꯤ ꯄꯥꯡꯊꯣꯛꯄꯁꯤꯗ, ꯀꯦꯝꯞꯁꯤ ꯇꯧꯒꯗꯧꯔꯦ ꯍꯥꯏꯅ ꯑꯩꯈꯣꯏꯒꯤ ꯃꯔꯨꯑꯣꯏꯅ ꯃꯁꯤꯒꯤ ꯀꯩꯅꯣꯁꯦ ꯑꯩꯈꯣꯏꯒꯤ ꯕꯤꯖꯤꯅꯦꯁ ꯀꯣꯔꯦꯁꯄꯣꯟꯗꯦꯟꯁꯀꯤ ꯊ꯭ꯔꯨꯗ ꯃꯥꯅ ꯂꯩꯕ ꯃꯐꯝꯗꯨꯗ ꯅꯪ ꯚꯤꯂꯦꯖꯁꯤꯗ ꯄꯕ꯭ꯂꯤꯁꯤꯇꯤ ꯆꯠꯂꯨ, ꯃꯌꯥꯝꯗ ꯑꯃꯨꯛꯇ ꯈꯪꯍꯜꯂꯨ, ꯁꯨꯃꯥꯏꯅ ꯇꯧꯗꯅ ꯑꯩꯈꯣꯏ ꯍꯌꯦꯡ ꯅꯠꯇ꯭ꯔꯒ ꯍꯪꯆꯤꯠꯁꯤ ꯃꯤꯇꯤꯡ ꯇꯧꯒꯅꯤ ꯍꯥꯏꯅ ꯍꯦꯛ ꯇꯧꯏ ꯑꯩꯈꯣꯏꯁꯤ꯫ ꯑꯗꯣ ꯃꯤꯇꯤꯡꯁꯤꯗ ꯑꯅꯝꯕꯅ ꯑꯋꯦꯔꯅꯦꯁ ꯀꯦꯝꯞꯁꯤꯗ ꯑꯩꯈꯣꯏꯅ ꯑꯦꯛꯁꯄꯦꯛ ꯇꯧꯕ ꯃꯤ ꯃꯁꯤꯡ ꯌꯧꯅ ꯊꯣꯛꯂꯛꯇꯕ꯫ ꯃꯤꯁꯤꯡꯁꯤ ꯑꯅꯝꯕꯅ ꯑꯩꯈꯣꯏꯒꯤ ꯍꯦꯛꯇ ꯅꯝꯐꯨꯗ ꯑꯩꯈꯣꯏꯅ ꯊꯣꯛꯍꯟꯕꯗꯧꯅ ꯇꯧꯕ꯫ ꯋꯤꯂꯤꯡꯂꯤ ꯃꯥ ꯀꯔꯤ ꯇꯧꯔꯤꯖꯥꯠꯅꯣ, ꯕꯦꯡꯅ ꯍꯥꯏꯅꯤꯡꯉꯤꯁꯤ ꯀꯔꯤꯅꯣ ꯍꯥꯏꯕꯁꯤ, ꯁꯤꯒꯤ ꯀꯩꯅꯣꯁꯤ ꯌꯥꯎꯗꯕ꯫ ꯑꯗꯒꯤ ꯉꯁꯥꯏ ꯇꯥꯔꯤꯕꯁꯤꯡꯗꯨꯁꯨ ꯑꯩꯒꯤ ꯃꯔꯨꯑꯣꯏꯅ ꯕꯤꯖꯤꯅꯦꯁ ꯀꯣꯔꯦꯁꯄꯣꯟꯗꯦꯟꯠꯀ ꯈꯪꯅꯕ ꯆꯥꯟꯅꯕ, ꯃꯥꯅ ꯍꯥꯏꯕꯗꯒꯤ ꯇꯥꯅꯤꯡꯅ ꯂꯥꯛꯄꯗꯤ ꯅꯠꯇꯕ, ꯍꯥꯏꯖꯕ ꯇꯥꯔꯦ꯫ ꯗꯟꯗꯤ ꯑꯃ ꯑꯣꯏꯅ ꯍꯥꯏꯇꯥꯔꯦ꯫ ꯗꯟꯗꯤ ꯑꯃ ꯑꯣꯏꯅ ꯂꯥꯛꯄ ꯑꯣꯏꯅ ꯇꯧꯕ꯫ ꯑꯗꯨꯅ ꯑꯩꯈꯣꯏꯅ ꯄꯤꯕ ꯑꯋꯦꯔꯅꯦꯁꯀꯤ ꯏꯐꯦꯛꯇꯤꯞꯁꯤ ꯏꯑꯣꯏ ꯑꯣꯏꯗꯕ꯫ ꯑꯁꯤꯁꯨ ꯑꯃ ꯂꯩ꯫ ꯃꯁꯤ ꯀꯔꯝꯍꯥꯏꯅ ꯇꯧꯔꯒ ꯑꯩꯈꯣꯏ ꯁꯣꯜꯕ ꯇꯧꯒꯗꯕꯅꯣ ꯍꯥꯏꯕꯗꯨ ꯑꯩꯈꯣꯏꯒꯤ ꯃꯌꯥꯝ ꯃꯅꯤꯄꯨꯔꯒꯤ ꯄ꯭ꯔꯖꯥ ꯍꯥꯏꯕ ꯇꯥꯔꯦ, ꯃꯌꯥꯝꯅ ꯈꯟꯕꯤꯔꯒ ꯃꯁꯤ ꯀꯔꯤꯒꯨꯝꯕ ꯑꯋꯦꯔꯅꯦꯁ ꯀꯦꯝꯞ ꯕꯦꯡꯀꯤ ꯇꯧ, ꯑꯩꯈꯣꯏꯅ ꯃꯔꯨꯑꯣꯏꯅ ꯍꯧꯖꯤꯛ ꯕꯦꯡꯀꯤ ꯑꯋꯦꯔꯅꯦꯁꯁꯤ ꯍꯧꯖꯤꯛꯇꯤ ꯗꯤꯖꯤꯇꯦꯜꯗ ꯇꯧꯔꯦꯕ꯫ ꯃꯔꯨꯑꯣꯏꯅ ꯒꯣꯔꯃꯦꯟꯅ ꯍꯧꯖꯤꯛ ꯉꯁꯥꯏ ꯁꯥꯔꯅ ꯇꯥꯛꯄꯤꯕ ꯏꯟꯗꯤꯌꯥꯒꯤ ꯗꯤꯃꯣꯅꯤꯇꯥꯏꯖꯦꯁꯟ ꯃꯇꯨꯡꯗꯗꯤ ꯑꯩꯈꯣꯏ ꯀꯩꯅꯣꯁꯤ ꯀꯦꯁꯂꯦꯁ ꯇ꯭ꯔꯥꯟꯖꯦꯛꯁꯟ ꯇꯧꯕ ꯍꯥꯏꯅ ꯑꯩꯈꯣꯏꯒꯤ ꯂꯥꯎꯊꯣꯛꯈ꯭ꯔꯦ꯫ ꯒꯣꯔꯃꯦꯟ ꯑꯣꯐ ꯏꯟꯗꯤꯌꯥꯅꯗꯤ ꯑꯗꯨꯒꯤ ꯄꯥꯟꯗꯝꯗ ꯇꯧꯈꯤꯕꯅꯦꯕ꯫ ꯑꯗꯨꯗ ꯍꯧꯖꯤꯛ ꯐꯥꯎꯕ ꯀꯦꯁ ꯃꯁꯤꯡ ꯍꯦꯟꯅ ꯁꯔꯀꯨꯂꯦꯠ ꯇꯧꯔꯤꯅ ꯇꯥꯛꯄꯤꯔꯤ꯫ ꯑꯗꯨ ꯀꯦꯁ ꯃꯁꯤꯡ ꯍꯦꯟꯅ ꯁꯔꯀꯨꯂꯦꯠ ꯇꯧꯕ ꯍꯥꯏꯁꯦ ꯀꯦꯁꯂꯦꯁꯇꯨꯗ ꯆꯪꯁꯤꯟꯗ꯭ꯔꯦꯕ꯫ ꯆꯪꯁꯤꯟꯗ꯭ꯔꯤꯁꯤ ꯀꯔꯤꯒꯤꯅꯣ ꯍꯥꯏꯔꯒꯗꯤ ꯑꯩꯈꯣꯏ ꯄꯕ꯭ꯂꯤꯛꯅ ꯑꯋꯦꯔ ꯑꯣꯏꯕ ꯈꯔ ꯋꯥꯠꯄ꯫ ꯑꯁꯤꯅꯁꯨ ꯃꯔꯨꯑꯣꯏꯕ ꯀꯩꯅꯣꯅꯦ꯫ ꯑꯗꯨꯕꯨ ꯄꯕ꯭ꯂꯤꯛꯅ ꯑꯋꯦꯔ ꯑꯣꯏꯍꯟꯕꯁꯤ ꯀꯅꯥꯒꯤ ꯗꯥꯏꯇ ꯑꯣꯏꯒꯗꯣꯏꯅꯣ? ꯒꯚꯔꯟꯃꯦꯟꯠꯀꯤ ꯗꯥꯏꯇ ꯑꯣꯏꯗꯣꯔꯤꯕ꯭ꯔꯥ, ꯁꯦꯟꯇ꯭ꯔꯦꯜ ꯒꯚꯔꯟꯃꯦꯟꯠ ꯗꯥꯏꯇ ꯑꯣꯏꯗꯣꯔꯤꯕ꯭ꯔꯥ, ꯅꯠꯇ꯭ꯔꯒ ꯍꯥꯏꯔꯤꯕ ꯇꯥꯏ ꯑꯞ ꯇꯧꯗꯣꯔꯤꯕ ꯄ꯭ꯔꯖꯥꯒ ꯈꯨꯠꯁꯝꯅꯗꯣꯔꯤꯕ ꯕꯦꯡꯛꯁꯤꯡꯒꯤ ꯗꯥꯏꯇ ꯑꯣꯏꯗꯣꯔꯤꯕ꯭ꯔꯥ? ꯀꯅꯥꯒꯤ ꯗꯥꯏꯇ ꯑꯣꯏꯒꯗꯣꯔꯤꯕ ꯁꯤꯒꯤ ꯑꯋꯦꯔ ꯑꯣꯏꯍꯟꯕꯁꯤ? ꯗꯥꯏꯇꯁꯤ ꯃꯔꯨꯑꯣꯏꯅ ꯑꯩꯈꯣꯏ ꯕꯦꯡꯛꯇ ꯑꯆꯧꯕ ꯗꯥꯏꯇ ꯂꯩ꯫ ꯑꯆꯧꯕ ꯗꯥꯏꯇ ꯂꯩꯕꯁꯤ ꯃꯊꯛꯇ ꯒꯣꯔꯃꯦꯟꯒꯤ ꯁꯥꯏꯠꯇꯒꯤꯁꯨ ꯑꯩꯈꯣꯏꯒꯤ, ꯐꯣꯔ ꯑꯦꯛꯖꯥꯝꯄꯜ, ꯗꯤꯁꯇ꯭ꯔꯤꯛ ꯑꯦꯗꯃꯤꯅꯤꯁꯇ꯭ꯔꯦꯁꯟꯅ ꯗꯤꯁꯇ꯭ꯔꯤꯛꯇꯨꯗ ꯃꯥꯒꯤ ꯑꯩꯈꯣꯏ, ꯑꯁꯦꯡꯕꯗꯤ ꯗꯤꯁꯇ꯭ꯔꯤꯛ ꯑꯦꯗꯃꯤꯅꯤꯁꯇ꯭ꯔꯦꯁꯟꯒ ꯇꯥꯏ ꯑꯞ ꯇꯧꯔꯒ ꯉꯁꯥꯏꯒꯤ ꯀꯩꯅꯣꯁꯤ, ꯐꯥꯏꯅꯥꯟꯁꯤꯌꯦꯜ ꯂꯤꯇꯔꯦꯁꯤ ꯀꯦꯝꯞꯁꯤ ꯇꯧ ꯍꯥꯏꯕꯅꯤ꯫ ꯑꯗꯨ ꯃꯣꯏꯅ ꯑꯗꯨꯃꯥꯏꯅ ꯑꯩꯈꯣꯏꯗ ꯁꯞꯄꯣꯔꯠ ꯇꯧꯕꯤꯔꯕ ꯗꯤꯁꯇ꯭ꯔꯤꯛ ꯑꯦꯗꯃꯤꯅꯤꯁꯇ꯭ꯔꯦꯁꯟꯅ, ꯑꯗꯨ ꯑꯣꯏꯔꯒꯗꯤ ꯄ꯭ꯔꯖꯥ ꯊꯣꯛꯂꯛꯄꯁꯨ ꯍꯦꯟꯒꯗꯕ ꯃꯥꯜꯂꯦ꯫ ꯑꯗꯨꯒꯤ ꯃꯊꯛꯇ ꯑꯋꯦꯔꯅꯦꯁꯁꯤ ꯌꯥꯝ ꯊꯨꯅ ꯁꯟꯗꯣꯛꯄ ꯉꯝꯒꯗ꯭ꯔꯥ ꯍꯥꯏꯅ ꯈꯜꯂꯤ꯫ ꯑꯗꯨꯕꯨ ꯍꯧꯖꯤꯛꯀꯤ ꯉꯁꯥꯏꯒꯤ ꯍꯥꯏꯔꯤꯕ ꯕꯤꯖꯤꯅꯦꯁ ꯀꯣꯔꯦꯁꯄꯣꯟꯗꯦꯟꯁꯀꯤ ꯃꯇꯥꯡꯁꯤꯗ ꯈꯤꯇꯪ ꯀ꯭ꯂꯤꯌꯥꯔ ꯑꯣꯏꯕ ꯑꯃ ꯄꯥꯝꯖꯕ ꯑꯃꯈꯛ ꯂꯩ꯫ ꯍꯥꯏꯗꯤ BCꯅ, ꯕꯤꯖꯤꯅꯦꯁ ꯀꯣꯔꯦꯁꯄꯣꯟꯗꯦꯟꯁꯅ ꯇꯧꯒꯗꯧꯔꯤꯕꯁꯤ ꯀꯦꯁꯂꯦꯁ ꯇ꯭ꯔꯥꯟꯖꯦꯛꯁꯟꯗꯨ ꯃꯄꯨꯡ ꯐꯥꯅ ꯆꯠꯍꯟꯕꯗꯨ ꯅꯠꯇ꯭ꯔꯒ ꯃꯌꯥꯝꯗ ꯑꯁꯣꯟꯕ ꯑꯣꯜ ꯑꯦꯖ ꯄꯦꯟꯁꯅꯔꯁꯤꯡꯗ ꯄꯩꯁꯥꯗꯨ ꯀꯦꯁ ꯑꯣꯏꯅ ꯄꯤꯔꯨꯕꯗꯨꯔꯥ? ꯀꯔꯝꯕ ꯇꯥꯔꯒꯦꯠꯅꯣ ꯑꯩꯈꯣꯏꯒꯤ ꯒꯚꯔꯟꯃꯦꯟꯠꯅ ꯀꯦꯁꯂꯦꯁ ꯇ꯭ꯔꯥꯟꯖꯦꯛꯁꯟꯒꯤ ꯇꯥꯔꯒꯦꯠ ꯑꯃ ꯊꯝꯃꯤꯁꯦ? ꯕꯤꯖꯤꯅꯦꯁ ꯀꯣꯔꯦꯁꯄꯣꯟꯗꯦꯟꯁꯀꯤ ꯑꯩꯈꯣꯏꯒꯤ ꯀꯩꯅꯣ ꯃꯆꯥ, ꯑꯥꯎꯠꯂꯦꯠ ꯃꯆꯥ ꯃꯆꯥ ꯍꯥꯡꯗꯣꯔꯛꯏꯕꯁꯦ ꯀꯔꯝꯕ ꯈꯨꯠꯊꯥꯡꯗꯅꯣ? ꯃꯁꯤꯒꯤ ꯑꯦꯝꯁꯤ ꯀꯔꯤꯅꯣ? ꯑꯁꯦꯡꯕꯗꯤ ꯕꯤꯖꯤꯅꯦꯁ ꯀꯣꯔꯦꯁꯄꯣꯟꯗꯦꯟꯁꯀꯤ ꯀꯩꯅꯣꯁꯤ ꯀꯦꯁꯂꯦꯁꯀꯤ ꯅꯠꯇꯦ ꯍꯥꯏꯕ ꯇꯥꯔꯦ꯫ ꯃꯔꯝꯗꯤ ꯉꯁꯥꯏꯒꯤ ꯖꯣꯕ ꯀꯥꯔꯗꯀꯤ ꯑꯣꯏꯔꯣ, ꯑꯃꯒꯤ ꯑꯣꯏꯔꯣ, ꯄꯩꯁꯥ ꯆꯪꯉꯛꯄꯁꯤ ꯃꯥꯅ ꯃꯌꯨꯝꯗ ꯆꯠꯂꯒ ꯇꯧꯔꯨꯕ ꯊꯕꯛꯁꯤ ꯀꯦꯁꯅꯦꯕ꯫ ꯃꯤꯗꯨꯅ ꯄꯣꯠ ꯂꯩꯔꯒ ꯃꯥꯒꯤ ꯀꯥꯔꯗꯇꯒꯤ ꯇꯧꯔꯒ ꯇꯧꯕ ꯅꯠꯇꯦ, ꯀꯥꯔꯗꯅ ꯆꯤꯡꯖꯔꯒꯁꯨ ꯀꯦꯁꯅꯦꯕ ꯑꯩꯈꯣꯏꯅ ꯄꯤꯔꯤꯁꯤ, ꯈꯨꯕꯤ ꯅꯝꯃꯒꯁꯨ꯫ ꯑꯗꯨꯅꯗꯤ ꯃꯗꯨ ꯀꯦꯁꯂꯦꯁꯁꯤꯃꯛꯇꯤ ꯅꯠꯇꯦ꯫ ꯃꯣꯏꯒꯤ, ꯑꯩꯈꯣꯏꯒꯤ ꯄꯥꯟꯗꯝꯁꯨ ꯀꯦꯁꯂꯦꯁ ꯍꯥꯏꯅꯗꯤ ꯂꯩꯇꯦ ꯃꯣꯏꯗ꯫ ꯕꯤꯖꯤꯅꯦꯁ ꯀꯣꯔꯦꯁꯄꯣꯟꯗꯦꯟꯁꯀꯤꯁꯦ ꯃꯔꯨꯑꯣꯏꯅ ꯈꯨꯡꯒꯪꯗ ꯂꯩꯕ ꯄ꯭ꯔꯖꯥꯁꯤꯡꯗ, ꯑꯩꯈꯣꯏꯒꯤ ꯕꯦꯡꯛ ꯂꯩꯇꯕ ꯃꯐꯝꯁꯤꯡꯗ ꯕꯦꯡꯛꯀꯤ ꯈꯨꯗꯣꯡꯆꯥꯕ ꯄꯤꯕꯒꯤ, ꯕꯦꯡꯛꯀꯤ ꯈꯨꯗꯣꯡꯆꯥꯕ ꯈꯔ ꯑꯦꯠꯂꯤꯁ ꯈꯤꯇꯪ ꯐꯪꯍꯟꯕ ꯍꯥꯏꯕꯅꯦꯕꯀꯣ꯫ ꯐꯪꯍꯟꯕꯁꯤꯗ ꯑꯩꯈꯣꯏꯅ ꯀꯦꯁꯂꯦꯁ ꯍꯥꯏꯅ ꯃꯣꯏꯗ ꯑꯗꯨꯒꯤ ꯄꯥꯟꯗꯝ ꯂꯩꯇꯦ꯫ ꯌꯦꯁ꯫ ꯃꯇꯥꯡꯁꯤꯗ ꯑꯣꯖꯥ ꯄ꯭ꯔꯤꯌꯣꯔꯟꯖꯟꯗ ꯑꯃꯨꯛ ꯂꯥꯛꯆꯒꯦ꯫ ꯑꯣꯖꯥꯅꯕꯨꯗꯤ ꯍꯥꯏꯕꯤꯔꯤ ꯉꯁꯥꯏꯒꯤ ꯑꯦꯋꯥꯔ ꯑꯣꯏꯕꯁꯤ ꯒꯚꯔꯟꯃꯦꯟꯠꯀꯤ ꯑꯁꯣꯟꯕꯁꯤ ꯑꯩꯈꯣꯏꯒꯤ ꯗꯤꯁꯇ꯭ꯔꯤꯛ ꯑꯦꯗꯃꯤꯅꯤꯁꯇ꯭ꯔꯦꯁꯟꯅꯁꯨ ꯈꯔ ꯍꯦꯟꯅ ꯏꯝꯄ꯭ꯔꯨꯞ ꯑꯣꯏꯔꯒꯗꯤ ꯄ꯭ꯔꯖꯥꯗ ꯈꯪꯍꯟꯕꯁꯤ ꯃꯊꯧ ꯇꯥꯏ ꯍꯥꯏ꯫ ꯑꯗꯨꯃꯛꯄꯨ ꯌꯦꯡꯕ ꯃꯇꯝꯗ ꯑꯩꯈꯣꯏ ꯕꯦꯡꯛꯀꯤꯁꯨ ꯈꯔ, ꯑꯣꯖꯥꯅꯁꯨ ꯍꯥꯏꯕꯤꯔꯤ, ꯕꯦꯡꯛꯀꯤ ꯄꯣꯏꯟꯠ ꯈꯔ ꯑꯁꯣꯟꯕ, ꯋꯤꯛꯅꯦꯁ ꯈꯔꯁꯨ ꯂꯩ ꯍꯥꯏ꯫ ꯃꯁꯤꯒꯤꯁꯤ ꯍꯦꯟꯅ ꯐꯒꯠꯅꯕꯒꯤ ꯁꯖꯦꯁꯟꯁꯤ ꯑꯣꯖꯥ ꯀꯔꯤ ꯀꯔꯤ ꯂꯩ ꯃꯁꯤ ꯃꯇꯥꯡꯗ? ꯏꯟꯗꯤꯌꯥꯗ ꯈ꯭ꯋꯥꯏꯗꯒꯤ ꯆꯥꯎꯔꯤꯕ ꯕꯦꯡꯀꯤꯡ ꯁꯔꯚꯤꯁ ꯄꯤꯔꯤꯕꯁꯤ ꯑꯩꯈꯣꯏꯒꯤ ꯄꯕ꯭ꯂꯤꯛ ꯁꯦꯛꯇꯔ ꯕꯦꯡꯛꯁꯤꯡꯅꯤ, and SBI is on the top. ꯅꯥꯎ, SBIꯒꯤꯁꯨ ꯗꯤꯂꯦꯃꯥꯅꯤ꯫ ꯃꯈꯣꯏꯁꯤ ꯄ꯭ꯔꯣꯐꯦꯁꯅꯦꯜ ꯑꯣꯏꯕ ꯉꯝꯗꯕ꯫ ꯍꯥꯏꯗꯤ SBIꯒꯨꯝꯕ ꯑꯩꯈꯣꯏ ꯄꯕ꯭ꯂꯤꯛ ꯁꯦꯛꯇꯔ ꯕꯦꯡꯛꯁꯤꯡꯁꯦ ꯑꯩꯒꯤ ꯄ꯭ꯔꯣꯐꯤꯠꯇ ꯕꯦꯁ ꯇꯧꯗꯕ, ꯄ꯭ꯔꯖꯥꯒꯤꯗꯃꯛꯇ ꯌꯦꯡꯕ, ꯕ꯭ꯔꯥꯟꯁ ꯀꯀꯥꯁꯦ ꯑꯦꯠ ꯑꯦ ꯂꯣꯁ ꯂꯩꯔꯁꯨ ꯇꯧꯕ꯫ ꯑꯗꯣ ꯃꯁꯤꯒꯤ ꯍꯦꯕꯤꯠꯁꯤꯗꯒꯤ ꯌꯥꯝ ꯆꯨꯝꯊꯣꯔꯛꯑꯦ꯫ ꯍꯧꯖꯤꯛꯇꯤ ꯑꯩꯈꯣꯏꯅ ꯆꯠꯄ ꯃꯇꯝꯗ ꯕꯦꯡꯛꯁꯤꯡꯗ ꯑꯩꯈꯣꯏꯒꯤ ꯇꯥꯔꯒꯦꯠ, ꯗꯤꯄꯣꯖꯤꯠꯀꯤ ꯇꯥꯔꯒꯦꯠ, ꯂꯣꯟꯒꯤ ꯇꯥꯔꯒꯦꯠ ꯍꯥꯏꯅ ꯀꯜꯆꯔꯦꯜ ꯆꯦꯟꯖ ꯑꯃ ꯂꯥꯛꯏ ꯍꯥꯏꯔꯤꯕ꯫ I think these are good steps. ꯑꯆꯧꯕ ꯔꯦꯁꯄꯣꯟꯁꯤꯕꯤꯂꯤꯇꯤꯗꯤ SBIꯒꯤꯅꯤ꯫ SBIꯒꯤ ꯂꯥꯛꯏꯕ ꯑꯅꯧꯕ ꯀꯜꯆꯔꯦꯜ ꯆꯦꯟꯖꯁꯦ, ꯄ꯭ꯔꯣꯐꯤꯠ ꯃꯣꯇꯤꯚꯦꯁꯟꯁꯦ, ꯃꯁꯤ ꯍꯦꯟꯅ ꯏꯟꯗꯤꯌꯥ ꯒꯚꯔꯟꯃꯦꯟꯠꯅ ꯀꯃꯥꯏꯅ ꯄꯤꯒꯗꯒꯦ ꯁꯤ ꯑꯆꯧꯕ ꯍꯦꯗꯦꯛ ꯑꯃꯅꯤ꯫ ꯑꯩ ꯈꯨꯗꯝ ꯑꯣꯏꯅ ꯍꯥꯏꯖꯒꯦ, ꯁꯄꯣꯁ ꯑꯦꯛꯁꯤꯁ ꯕꯦꯡꯛ ꯍꯥꯏꯔꯣ, ꯑꯅꯧ ꯑꯅꯧꯕ ꯕꯦꯡꯛꯁꯤꯡꯁꯦ, ꯃꯈꯣꯏꯒꯤ ꯁꯔꯚꯤꯁꯁꯤ ꯌꯦꯡꯕꯤꯌꯨ꯫ ꯑꯩꯅ ꯕꯦꯡꯛ ꯑꯦꯀꯥꯎꯟ ꯑꯃ ꯍꯥꯡꯒꯦ ꯍꯥꯏꯕ ꯃꯇꯝꯗ ꯑꯩꯅ ꯆꯠꯂꯨꯗꯅ ꯑꯣꯜ ꯗ ꯄꯥꯁꯕꯨꯛ ꯅꯨꯡꯁꯨꯛ ꯑꯦꯕ꯭ꯔꯤꯊꯤꯡ ꯑꯩꯒꯤ ꯗꯣꯔ ꯁ꯭ꯇꯦꯞꯇ ꯗꯦꯂꯤꯚꯔ ꯇꯧꯋꯦ꯫ ꯃꯗꯨꯒꯤ ꯀꯣꯁꯇꯨꯗ ꯃꯈꯣꯏ ꯍꯦꯟꯅ ꯄ꯭ꯔꯣꯐꯤꯇꯦꯕꯜ ꯑꯣꯏꯔꯤꯕꯅꯦꯕ꯫ ꯑꯗ ꯔꯦꯠꯇꯤ ꯔꯤꯖꯔꯚ ꯕꯦꯡꯛꯅ everything is controlled, interest rateꯁꯦ꯫ ꯁꯣ ꯏꯐꯤꯁꯤꯌꯦꯟꯁꯤꯁꯤ ꯑꯩꯈꯣꯏꯒꯤ ꯄꯕ꯭ꯂꯤꯛ ꯁꯦꯛꯇꯔ ꯕꯦꯡꯛ, ꯃꯔꯨꯑꯣꯏꯅ SBIꯁꯦ, every corner of the villages of India ꯌꯧꯔꯤꯕ SBI ꯏꯠꯁꯦꯜꯐꯀꯤ ꯃꯥꯒꯤ ꯀꯜꯆꯔꯦꯜ ꯇ꯭ꯔꯥꯟꯁꯐꯣꯔꯃꯦꯁꯟ ꯑꯃ ꯂꯥꯛꯑꯦ ꯍꯥꯏꯔꯒ, ꯂꯥꯛꯏꯕ ꯀꯁꯇꯃꯔꯁꯤꯡꯁꯤꯗ "I am at your service" ꯍꯥꯏꯕ ꯅꯠꯇꯦ ꯍꯧꯖꯤꯛ SBI ꯂꯩꯔꯤꯁꯤꯗꯤ꯫ ꯑꯩꯈꯣꯏꯗꯤ ꯒꯚꯔꯟꯃꯦꯟꯠꯀꯤ ꯑꯥꯔꯝ ꯑꯃꯅꯤ, ꯑꯗ ꯅꯣꯏꯗ ꯑꯩꯈꯣꯏ ꯁꯦꯕꯥ ꯇꯧꯕ ꯅꯠꯇꯦ, ꯅꯣꯏꯗ ꯀꯔꯤ ꯍꯥꯏꯇꯥꯔꯦ, ꯀꯁꯇꯃꯔꯁꯤꯅ ꯍꯦꯟꯅ ꯆꯥꯎꯕꯒꯤ ꯃꯍꯨꯠꯇ ꯑꯩꯈꯣꯏꯅ "We are giving you" ꯍꯥꯏꯕꯒꯤ ꯑꯦꯇꯤꯆꯨꯠ ꯑꯃ ꯂꯩꯔꯤ ꯍꯥꯏꯔꯤꯕ꯫ ꯃꯁꯤ ꯀꯣꯛꯇ꯭ꯔꯤ ꯍꯥꯏꯕ꯫ ꯑꯗ ꯑꯅꯧꯕ ꯑꯉꯥꯡ ꯅꯧꯅ ꯖꯣꯏꯟ ꯇꯧꯔꯤꯕꯁꯤꯡꯁꯦ ꯃꯈꯣꯏꯗ ꯂꯩꯔꯦ ꯀꯣꯝꯄꯤꯇꯤꯁꯟꯒꯤ ꯃꯔꯝꯗꯤ SBIꯅ, RBIꯅ ꯐꯖꯅ ꯄꯔꯐꯣꯔꯝ ꯇꯧꯕ ꯑꯉꯥꯡꯁꯤꯡꯁꯤ ꯐꯖꯅ ꯃꯣꯏꯕꯨ ꯄ꯭ꯔꯃꯣꯁꯟ ꯍꯦꯟꯅ ꯄꯤꯗꯨꯅ ꯐꯖꯅ ꯇꯧꯔꯤ꯫ ꯁꯣ I think SBI ꯏꯠꯁꯦꯜꯐꯀꯤ ꯑꯗꯨꯒ ꯄꯕ꯭ꯂꯤꯛ ꯁꯦꯛꯇꯔ ꯕꯦꯡꯛꯁꯤꯡꯒꯤ ꯃꯊꯧꯁꯦ ꯌꯥꯝꯅ ꯆꯥꯎꯏ꯫ ꯒꯚꯔꯟꯃꯦꯟꯠꯇꯒꯤ ꯃꯣꯏꯅ ꯍꯦꯟꯅ ꯆꯥꯎꯏ꯫ ꯃꯔꯝꯗꯤ they are directly dealing with the people. ꯑꯗꯨꯅ ꯇꯣꯉꯥꯟꯕ ꯐꯥꯏꯅꯥꯟꯁꯤꯌꯦꯜ ꯂꯤꯇꯔꯦꯁꯤ ꯀꯥꯏꯗꯨ ꯕꯦꯡꯛ ꯂꯩꯇꯕ ꯃꯐꯝꯗ ꯀꯩꯗꯧꯔꯨꯗꯣꯏꯅꯣ? ꯕꯦꯡꯛ ꯂꯩꯔꯤꯕ ꯃꯐꯝꯁꯤꯡꯗꯗꯤ ꯕꯦꯡꯛꯀꯤ ꯊꯧꯗꯥꯡꯅꯦꯕ꯫ ꯀꯩꯅꯣꯗ ꯆꯠꯂꯨꯔꯦ ꯍꯥꯏꯔꯒ, ꯆꯤꯡ ꯃꯇꯣꯟꯗ ꯂꯩꯕ ꯕꯦꯡꯛ ꯂꯩꯇꯕ ꯃꯐꯝꯗꯨꯗ financial literacy, what is the meaning? ꯑꯗꯨꯅ ꯕꯦꯡꯛ ꯂꯩꯕ ꯃꯐꯝꯁꯤꯡꯗꯨꯗꯩꯗ ꯄ꯭ꯔꯣꯄꯔꯂꯤ ꯕꯦꯡꯀꯤꯡ ꯁꯔꯚꯤꯁ ꯄꯤꯗꯅ, ꯃꯗꯩꯗ in direct and indirect ways financial ꯀꯩꯅꯣꯁꯤ ꯂꯩ꯫ ꯑꯗꯨꯅ ꯕꯦꯡꯛꯀꯤ ꯃꯊꯧꯁꯤ ꯌꯥꯝꯅ ꯆꯥꯎꯏ꯫ ꯒꯚꯔꯟꯃꯦꯟꯠꯀꯤꯗꯤ ꯁꯄ꯭ꯂꯤꯃꯦꯟꯇꯔꯤ ꯑꯣꯏꯒꯗꯕꯅꯤ in so many ways. Directly deal ꯇꯧꯔꯤꯕ SBI ꯈ꯭ꯋꯥꯏꯗꯒꯤ ꯆꯥꯎꯕꯁꯦ ꯑꯃꯁꯨꯡ ꯑꯗꯔ ꯄꯕ꯭ꯂꯤꯛ ꯁꯦꯛꯇꯔ ꯕꯦꯡꯛꯁꯤꯡꯁꯦ, ꯃꯈꯣꯏꯒꯤ ꯊꯧꯗꯥꯡꯁꯦ ꯃꯁꯤꯅ ꯍꯦꯟꯅ ꯂꯨꯝꯃꯤ ꯍꯥꯏꯅ ꯂꯧꯖꯒꯦ, ꯃꯈꯣꯏꯒꯤ ꯊꯧꯗꯥꯡ ꯈꯛꯇꯗꯤ ꯅꯠꯇꯦ꯫ ꯇꯁꯦꯡꯅ ꯃꯌꯥꯝꯗ ꯈꯪꯍꯟꯕ, ꯃꯌꯥꯝꯗ ꯚꯥꯞ ꯇꯥꯍꯟꯕ, ꯒ꯭ꯌꯥꯟ ꯇꯥꯍꯟꯕꯁꯤ ꯕꯦꯡꯛꯅ ꯑꯆꯧꯕ ꯗꯥꯏꯇ ꯂꯧꯔꯀꯥꯟꯗ ꯍꯦꯟꯅ ꯃꯌꯥꯝꯁꯤ ꯈꯪꯉꯛꯀꯗꯧꯅꯤ ꯍꯥꯏꯕꯅꯤ꯫ ꯂꯣꯏꯁꯤꯜꯂꯛꯄꯁꯤꯗ ꯑꯣꯖꯥ, ꯑꯩꯈꯣꯏꯒꯤ ꯑꯣꯖꯥ ꯅꯤꯃꯥꯏꯗꯒꯤ ꯈꯪꯖꯅꯤꯡꯕꯁꯤ, ꯉꯁꯥꯏꯒꯤ ꯄꯣꯏꯟꯠꯁꯤ ꯃꯌꯥꯝ ꯅꯩꯅꯈ꯭ꯔꯦ, ꯅꯩꯅꯈ꯭ꯔꯒꯁꯨ ꯄꯩꯁꯥ ꯂꯩꯇꯕꯒꯤ ꯑꯋꯥꯕꯁꯤꯗꯤ ꯉꯁꯤꯃꯛ ꯐꯪꯉꯤꯕꯅꯤꯅ, ꯍꯌꯦꯡꯃꯛ ꯀꯣꯛꯑꯗ꯭ꯔꯥ, ꯍꯪꯆꯤꯠꯃꯛ ꯀꯣꯛꯑꯗ꯭ꯔꯥ ꯍꯥꯏꯕ ꯋꯥꯍꯪꯗꯨꯗꯤ ꯃꯌꯥꯝꯅ ꯍꯪꯅꯔꯤꯕꯁꯤ, ꯁꯤ ꯃꯇꯥꯡꯗ ꯑꯝꯇ ꯀ꯭ꯂꯦꯔꯤꯐꯤꯀꯦꯁꯟ ꯑꯝꯇꯪ ꯄꯤꯕꯤꯌꯨ, ꯑꯣꯖꯥ꯫ ꯀ꯭ꯂꯦꯔꯤꯐꯤꯀꯦꯁꯟ ꯍꯥꯏꯕꯕꯨ ꯍꯌꯦꯡꯃꯛꯁꯤ ꯑꯩꯈꯣꯏ ꯄꯩꯁꯥ ꯈꯔ, ꯑꯩꯈꯣꯏ ꯑꯦꯃꯥꯎꯟꯁꯦ ꯍꯥꯏꯗꯣꯛꯅꯗꯦ꯫ ꯑꯗꯨꯕꯨꯗꯤ ꯕꯦꯡꯒꯤ ꯔꯤꯃꯤꯇꯦꯟꯁꯁꯤ꯫ ꯍꯣꯏ, ꯍꯣꯏ꯫ ꯑꯗꯨ ꯂꯥꯛꯑꯒ, at least for the time being, ꯑꯗꯨ ꯁꯣꯂꯨꯁꯟ ꯈꯔꯗꯤ ꯄꯨꯔꯛꯅꯤ꯫ ꯑꯗꯨꯒ ꯂꯣꯏꯅ ꯂꯣꯏꯅꯅ ꯑꯩꯈꯣꯏꯒꯤ ꯍꯥꯏꯌꯦꯁ ꯂꯦꯚꯦꯜꯗꯒꯤ RBIꯒꯤꯁꯨ ꯃꯣꯏꯒꯤ ꯁꯦꯟꯇ꯭ꯔꯦꯜ ꯑꯣꯐꯤꯁꯇꯒꯤ ꯍꯥꯏꯕ ꯇꯥꯔꯦ, ꯑꯩꯈꯣꯏꯒꯤꯁꯨ ꯍꯥꯏꯌꯦꯁ ꯂꯦꯚꯦꯜꯗꯒꯤ ꯇꯦꯛ ꯑꯞ ꯇꯧꯔꯦ ꯃꯦꯇꯔꯁꯤ꯫ ꯃꯣꯏꯅ ꯍꯥꯏꯕꯗꯗꯤ ꯋꯤꯗꯤꯟ ꯐ꯭ꯌꯨ ꯗꯦꯖ ꯃꯁꯤ ꯁꯣꯜꯕ ꯇꯧꯅꯦꯅ ꯍꯥꯏ꯫ ꯑꯗꯨꯅ ꯌꯥꯝ ꯊꯨꯅ ꯑꯩꯈꯣꯏ ꯃꯁꯤꯒꯤ ꯁꯣꯂꯨꯁꯟ ꯍꯥꯏꯕ ꯇꯥꯔꯦ, ꯃꯁꯤ ꯄꯨꯔꯛꯀꯅꯤꯅ ꯊꯥꯖꯩ꯫ ꯌꯥꯝ ꯁꯦꯡꯅ ꯍꯥꯏꯔꯕꯗ, ꯃꯌꯥꯝꯅ ꯄꯥꯈꯠꯅꯔꯤꯕ ꯑꯩꯈꯣꯏꯒꯤ ꯗꯤꯃꯣꯅꯤꯇꯥꯏꯖꯦꯁꯟ, ꯑꯅꯤꯁꯨꯕ ꯗꯤꯃꯣꯅꯤꯇꯥꯏꯖꯦꯁꯟ ꯂꯥꯛꯀꯗ꯭ꯔꯥ ꯍꯥꯏꯅ ꯆꯤꯡꯅꯔꯤꯕꯁꯦ ꯆꯤꯡꯅꯕꯤꯒꯅꯨ꯫ ꯀꯔꯤꯒꯨꯝꯕ ꯂꯥꯞꯁꯦꯁ ꯈꯤꯇꯪ ꯂꯩꯕꯗꯒꯤ ꯍꯥꯏꯔꯤꯕꯁꯤꯡꯁꯤ ꯅꯣꯡ ꯅꯤꯅꯤꯒꯤ ꯈꯨꯗꯣꯡꯆꯥꯕ ꯊꯣꯛꯆꯕꯒꯤ ꯋꯥꯅꯤ꯫ ꯃꯅꯤꯄꯨꯔ ꯂꯩꯉꯥꯛ ꯑꯃꯁꯨꯡ RBIꯒ ꯇꯥꯏ ꯑꯞ ꯇꯧꯔꯕ ꯃꯇꯨꯡꯗ ꯌꯥꯝ ꯊꯨꯅ ꯑꯊꯨꯕ ꯃꯇꯝꯗ ꯍꯥꯏꯔꯤꯕ ꯄ꯭ꯔꯣꯕ꯭ꯂꯦꯝꯁꯤ ꯁꯣꯜꯕ ꯇꯧꯅꯕ SBIꯒꯤ ꯃꯥꯏꯀꯩꯗꯒꯤ ꯍꯣꯠꯅꯔꯤ ꯍꯥꯏꯕ ꯋꯥꯐꯝꯅꯤ ꯊꯝꯕꯤꯔꯤꯁꯦ꯫ ꯍꯥꯏꯔꯤꯕ ꯂꯣꯏꯅ ꯂꯣꯏꯅꯅ ꯉꯁꯤꯒꯤ ꯃꯅꯨꯡ ꯍꯨꯠꯅꯒꯤ ꯊꯧꯔꯝꯗ ꯂꯦꯡꯕꯤꯔꯛꯇꯨꯅ cash shortage in banks ꯍꯥꯏꯕ ꯇꯣꯄꯤꯛꯁꯤꯗ ꯈꯟꯅꯕꯗ ꯌꯥꯎꯕꯤꯔꯤꯕ ꯑꯣꯖꯥ N ꯅꯤꯃꯥꯏ, ꯗꯤꯁꯇ꯭ꯔꯤꯛ ꯃꯦꯅꯦꯖꯔ, SBI, ꯑꯣꯖꯥ ꯅꯤꯃꯥꯏ, ꯂꯣꯏꯅꯅ Doctor Ch Priyoranjan, Professor, Department of Economics, Manipur University, ꯂꯣꯏꯅꯅ ꯑꯣꯖꯥ T ꯐꯨꯜꯆꯥꯟ ꯁꯔꯃ, President, Consumers Club Manipur, ꯑꯣꯖꯥ ꯑꯍꯨꯝꯃꯛꯄꯨ ꯉꯁꯤ ꯃꯅꯨꯡ ꯍꯨꯠꯅ ꯂꯦꯡꯕꯤꯔꯛꯇꯨꯅ ꯍꯥꯏꯔꯤꯕ ꯇꯣꯄꯤꯛꯁꯤꯗ ꯌꯥꯝ ꯃꯃꯨꯠ ꯇꯥꯅ ꯈꯟꯅꯕꯒꯤꯗꯃꯛꯇ ꯑꯣꯖꯥ ꯑꯍꯨꯝꯃꯛꯄꯨ ꯊꯥꯒꯠꯆꯔꯤ꯫ ꯂꯣꯏꯅꯅ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝ ꯑꯁꯤ ꯃꯇꯥꯡ ꯑꯁ꯭ꯋꯥꯏꯗ ꯇꯦꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫